ꯍꯦꯜꯂꯣ, ꯒꯨꯗ ꯃꯣꯔꯅꯤꯡ ꯃꯌꯥꯝ꯫ ꯉꯁꯤ ꯇꯧꯗꯣꯏꯁꯦ, ꯉꯁꯤ ꯗꯦꯠ 9 ꯑꯣꯏꯔꯝꯒꯅꯤꯀꯣ, 9, 6, 2026 ꯀꯣ꯫ ꯏꯁꯥ ꯈꯔ ꯅꯨꯡꯉꯥꯏꯇꯦ, ꯑꯗꯨꯅ ꯏꯁꯥ ꯅꯨꯡꯉꯥꯏꯇꯕꯗꯒꯤ ꯀꯩꯅꯣ ꯇꯧꯗ꯭ꯔꯦ, ꯉꯔꯥꯡ ꯅꯍꯥꯟꯗꯣ ꯇꯧꯕ ꯉꯝꯈꯤꯗ꯭ꯔꯦ꯫ ꯅꯣꯠꯁꯄꯨꯗꯤ ꯂꯩꯀꯣ, ꯑꯗꯨ ꯅꯣꯠꯁ ꯄꯥꯝꯃꯒꯗꯤ ꯑꯗꯨꯝ ꯍꯥꯏꯕꯤꯔꯛꯑꯣ꯫ ꯁꯤꯒꯤ ꯅꯣꯠꯁꯤꯁꯨ ꯑꯗꯨꯝ PDFꯇꯣ ꯄꯥꯝꯃꯒꯗꯤ ꯍꯥꯏꯕꯤꯔꯛꯑꯣ ꯀꯣ꯫ ꯑꯗ ꯋꯥꯠꯁꯑꯦꯞ ꯒ꯭ꯔꯨꯞꯇꯁꯨ ꯑꯩ ꯊꯥꯒꯠꯂꯛꯄ ꯉꯝꯕ꯭ꯔꯥ ꯌꯦꯡꯒꯦ꯫ ꯉꯁꯤ ꯀꯣ, ꯍꯧꯔꯁꯤꯀꯣ꯫ ꯉꯁꯤ ꯈꯕꯔꯁꯦ ꯈꯔ ꯌꯥꯝꯃꯤ꯫ 20 Trinamool MPs plan to form a separate bloc supported NDA. Trinamool Congress west ꯕꯦꯡꯒꯜꯗ ꯇꯨꯈꯤꯕꯗꯒꯤ ꯃꯣꯏꯒꯤ ꯀꯩꯅꯣꯁꯦ, ꯍꯥꯏꯗꯤ ꯇ꯭ꯔꯤꯅꯥꯃꯨꯜ ꯀꯪꯒ꯭ꯔꯦꯁꯀꯤ ꯃꯅꯨꯡꯗ ꯅꯨꯡꯉꯥꯏꯅꯗꯕ ꯑꯗꯒꯤ ꯁꯥꯎꯅꯕ ꯃꯌꯥꯝ ꯑꯃ ꯊꯣꯛꯂꯛꯑꯦ꯫ ꯈꯨꯗꯝ ꯑꯣꯏꯅ ꯍꯥꯏꯔꯀꯥꯟꯗ ꯑꯩꯈꯣꯏꯒꯤ ꯂꯣꯛ ꯁꯚꯥ ꯀꯣ, ꯇ꯭ꯔꯤꯅꯥꯃꯨꯜ ꯀꯪꯒ꯭ꯔꯦꯁꯀꯤ ꯂꯣꯛ ꯁꯚꯥꯒꯤꯗ ꯀꯩꯗꯧꯒꯦ ꯍꯥꯏꯔꯀꯥꯟꯗ ꯑꯩꯈꯣꯏꯒꯤ 20 MLA ꯍꯥꯏꯇꯥꯔꯦꯀꯣ, 20 MLA, 20 MPs, MLA ꯅꯠꯇꯦ, 20 MPs ꯀꯣ, ꯇ꯭ꯔꯤꯅꯥꯃꯨꯜ ꯀꯪꯒ꯭ꯔꯦꯁꯀꯤ ꯔꯤꯕꯦꯜ ꯑꯣꯏꯅ ꯊꯣꯛꯂꯛꯑꯦ ꯀꯣ, 20 MPs꯫ ꯑꯗꯒꯤ ꯁ꯭ꯇꯦꯠ ꯂꯦꯖꯤꯁꯂꯦꯇꯤꯚ ꯑꯦꯁꯦꯝꯕ꯭ꯂꯤꯗꯅ ꯃꯣꯏ 80 ꯂꯩꯕꯒꯤ ꯃꯅꯨꯡꯗ, ꯇ꯭ꯔꯤꯅꯥꯃꯨꯜ ꯀꯪꯒ꯭ꯔꯦꯁ 80 ꯂꯩꯕꯒꯤ ꯃꯅꯨꯡꯗ ꯀꯩꯗꯧꯒꯦ ꯍꯥꯏꯔꯀꯥꯟꯗ 58 MLAs ꯀꯣ, 58 MLAꯁꯦ ꯑꯣꯄꯣꯖꯤꯁꯟ ꯃꯅꯨꯡꯗ ꯃꯣꯏ ꯁꯥꯎꯅꯔꯤꯁꯦ, ꯑꯣꯄꯣꯖꯤꯁꯟ ꯂꯤꯗꯔ, ꯉꯔꯥꯡ ꯑꯩꯅꯁꯨ ꯄꯥꯎꯗ ꯍꯥꯏꯈ꯭ꯔꯦ, ꯉꯔꯥꯡꯒꯤ ꯈꯕꯔꯗꯁꯨ ꯌꯥꯎꯕꯗꯣꯀꯣ, ꯑꯣꯄꯣꯖꯤꯁꯟ ꯂꯤꯗꯔ ꯁꯦꯝꯅꯕꯒꯤꯗꯃꯛꯇꯅꯦꯕ, ꯍꯥꯏꯗꯤ ꯑꯣꯄꯣꯖꯤꯁꯟ ꯂꯤꯗꯔ ꯁꯦꯝꯅꯕꯒꯤꯗꯃꯛꯇ꯫ ꯑꯗꯣ ꯑꯣꯄꯣꯖꯤꯁꯟ ꯂꯤꯗꯔ ꯁꯦꯝꯕꯗꯨꯗ ꯑꯃꯗ ꯁꯞꯄꯣꯔꯠ ꯇꯧꯋꯦ ꯇꯧꯗꯦ ꯍꯥꯏꯅꯕꯒꯤꯅꯤꯀꯣ, NDA꯫ ꯑꯗꯣ ꯉꯁꯤ ꯄꯥꯎꯗ ꯅꯧꯅ, ꯏꯅꯧ ꯅꯧꯅ ꯁꯦꯄꯔꯦꯠ ꯕ꯭ꯂꯣꯛ ꯑꯃ ꯃꯣꯏꯅ ꯀꯣ, ꯍꯥꯏꯗꯤ ꯃꯣꯏꯁꯦ NDAꯗ ꯁꯞꯄꯣꯔꯠ ꯇꯧꯒꯅꯤ, ꯄ꯭ꯂꯁ ꯁꯦꯄꯔꯦꯠ ꯕ꯭ꯂꯣꯛ ꯑꯃꯁꯨ ꯁꯦꯝꯒꯅꯤꯅ ꯍꯥꯏꯕꯅꯦꯕꯀꯣ, ꯁꯦꯄꯔꯦꯠ ꯕ꯭ꯂꯣꯛ ꯑꯃ ꯀꯣ, ꯇꯣꯉꯥꯟꯕ ꯕ꯭ꯂꯣꯛ ꯑꯃ ꯁꯦꯝꯒꯅꯤꯅ ꯍꯥꯏꯕꯅꯦꯕꯀꯣ꯫ ꯑꯗꯨꯅꯤ ꯄꯥꯔꯇꯤꯒꯤ ꯂꯤꯗꯔꯁꯤꯞꯇꯣ ꯃꯨꯟꯅꯔꯛꯄ ꯍꯥꯏꯇꯥꯔꯦꯀꯣ, ꯃꯃꯇꯥ ꯕꯦꯅꯔꯖꯤ ꯇꯨꯈꯤꯕꯗꯒꯤ꯫ ꯑꯗꯨꯅꯤ, ꯑꯗꯒꯤ ꯑꯗꯣ ꯁꯤꯗꯁꯨ Trinamool divides revives government delimitation hope, ꯒꯣꯚꯔꯟꯃꯦꯟꯠꯒꯤ ꯗꯤꯂꯤꯃꯤꯇꯦꯁꯟꯒꯤ ꯍꯣꯞꯇꯨꯁꯨ ꯃꯣꯏꯅ, ꯍꯥꯏꯗꯤ ꯇ꯭ꯔꯤꯅꯥꯃꯨꯜꯒꯤ ꯃꯔꯛꯇ ꯈꯠꯅꯔꯛꯄꯁꯤꯅ ꯒꯣꯚꯔꯟꯃꯦꯟꯠꯅ, ꯍꯥꯏꯗꯤ ꯌꯨꯅꯤꯌꯟ ꯒꯣꯚꯔꯟꯃꯦꯟꯠꯒꯤ ꯗꯤꯂꯤꯃꯤꯇꯦꯁꯟ ꯇꯧꯅꯕꯒꯤ, ꯍꯥꯏꯗꯤ ꯕꯤꯜ ꯑꯃꯈꯛ ꯄꯥꯁ ꯇꯧꯗꯕꯤꯗ ꯂꯩꯌꯦꯕꯀꯣ, ꯑꯗꯨꯗꯣ ꯄꯥꯁ ꯇꯧꯔꯛꯄꯁꯨ ꯌꯥꯏꯌꯦꯕꯀꯣ, ꯗꯤꯂꯤꯃꯤꯇꯦꯁꯟ ꯇꯧꯅꯕꯒꯤ꯫ ꯑꯗꯨꯅꯤ ꯄꯥꯎ ꯍꯥꯏꯕꯕꯨ ꯌꯥꯝꯅ ꯀꯩꯅꯣ ꯇꯧꯕ, ꯍꯥꯏꯗꯤ ꯏꯝꯄꯣꯔꯇꯦꯟ ꯑꯣꯏꯕ ꯄꯥꯎꯕꯨꯗꯤ ꯅꯠꯇꯦ꯫ ꯑꯩꯈꯣꯏꯅ ꯄꯥꯕ ꯌꯥꯕ, ꯍꯥꯏꯗꯤ ꯑꯩꯈꯣꯏꯅ ꯈꯪꯖꯤꯟꯕ ꯌꯥꯕ ꯍꯥꯏꯇꯥꯔꯦ꯫ ꯁꯤꯗꯒꯤ ꯈꯪꯕ ꯌꯥꯕꯁꯦ, 10 ꯁꯦꯗꯨꯜ ꯈꯪꯉꯤꯀꯣ ꯃꯌꯥꯝ? ꯑꯦꯟꯇꯤ ꯗꯤꯐꯦꯛꯁꯟ ꯂꯣꯗꯣ, 10 ꯁꯦꯗꯨꯜ, 10 ꯁꯦꯗꯨꯜ ꯑꯃ ꯈꯪꯕ ꯌꯥꯏ꯫ 10 ꯁꯦꯗꯨꯜ ꯍꯥꯏꯁꯦ ꯀꯩꯅꯣ ꯀꯣ? ꯉꯔꯥꯡ ꯈꯕꯔ ꯄꯥ ꯇꯥꯔꯒꯗꯤ ꯈꯪꯅꯤ, ꯂꯤꯗꯔ ꯑꯣꯐ ꯑꯣꯄꯣꯖꯤꯁꯟꯒꯤ ꯃꯇꯥꯡꯗꯁꯨ ꯈꯔ ꯌꯥꯎꯈꯤꯕꯅꯤꯀꯣ꯫ ꯑꯦꯟ ꯉꯁꯤꯒꯤ ꯄꯥꯎꯁꯤꯗꯅ 10 ꯁꯦꯗꯨꯜꯁꯦ ꯑꯣꯏꯅ ꯅꯩꯅꯔꯁꯤ꯫ 10 ꯁꯦꯗꯨꯜꯒꯤ ꯃꯇꯨꯡ ꯏꯟꯅ ꯑꯩꯈꯣꯏꯒꯤ ꯏꯟꯗꯤꯌꯟ ꯀꯟꯁꯇꯤꯇ꯭ꯌꯨꯁꯟꯗ 10 ꯁꯦꯗꯨꯜꯁꯤꯅ ꯀꯔꯤ ꯇꯧꯋꯦ? ꯑꯩꯈꯣꯏꯒꯤ ꯑꯦꯃꯦꯟꯃꯦꯟ ꯑꯃꯈꯛ ꯇꯧꯋꯦ, 52nd Amendment, Constitutional Amendment Act ꯀꯣ, 1985꯫ ꯃꯁꯤꯁꯤꯅ ꯑꯩꯈꯣꯏꯒꯤ ꯀꯔꯤ ꯄꯤꯒꯦ ꯍꯥꯏꯔꯀꯥꯟꯗ, ground of disqualification, disqualification. ꯁꯤꯗꯩꯁꯤꯗ ꯇ꯭ꯔꯤꯅꯥꯃꯨꯜꯒꯤ 20 MPs ꯀꯣ, 20 MPs ꯑꯗꯒꯤ 58 MLAs rebel ꯇꯧꯔꯛꯏꯁꯦ, ꯃꯁꯤꯁꯦ ꯀꯃꯥꯏꯅ ꯗꯤꯁꯀ꯭ꯋꯥꯂꯤꯐꯥꯏ ꯇꯧꯕ ꯌꯥꯕ꯭ꯔꯥ ꯌꯥꯗꯕ꯭ꯔꯥ, ꯗꯤꯁꯀ꯭ꯋꯥꯂꯤꯐꯥꯏ ꯇꯧꯒꯗ꯭ꯔꯥ ꯇꯧꯔꯣꯏꯗ꯭ꯔꯥ ꯀ ꯍꯥꯏꯕꯗꯨꯅꯤꯀꯣ꯫ ꯒ꯭ꯔꯥꯎꯟ ꯑꯣꯐ ꯗꯤꯁꯀ꯭ꯋꯥꯂꯤꯐꯤꯀꯦꯁꯟꯁꯦ ꯀꯩꯅꯣ ꯍꯥꯏꯔꯒꯗꯤ, ꯍꯥꯏꯗꯤ ꯗꯤꯁꯀ꯭ꯋꯥꯂꯤꯐꯥꯏ ꯇꯧꯕꯗ, ꯍꯥꯏꯗꯤ ꯀꯔꯤꯒꯨꯝꯕ MPs ꯀꯣ, ꯀꯔꯤꯒꯨꯝꯕ MPꯁꯤꯡꯁꯦ ꯗꯤꯁꯀ꯭ꯋꯥꯂꯤꯐꯥꯏ ꯇꯧꯕ ꯌꯥꯏꯌꯦꯕꯀꯣ꯫ ꯀꯔꯤꯒꯨꯝꯕ ꯃꯣꯏꯁꯦ ꯚꯣꯂꯨꯟꯇꯔꯤꯂꯤ ꯃꯥꯒꯤ ꯀꯩꯅꯣꯗꯒꯤ, ꯚꯣꯂꯨꯟꯇꯔꯤꯂꯤ ꯒꯤꯚ ꯑꯞ ꯇꯧꯔꯕ꯫ ꯒꯤꯚ ꯑꯞ ꯀꯔꯤꯅꯣ? ꯒꯤꯚ ꯑꯞ ꯇꯧꯗꯣꯏꯁꯦ ꯃꯥꯒꯤ ꯄꯣꯂꯤꯇꯤꯀꯦꯜ ꯄꯥꯔꯇꯤꯗꯨꯗꯒꯤ ꯀꯣ, ꯚꯣꯂꯨꯟꯇꯔꯤꯂꯤ ꯒꯤꯚ ꯑꯞ, ꯑꯗꯒꯤ ꯑꯗꯨ ꯅꯠꯇ꯭ꯔꯦ ꯍꯥꯏꯔꯒꯅ ꯃꯥꯒꯤ ꯄꯥꯔꯇꯤꯒꯤ ꯋꯤꯞ ꯍꯥꯏꯇꯥꯔꯦꯀꯣ, ꯚꯣꯠ ꯇꯧꯕꯗ ꯄꯥꯔꯇꯤꯒꯤ ꯑꯦꯒꯦꯟꯁꯇ ꯀꯣ, ꯅꯠꯇ꯭ꯔꯒ ꯚꯣꯠꯇꯣ ꯊꯥꯗꯗꯕ ꯍꯥꯏꯇꯥꯔꯦꯀꯣ, ꯐ꯭ꯔꯣꯝ ꯚꯣꯇꯤꯡ ꯀꯣ, ꯄꯥꯔꯇꯤꯒꯤ ꯑꯦꯒꯦꯟꯁꯇ ꯅꯠꯇ꯭ꯔꯒ ꯄꯥꯔꯇꯤꯒꯤ ꯋꯤꯞꯇꯣ ꯑꯗꯨꯗꯣ ꯊꯥꯗꯗꯕ ꯍꯥꯏꯇꯥꯔꯦꯀꯣ, ꯄꯥꯔꯇꯤꯒꯤ ꯋꯤꯞꯇꯣ꯫ ꯑꯗꯒꯤ ꯅꯠꯇ꯭ꯔꯒ ꯏꯟꯗꯤꯄꯦꯟꯗꯦꯟ ꯃꯦꯝꯕꯔ ꯑꯃ ꯑꯣꯏꯔꯝꯕꯗꯒꯤ ꯃꯥꯁꯦ ꯄꯥꯔꯇꯤ ꯑꯃꯗ ꯖꯣꯏꯟ ꯇꯧꯔꯕ ꯀꯣ, ꯏꯟꯗꯤꯄꯦꯟꯗꯦꯟꯗꯒꯤ ꯀꯩꯗꯧꯕ, ꯄꯥꯔꯇꯤꯗ ꯖꯣꯏꯟ ꯇꯧꯔꯕ, ꯄꯥꯔꯇꯤꯗ ꯖꯣꯏꯟ ꯇꯧꯔꯕ꯫ ꯅꯠꯇ꯭ꯔꯦ ꯍꯥꯏꯔꯒꯅ ꯀꯩꯗꯧꯔꯒꯦ ꯍꯥꯏꯔꯀꯥꯟꯗ ꯅꯣꯃꯤꯅꯦꯇꯦꯠ ꯃꯦꯝꯕꯔ ꯑꯣꯏꯔꯕ ꯃꯥꯁꯦꯀꯣ, ꯅꯣꯃꯤꯅꯦꯇꯦꯠ ꯃꯦꯝꯕꯔ ꯑꯣꯏꯔꯕ, ꯅꯣꯃꯤꯅꯦꯇꯦꯠꯇꯒꯤ ꯄꯥꯔꯇꯤꯗ ꯖꯣꯏꯟ ꯇꯧꯔꯕ, ꯑꯗꯨ ꯑꯣꯏꯇꯥꯔꯒꯗꯤ ꯃꯥꯁꯦ 10 ꯁꯦꯗꯨꯜꯒꯤ ꯃꯇꯨꯡ ꯏꯟꯅ ꯗꯤꯁꯀ꯭ꯋꯥꯂꯤꯐꯥꯏ ꯇꯧꯕ ꯌꯥꯏ ꯍꯥꯏꯕꯅꯦꯕꯀꯣ꯫ ꯑꯗꯣ ꯁꯤꯒꯤ ꯗꯤꯁꯀ꯭ꯋꯥꯂꯤꯐꯤꯀꯦꯁꯟꯁꯦ ꯏꯟꯗꯕ ꯍꯥꯏꯇꯥꯔꯦ, ꯏꯟꯗꯕ ꯄꯣꯠ ꯑꯃꯁꯨ ꯂꯩꯔꯤ, ꯃꯔꯖꯔ ꯀꯣ, ꯃꯔꯖꯔ ꯑꯦꯛꯁꯦꯞꯁꯟ ꯍꯥꯏꯇꯥꯔꯦꯀꯣ꯫ 10 ꯁꯦꯗꯨꯜꯅ ꯍꯥꯏꯔꯤꯁꯦ ꯀꯩꯅꯣ ꯍꯥꯏꯔꯀꯥꯟꯗ ꯀꯣ, ꯑꯩꯈꯣꯏꯒꯤ ꯃꯔꯖꯔꯁꯦ ꯀꯔꯤꯒꯨꯝꯕ 2/3 ꯍꯥꯏꯇꯥꯔꯦꯀꯣ, ꯑꯦꯠꯂꯤꯁ 2/3 ꯃꯔꯖꯔ ꯇꯧꯔꯕ ꯀꯣ, ꯂꯦꯖꯤꯁꯂꯦꯇꯤꯚ ꯄꯥꯔꯇꯤꯗꯨꯒꯤ 2/3 ꯃꯦꯝꯕꯔꯁꯦ ꯃꯔꯖ ꯇꯧꯔꯕ, ꯑꯗꯨ ꯑꯣꯏꯇꯥꯔꯒꯗꯤ, ꯅꯠꯇ꯭ꯔꯒ 2/3ꯁꯦ ꯃꯔꯖ, ꯑꯇꯣꯞꯄ ꯄꯥꯔꯇꯤ ꯑꯃꯒ ꯃꯔꯖ ꯇꯧꯔꯕ, ꯅꯠꯇ꯭ꯔꯦ ꯍꯥꯏꯔꯒꯅ ꯑꯣꯔ ꯄꯥꯔꯇꯤ ꯑꯅꯧꯕ ꯑꯃ ꯁꯦꯝꯕ ꯍꯥꯏꯇꯥꯔꯦꯀꯣ, ꯐꯦꯛꯁꯟ ꯑꯅꯧꯕ ꯄꯥꯔꯇꯤ, ꯅ꯭ꯌꯨ ꯄꯥꯔꯇꯤ ꯑꯃ ꯁꯦꯝꯕ꯫ ꯑꯗꯨ ꯑꯣꯏꯇꯥꯔꯒꯗꯤ ꯁꯤꯗ ꯇꯧꯔꯤꯁꯤꯅꯤꯀꯣ, ꯍꯥꯏꯗꯤ ꯃꯥꯅ ꯁꯦꯄꯔꯦꯠ ꯕ꯭ꯂꯣꯛ ꯑꯃ ꯁꯦꯝꯅꯤ ꯍꯥꯏꯁꯦ, 20, ꯍꯥꯏꯗꯤ ꯀꯔꯤꯒꯨꯝꯕ ꯇ꯭ꯔꯤꯅꯥꯃꯨꯜ ꯀꯪꯒ꯭ꯔꯦꯁꯀꯤ MLAꯗꯨꯒꯤ 2/3 ꯑꯣꯏꯕ ꯇꯥꯔꯒꯗꯤ ꯀꯣ, 2/3, ꯑꯦꯠꯂꯤꯁ 2/3 ꯑꯣꯏꯕ ꯇꯥꯔꯒꯗꯤ ꯀꯩꯅꯣ ꯇꯧꯗꯣꯏꯅꯦꯕ, ꯍꯥꯏꯕꯗꯤ ꯁꯦꯝꯕ ꯌꯥꯗꯣꯏꯅꯦ ꯗꯤꯐꯦꯛꯁꯟ, ꯍꯥꯏꯗꯤ ꯑꯦꯛꯁꯦꯞꯁꯟꯅꯦꯕ ꯁꯤꯁꯦ꯫ ꯑꯦꯛꯁꯦꯞꯁꯟꯅꯦ ꯍꯥꯏꯕꯗꯤ ꯗꯤꯐꯦꯛꯁꯟ ꯇꯧꯔꯔꯣꯏꯕ, ꯀꯔꯤꯒꯨꯝꯕ 2/3 ꯑꯣꯏꯇꯥꯔꯒꯗꯤꯀꯣ꯫ ꯍꯥꯟꯅ ꯋꯥꯟ ꯊꯥꯔꯠ ꯑꯣꯏꯔꯝꯕꯅꯦꯕ ꯁꯤꯁꯦꯀꯣ꯫ ꯍꯥꯟꯅ ꯋꯥꯟ ꯊꯥꯔꯠ ꯑꯣꯏꯔꯝꯕꯅꯤ꯫ ꯋꯥꯟ ꯊꯥꯔꯠ ꯑꯣꯐ the ꯄꯥꯔꯇꯤꯁꯦ, ꯀꯣ, ꯋꯥꯟ ꯊꯥꯔꯠ ꯑꯣꯏꯔꯝꯕꯅꯤ꯫ ꯑꯗꯨꯗꯨꯕꯨ ꯀꯟꯁꯇꯤꯇ꯭ꯌꯨꯁꯟꯒꯤ 91st ꯑꯦꯃꯦꯟꯃꯦꯟꯅ ꯁꯦꯝꯗꯣꯛꯈ꯭ꯔꯦꯀꯣ, ꯇꯨ ꯊꯥꯔꯠ ꯑꯣꯏꯍꯟꯈ꯭ꯔꯦꯕꯀꯣ꯫ ꯑꯗꯨ ꯁꯤꯁꯤꯃ ꯀꯣ, ꯑꯗꯨꯗꯨꯒ ꯀꯩꯗꯧꯒꯦ ꯍꯥꯏꯔꯀꯥꯟꯗ ꯃꯁꯤꯒꯤ ꯗꯤꯐꯦꯛꯁꯟ, ꯃꯁꯤꯒꯤ 10th ꯁꯦꯗꯨꯜꯒꯤ ꯗꯤꯐꯦꯛꯁꯟꯁꯦ ꯀꯩꯗꯧꯒꯦ ꯍꯥꯏꯔꯀꯥꯟꯗ ꯃꯥꯒꯤ ꯗꯤꯁꯥꯏꯗꯤꯡ ꯑꯣꯊꯣꯔꯤꯇꯤꯁꯦ ꯁ꯭ꯄꯤꯀꯔ ꯅꯠꯇ꯭ꯔꯒ ꯆꯤꯌꯔꯃꯦꯟ ꯀꯣ, ꯂꯣꯛ ꯁꯚꯥ ꯅꯠꯇ꯭ꯔꯒ ꯔꯥꯖ꯭ꯌ ꯁꯚꯥꯒꯤ ꯁ꯭ꯄꯤꯀꯔ ꯅꯠꯇ꯭ꯔꯒ ꯆꯤꯌꯔꯃꯦꯟꯒꯤ ꯃꯈꯨꯠꯇ ꯂꯣꯏꯅ ꯂꯩꯌꯦꯕ ꯀꯣ꯫ ꯑꯗꯨꯕꯨ ꯃꯁꯤ ꯃꯥꯅ ꯗꯤꯁꯀ꯭ꯋꯥꯂꯤꯐꯥꯏ ꯇꯧꯕꯁꯦ ꯖꯨꯗꯤꯁꯤꯌꯦꯜ ꯔꯤꯚ꯭ꯌꯨꯗꯤ ꯆꯪꯕ ꯌꯥꯏ ꯀꯣ, ꯖꯨꯗꯤꯁꯤꯌꯦꯜ ꯔꯤꯚ꯭ꯌꯨ ꯆꯪꯉꯛꯄ ꯌꯥꯏꯑꯕ꯫ ꯍꯥꯏꯕꯗꯤ ꯃꯥꯅ ꯇꯧꯔꯤꯗꯣ ꯁꯨꯄ꯭ꯔꯤꯝ ꯀꯣꯔꯠꯅ ꯅꯪꯅ ꯇꯧꯔꯤꯗꯣ ꯆꯨꯝꯃꯤ ꯂꯥꯜꯂꯤ ꯍꯥꯏꯕ ꯗꯤꯁꯀ꯭ꯋꯥꯂꯤꯐꯥꯏ ꯇꯧꯕꯗꯣ ꯁꯦꯔꯥꯟ ꯇꯨꯔꯥꯟ ꯇꯧꯔꯤꯔꯥ ꯇꯧꯗ꯭ꯔꯤꯔꯥ ꯄ꯭ꯔꯣꯄꯔ ꯔꯤꯖꯟ ꯄꯤꯕ ꯌꯥꯏꯑꯕꯀꯣ꯫ ꯑꯗꯨꯕꯨ ꯁ꯭ꯄꯤꯀꯔ ꯆꯤꯌꯔꯃꯦꯟꯁꯤꯅ ꯃꯥꯅ ꯐꯥꯏꯅꯦꯜ ꯑꯣꯏꯗꯣꯏꯅꯦꯕ꯫ ꯍꯥꯏꯕꯗꯤ ꯃꯥꯅ ꯗꯤꯁꯀ꯭ꯋꯥꯂꯤꯐꯥꯏ ꯇꯧꯔꯣꯏꯒꯦ ꯍꯥꯏꯔꯒꯗꯤ ꯑꯗꯨꯝ ꯇꯧꯗꯕ ꯌꯥꯏꯑꯕ, ꯈꯪꯕ꯭ꯔꯥ? ꯃꯅꯤꯄꯨꯔꯒꯤꯁꯨ MLA ꯃꯌꯥꯝ ꯑꯃ, MPs ꯃꯌꯥꯝ, MLA ꯃꯌꯥꯝ ꯑꯃ ꯑꯩꯈꯣꯏꯒꯤ ꯗꯤꯁꯀ꯭ꯋꯥꯂꯤꯐꯥꯏ ꯇꯧꯗꯕꯤꯗ ꯂꯩꯔꯤꯗꯣ ꯁ꯭ꯄꯤꯀꯔ ꯆꯤꯌꯔꯃꯦꯟꯅ ꯇꯧꯗꯕꯒꯤꯅꯦꯕꯀꯣ꯫ ꯍꯥꯏꯗꯤ ꯃꯉꯣꯟꯗ ꯂꯣꯏ ꯂꯩꯌꯦꯕ꯫ ꯀꯩꯒꯨꯝꯕ ꯃꯥ ꯗꯤꯐꯦꯛꯁꯟ ꯇꯧꯕ ꯌꯥꯏ ꯍꯥꯏꯔꯒꯁꯨ, ꯀꯩꯅꯣ ꯇꯧꯗ꯭ꯔꯒꯗꯤ, ꯁ꯭ꯄꯤꯀꯔ ꯆꯤꯌꯔꯃꯦꯟꯅ ꯀꯩꯝ ꯊꯕꯛ ꯑꯦꯛꯁꯟ ꯂꯧꯈꯠꯇ꯭ꯔꯒꯗꯤ ꯑꯗꯨꯝ ꯗꯤꯁꯀ꯭ꯋꯥꯂꯤꯐꯥꯏ ꯇꯧꯗꯕꯤꯗ ꯑꯗꯨꯝ ꯂꯩꯗꯣꯏꯅꯦꯕꯀꯣ꯫ ꯑꯗꯨꯗꯨꯅꯤ꯫ ꯌꯥꯔꯦꯀꯣ? ꯁꯤꯁꯤꯃ ꯈꯪꯉꯅꯤ꯫ ꯀꯣꯏꯁꯟ ꯑꯟꯁꯥꯔ ꯈꯔ ꯅꯩꯅꯁꯤ꯫ With reference to the 10th Schedule of the Constitution, consider the following. A nominated member of the House become disqualified for being a member if they join any political party after the expiry of 6 months from taking their seat. ꯀꯣ, after the expiry ꯑꯅ ꯑꯃ ꯍꯥꯏꯔꯤ ꯁꯤꯗꯩꯁꯤꯗ꯫ ꯀꯣ, after the expiry ꯍꯥꯏꯔꯛ ꯇꯥꯔꯒꯗꯤ, ꯁꯤꯒꯤ 6 ꯃꯟꯁꯀꯤ ꯃꯇꯨꯡꯗ ꯑꯣꯏꯇꯥꯔꯒꯗꯤ, ꯑꯩ ꯉꯁꯥꯏ ꯁꯤꯗꯩꯁꯤꯗ ꯍꯥꯏꯈꯤꯕ ꯀꯔꯤ, ꯏꯟꯗꯤꯄꯦꯟꯗꯦꯟ ꯃꯦꯝꯕꯔ ꯑꯃ ꯄꯥꯔꯇꯤꯗ ꯖꯣꯏꯟ ꯇꯧꯔꯕ, ꯀꯣ, ꯏꯟꯗꯤꯄꯦꯟꯗꯦꯟ ꯃꯦꯝꯕꯔ ꯑꯃ ꯄꯥꯔꯇꯤꯗ ꯖꯣꯏꯟ ꯇꯧꯔꯕ, ꯑꯣꯔ ꯅꯣꯃꯤꯅꯦꯇꯦꯗ ꯃꯦꯝꯕꯔ ꯑꯃ ꯄꯥꯔꯇꯤꯗ ꯖꯣꯏꯟ ꯇꯧꯔꯕ, ꯑꯗꯨꯕꯨ ꯃꯁꯤꯁꯦ ꯀꯩꯗꯧꯒꯦ ꯍꯥꯏꯔꯀꯥꯟꯗ, ꯕꯤꯐꯣꯔ, ꯁꯤꯁꯦ ꯕꯤꯐꯣꯔ 6 ꯃꯟꯁꯅꯦꯕ ꯁꯤꯁꯦ꯫ 6 ꯃꯟꯁꯀꯤ ꯃꯃꯥꯡꯗ ꯇꯧꯕ ꯑꯣꯏꯇꯥꯔꯒꯗꯤ ꯗꯤꯁꯀ꯭ꯋꯥꯂꯤꯐꯥꯏ ꯇꯧꯗꯣꯏꯅꯦꯕ꯫ ꯑꯥꯐꯇꯔ 6 ꯃꯟꯊ ꯑꯣꯏꯇꯥꯔꯒꯗꯤ ꯗꯤꯁꯀ꯭ꯋꯥꯂꯤꯐꯥꯏ ꯇꯧꯔꯣꯏꯕꯀꯣ꯫ ꯑꯗꯨꯅ ꯁꯤꯗꯩꯁꯤꯗ ꯃꯥ ꯍꯥꯏꯁꯦ ꯑꯥꯐꯇꯔ 6 ꯃꯟꯊꯁꯅ ꯍꯥꯏꯔꯕꯅꯤꯅ ꯃꯁꯤꯁꯦ ꯀꯔꯦꯛ ꯑꯣꯏꯗꯣꯏꯅꯦꯕꯀꯣ꯫ ꯑꯗꯨꯗꯨꯝꯁꯨ ꯈꯪꯖꯜꯂꯨꯀꯣ, 6 ꯃꯟꯊꯁꯤꯁꯨ꯫ ꯍꯥꯏꯕꯗꯤ ꯏꯟꯗꯤꯄꯦꯟꯗꯦꯟ ꯃꯦꯝꯕꯔ ꯅꯠꯇ꯭ꯔꯒ ꯀꯩꯅꯣ, ꯏꯁꯄꯤꯁꯦꯜꯂꯤ ꯅꯣꯃꯤꯅꯦꯇꯦꯠ ꯃꯦꯝꯕꯔꯁꯤꯡꯁꯦꯀꯣ, ꯅꯣꯃꯤꯅꯦꯇꯦꯠ ꯃꯦꯝꯕꯔꯁꯤꯡꯁꯦ 6 ꯃꯟꯊꯁꯀꯤ ꯃꯇꯨꯡꯗ ꯃꯥꯁꯦ ꯄꯥꯔꯇꯤꯗ ꯖꯣꯏꯟ ꯇꯧ ꯇꯥꯔꯒꯗꯤ ꯃꯗꯨꯗꯣ ꯗꯤꯁꯀ꯭ꯋꯥꯂꯤꯐꯥꯏ ꯀꯩꯁꯨ ꯇꯧꯔꯣꯏꯕꯀꯣ꯫ 91st Constitution Amendment, ꯑꯩꯅ ꯍꯧꯖꯤꯛ ꯍꯥꯏꯖꯈꯤꯕꯗꯣ, 91st Constitution Amendment raise a threshold for valid split from one third to two third of the legislative, ꯀꯣ꯫ ꯑꯗꯨꯗ ꯁꯤꯗꯩꯁꯤꯗ ꯍꯥꯏꯁꯦ, the 91st Constitution Amendment Act 2000 raised a threshold for a valid party split. Party ꯁ꯭ꯄꯂꯤꯠꯀꯤ ꯅꯠꯇꯦꯀꯣ, ꯄꯥꯔꯇꯤ ꯁ꯭ꯄꯂꯤꯠꯀꯤ ꯅꯠꯇꯦ, ꯃꯥꯅ ꯁꯤꯗ ꯍꯥꯏꯈꯤꯕꯗꯣ ꯃꯔꯖꯔꯒꯤꯅꯤꯀꯣ꯫ ꯁ꯭ꯄꯂꯤꯠꯀꯤꯗꯤ, ꯄꯥꯔꯇꯤ ꯁ꯭ꯄꯂꯤꯠꯀꯤꯗꯤ ꯌꯥꯎꯗꯦꯕ, ꯍꯥꯏꯗꯤ ꯁ꯭ꯄꯂꯤꯠꯀꯤꯗꯤ ꯌꯥꯎꯗꯦꯕ, ꯕꯠ ꯃꯔꯖꯔꯒꯤꯅꯦꯕ ꯁꯤꯒꯤ꯫ ꯑꯗꯨꯅ ꯁꯤꯁꯦ ꯁ꯭ꯇꯦꯠꯃꯦꯟꯁꯦ ꯂꯥꯜꯂꯦꯀꯣ꯫ ꯃꯔꯖꯔꯒꯤ ꯑꯣꯏꯒꯗꯕ꯫ ꯀꯩꯒꯨꯝꯕ ꯃꯔꯖꯔ ꯍꯥꯏꯔꯝ ꯇꯥꯔꯒꯗꯤ ꯆꯨꯝꯗꯣꯏꯅꯤꯀꯣ꯫ The decision of the speaker regarding the disqualification on the ground of defection is final and cannot be challenged. ꯃꯁꯤꯁꯨ ꯆꯨꯝꯃꯤꯀꯣ꯫ ꯅꯠꯇꯦ, ꯅꯠꯇꯦ, ꯁꯣꯔꯤ, ꯁꯣꯔꯤ꯫ ꯗꯤꯁꯤꯖꯟꯁꯦ is final and cannot be challenged. Cannot be challenged ꯍꯥꯏꯕꯁꯤꯗ ꯂꯥꯜꯂꯦ꯫ ꯍꯥꯏꯕꯗꯤ ꯖꯨꯗꯤꯁꯤꯌꯦꯜ ꯔꯤꯚ꯭ꯌꯨ ꯆꯠꯄ ꯌꯥꯏꯌꯦꯅ ꯑꯩ ꯍꯧꯖꯤꯛꯁꯦ ꯍꯥꯏꯈꯤꯕꯗꯣ, ꯖꯨꯗꯤꯁꯤꯌꯦꯜ ꯔꯤꯚ꯭ꯌꯨ ꯆꯠꯄ ꯌꯥꯏꯌꯦꯅꯀꯣ, ꯆꯦꯂꯦꯟꯖ ꯇꯧꯕ ꯌꯥꯏꯌꯦꯕ ꯀꯣꯔꯠꯇꯀꯣ, ꯖꯨꯗꯤꯁꯤꯌꯦꯜ ꯔꯤꯚ꯭ꯌꯨ ꯆꯠꯄ ꯌꯥꯏ ꯀꯣ꯫ ꯑꯗꯨꯗꯨꯅ ꯃꯁꯤꯒꯤ ꯁ꯭ꯇꯦꯠꯃꯦꯟꯁꯤꯁꯨ ꯂꯥꯜꯂꯦ꯫ Only one. Consider the following statement regarding the office of the whip. Whip ꯑꯩꯅ ꯉꯁꯥꯏ ꯍꯥꯏꯕꯗꯣ, ꯋꯤꯞ ꯍꯥꯏꯕꯗꯤ ꯀꯩꯅꯣ? ꯄꯥꯔꯇꯤꯒꯤ ꯅꯤꯌꯣꯝ ꯏꯜꯂꯒ ꯆꯠꯀꯗꯕꯅꯤ꯫ ꯄꯥꯔꯇꯤꯒꯤ, ꯄꯣꯂꯤꯇꯤꯀꯦꯜ ꯄꯥꯔꯇꯤꯗꯨꯒꯤ ꯃꯥꯒꯤ, ꯃꯥꯅ ꯄꯥꯝꯕ ꯚꯣꯠꯇꯣ ꯑꯗꯨꯗ ꯊꯥꯗꯒꯗꯕꯅꯤ ꯍꯥꯏꯕꯗꯨꯅꯦꯕꯀꯣ꯫ The office of the whip is established under the rules of procedures conduct of business in Lok Sabha. ꯃꯁꯤꯁꯤꯃ ꯂꯥꯜꯂꯦꯀꯣ꯫ Rule of procedures and conduct of business in Lok Sabha ꯁꯤꯁꯤꯗ ꯌꯥꯎꯗꯦ꯫ ꯃꯁꯤꯗꯤ ꯄꯣꯂꯤꯇꯤꯀꯦꯜ ꯄꯥꯔꯇꯤꯗꯨꯒꯤ ꯀꯟꯁꯇꯤꯇ꯭ꯌꯨꯁꯟꯗꯁꯨ, ꯁꯤ ꯋꯤꯞ ꯍꯥꯏꯕꯁꯦ ꯀꯟꯁꯇꯤꯇ꯭ꯌꯨꯁꯟꯗꯁꯨ ꯌꯥꯎꯗꯦꯕ, ꯀꯟꯁꯇꯤꯇ꯭ꯌꯨꯁꯟꯗꯁꯨ ꯌꯥꯎꯗꯦ ꯀꯣ, ꯀꯟꯁꯇꯤꯇ꯭ꯌꯨꯁꯟꯗꯁꯨ ꯌꯥꯎꯗꯦ꯫ ꯑꯗꯒꯤ ꯀꯩꯅꯣꯗꯁꯨ ꯌꯥꯎꯗꯦꯕ, ꯍꯥꯏꯗꯤ rules and regulation, rules of the houseꯇꯁꯨ ꯌꯥꯎꯗꯦꯕ ꯀꯣ꯫ ꯑꯗꯒꯤ ꯀꯩꯗꯧꯒꯦ ꯍꯥꯏꯔꯀꯥꯟꯗ ꯁ꯭ꯇꯦꯇꯨꯠꯇꯁꯨ ꯌꯥꯎꯗꯦꯕꯀꯣ꯫ ꯑꯗꯨꯕꯨ ꯃꯁꯤꯁꯦ ꯁꯤꯒꯤ ꯋꯤꯞ ꯍꯥꯏꯁꯦ ꯀꯔꯤꯅꯣ ꯍꯥꯏꯔꯒꯗꯤ ꯀꯟꯚꯦꯟꯁꯟꯅꯦꯕ, ꯀꯟꯚꯦꯟꯁꯟꯅꯦ, ꯃꯌꯥꯝꯅ ꯌꯥꯅꯕꯗꯨꯅꯦꯕꯀꯣ, ꯄꯥꯔꯇꯤꯒꯤ ꯋꯤꯞ ꯍꯥꯏꯅ ꯍꯥꯏꯔꯤꯁꯦ꯫ ꯑꯗꯨꯗꯨꯅ ꯃꯁꯤꯁꯤꯃ ꯂꯥꯜꯂꯦ꯫ If member of the house of the vote contrary to the direction issued by their party whip, they are automatically disqualified from the house on the same day ꯀꯣ꯫ ꯍꯥꯏꯗꯤ ꯗꯤꯁꯀ꯭ꯋꯥꯂꯤꯐꯤꯀꯦꯁꯟꯁꯦ ꯑꯣꯇꯣꯃꯦꯇꯤꯛꯇꯤ ꯑꯣꯏꯗꯦꯕ ꯁꯤꯁꯦ꯫ If a member of the house vote contrary to the direction issued by their party whip, they are automatically, ꯑꯣꯇꯣꯃꯦꯇꯤꯀꯦꯂꯤꯗꯤ ꯑꯣꯏꯗꯦꯕ ꯀꯣ, ꯑꯣꯇꯣꯃꯦꯇꯤꯀꯦꯂꯤꯗꯤ ꯑꯣꯏꯗꯦ ꯀꯣ꯫ ꯑꯣꯇꯣꯃꯦꯇꯤꯀꯦꯂꯤ ꯑꯣꯏꯗꯦ꯫ ꯃꯔꯝꯗꯤ ꯀꯩꯒꯤꯅꯣ? ꯀꯔꯤꯒꯨꯝꯕ ꯗꯤꯁꯀ꯭ꯋꯥꯂꯤꯐꯥꯏ ꯇꯧꯒꯦ ꯍꯥꯏꯔꯒꯁꯨ ꯀꯩꯗꯧꯕ, ꯉꯁꯥꯏ ꯑꯩꯅ ꯍꯥꯏꯈꯤꯕꯗꯣ, ꯚꯣꯠ ꯑꯣꯔ ꯑꯦꯕꯁꯦꯟ, ꯍꯥꯏꯗꯤ ꯄꯥꯔꯇꯤꯒꯤ ꯋꯤꯞꯀꯤ ꯃꯥꯌꯣꯛꯇ ꯑꯦꯒꯦꯟꯁꯇ ꯀꯩꯅꯣ ꯇꯧ ꯇꯥꯔꯒꯗꯤ ꯁ꯭ꯄꯤꯀꯔ ꯅꯠꯇ꯭ꯔꯒ ꯆꯤꯌꯔꯃꯦꯟꯅ ꯗꯤꯁꯤꯖꯟ ꯂꯧꯔꯛꯇꯣꯏꯅꯦꯕ꯫ ꯍꯥꯏꯗꯤ 10th ꯁꯦꯗꯨꯜꯒꯤ ꯃꯇꯨꯡ ꯏꯟꯅ ꯃꯥꯗꯤ ꯗꯤꯁꯀ꯭ꯋꯥꯂꯤꯐꯥꯏ ꯇꯧꯋꯦ꯫ ꯑꯣꯇꯣꯃꯦꯇꯤꯀꯦꯂꯤꯗꯤ ꯅꯠꯇꯦ, ꯑꯣꯇꯣꯃꯦꯇꯤꯀꯦꯂꯤ ꯍꯥꯏꯕꯁꯤꯗ ꯑꯗꯨꯝ ꯂꯥꯜꯂꯦꯕꯀꯣ꯫ Disqualify from the house on the same day, same dayꯁꯤꯁꯨ ꯂꯥꯜꯂꯦꯕ, ꯁꯦꯝ ꯗꯦ ꯅꯠꯇꯦꯕꯀꯣ꯫ ꯃꯥꯁꯦ ꯅꯨꯃꯤꯠ 15ꯅꯤ ꯄꯤꯅꯤ, 15 ꯗꯦꯖ ꯄꯤꯅꯦꯕꯀꯣ꯫ ꯍꯥꯏꯗꯤ ꯃꯥꯒꯤ ꯀꯩꯅꯣꯗꯣ, ꯍꯥꯏꯗꯤ ꯃꯥꯒꯤ ꯊꯕꯛꯇꯣ ꯍꯟꯗꯣꯛꯄ, ꯃꯥꯅ ꯍꯟꯗꯣꯛꯆꯕ ꯌꯥꯏꯑꯕ, ꯈꯪꯕ꯭ꯔꯥ? Every recognized political party in the parliament has the right to appoint its own whip. Political party ꯈꯨꯗꯤꯡꯃꯛ ꯃꯥꯒꯤ ꯄꯥꯔꯇꯤꯒꯤ ꯋꯤꯞ ꯈꯟꯕ ꯑꯗꯨꯝ ꯌꯥꯏꯀꯣ, ꯃꯁꯤꯁꯤꯃꯗꯤ ꯌꯥꯝ ꯆꯨꯝꯃꯦ꯫ ꯑꯗꯨ ꯑꯣꯏꯇꯥꯔꯒꯗꯤ 3 only. Israel Iran trade strike warns each others against escalation. Escalation ꯇꯧꯗꯅꯕꯒꯤꯗꯃꯛꯇ ꯏꯖꯔꯦꯜ ꯏꯔꯥꯟ ꯇ꯭ꯔꯦꯗ ꯁ꯭ꯇ꯭ꯔꯥꯏꯛꯁ ꯍꯥꯏꯇꯥꯔꯦꯀꯣ, ꯁ꯭ꯇ꯭ꯔꯥꯏꯛ ꯇꯧꯅꯕꯗꯨꯅꯤ꯫ ꯍꯥꯎꯊꯤꯁꯤꯁꯨ ꯀꯩꯅꯣꯒꯤ, ꯏꯔꯥꯟꯒꯤ ꯁꯞꯄꯣꯔꯠꯇ ꯂꯩꯗꯣꯏꯅꯤꯀꯣ꯫ Claim missile attack, declare total ban on Israel ship in Red Sea. Red ꯁꯤꯗ ꯇꯣꯇꯦꯜ ꯕꯦꯟ ꯇꯧꯅꯕꯒꯤꯅꯤ꯫ ꯄ꯭ꯔꯣꯕ꯭ꯂꯦꯝꯁꯦ ꯀꯩꯅꯣ ꯍꯥꯏꯔꯀꯥꯟꯗ ꯍꯧꯖꯤꯛ ꯑꯃꯨꯛ ꯋꯦꯁ ꯑꯦꯁꯤꯌꯥꯗ ꯑꯃꯨꯛ ꯅꯧꯍꯧꯅꯅ ꯑꯃꯨꯛ, ꯀꯩ ꯍꯥꯏꯅꯤ, ꯁꯤꯁꯐꯥꯌꯔ ꯇꯧꯅꯈꯤꯕꯗꯣ ꯑꯃꯨꯛ ꯅꯣꯡꯃꯩ ꯀꯥꯞꯅꯕꯤ ꯈꯣꯠꯅꯕꯤꯁꯦ ꯑꯃꯨꯛ ꯍꯧꯔꯛꯑꯦꯕꯀꯣ꯫ ꯑꯗꯣ ꯍꯧꯖꯤꯛꯁꯤꯅ ꯑꯃꯨꯛ ꯀꯩꯗꯧꯒꯦ ꯍꯥꯏꯔꯀꯥꯟꯗ, ꯑꯩꯈꯣꯏꯅ ꯃꯃꯥꯡꯗꯁꯨ ꯅ꯭ꯌꯨꯁꯄꯦꯄꯔ ꯑꯦꯅꯥꯂꯥꯏꯁꯤꯁ ꯄꯥꯕ ꯃꯤꯁꯤꯡ ꯈꯪꯉꯝꯒꯅꯤ, ꯑꯦꯛꯁꯤꯁ ꯑꯣꯐ ꯔꯦꯖꯤꯁꯇꯦꯟꯁ ꯍꯥꯏꯅ ꯑꯃ ꯂꯩꯌꯦꯕꯀꯣ꯫ ꯑꯦꯛꯁꯤꯁ ꯑꯣꯐ ꯔꯦꯖꯤꯁꯇꯦꯟꯁ ꯀꯣ, ꯑꯦꯛꯁꯤꯁ ꯑꯣꯐ ꯔꯦꯖꯤꯁꯇꯦꯟꯁꯁꯦ ꯀꯩꯅꯣꯒꯤꯅꯤꯀꯣ, ꯏꯔꯥꯟꯒꯤ ꯁꯞꯄꯣꯔꯠꯇ ꯇꯧꯔꯛꯇꯣꯏꯅꯤꯀꯣ ꯃꯣꯏꯁꯦ꯫ Axis of resistance, axis of ꯔꯦꯖꯤꯁꯇꯦꯟꯁꯇ ꯍꯦꯖꯕꯣꯂꯥ ꯂꯩꯔꯤ꯫ ꯍꯦꯖꯕꯣꯂꯥꯁꯦ ꯀꯗꯥꯏꯗ ꯋꯥꯔꯛ ꯇꯧꯕꯅꯣ ꯍꯥꯏꯔꯒꯗꯤ ꯂꯦꯕꯅꯟꯗ ꯋꯥꯔꯛ ꯇꯧꯕꯅꯤꯀꯣ꯫ ꯀꯣ, ꯑꯗꯒꯤ ꯍꯥꯎꯊꯤꯁ ꯂꯩꯔꯤ ꯀꯣ, ꯌꯦꯃꯦꯟꯗ ꯋꯥꯔꯛ ꯇꯧꯕꯅꯤꯀꯣ꯫ ꯀꯣ, ꯁꯤꯔꯤꯌꯥꯒꯤꯁꯨ ꯂꯩꯔꯤ, ꯁꯤꯔꯤꯌꯥꯒꯤ ꯍꯥꯃꯁ꯫ ꯀꯣ, ꯃꯣꯏꯁꯤꯡꯁꯦ ꯑꯦꯛꯁꯤꯁ ꯑꯣꯐ ꯔꯦꯖꯤꯁꯇꯦꯟꯁ ꯀꯧꯋꯦꯕꯀꯣ꯫ ꯑꯦꯛꯁꯤꯁ ꯑꯣꯐ ꯔꯦꯖꯤꯁꯇꯦꯟꯁꯁꯤꯅ ꯀꯩꯗꯧꯒꯦ ꯍꯥꯏꯔꯀꯥꯟꯗ ꯏꯔꯥꯟꯒꯤ ꯃꯥꯌꯣꯛꯇ ꯁꯞꯄꯣꯔꯠ ꯇꯧꯗꯣꯏꯅꯦ, ꯏꯔꯥꯟꯒꯤ ꯃꯥꯌꯣꯛꯇ, ꯏꯔꯥꯟꯕꯨ ꯁꯞꯄꯣꯔꯠ ꯇꯧꯗꯣꯏꯅꯦꯕꯀꯣ꯫ ꯑꯗꯣ ꯍꯧꯖꯤꯛꯁꯦ ꯑꯃꯨꯛ ꯋꯥꯔꯁꯦ ꯑꯃꯨꯛ ꯍꯧꯔꯛꯄꯒꯤ ꯃꯑꯣꯡ ꯑꯃ ꯑꯃꯨꯛ ꯂꯥꯛꯑꯦꯀꯣ, ꯍꯥꯏꯗꯤ ꯀꯩꯅꯣꯗ, ꯍꯥꯏꯗꯤ ꯃꯦꯗꯤꯇꯔꯦꯅꯤꯌꯟ ꯀꯩꯅꯣꯁꯤꯗ꯫ ꯑꯗꯣ ꯀꯩꯗꯧꯒꯦ ꯍꯥꯏꯔꯀꯥꯟꯗ ꯍꯧꯖꯤꯛ ꯂꯨꯔꯤꯁꯦ ꯀꯩꯅꯣ ꯍꯥꯏꯔꯀꯥꯟꯗ ꯃꯦꯗꯤꯇꯔꯦꯅꯤꯌꯟ ꯁꯤꯗꯒꯤ ꯁꯨꯏꯖ ꯀꯦꯅꯦꯜ, ꯔꯦꯗ ꯁꯤ ꯂꯥꯛꯑꯒ ꯕꯕ ꯑꯜ ꯃꯟꯗꯦꯕ ꯁ꯭ꯇ꯭ꯔꯦꯠ ꯂꯥꯛꯇꯣꯏꯅꯦꯕꯀꯣ꯫ ꯕꯕ ꯑꯜ ꯃꯟꯗꯦꯕ ꯑꯗꯨꯕꯨꯗꯤ ꯈꯪꯉꯦꯗꯅꯀꯣ, ꯑꯩꯈꯣꯏ ꯃꯦꯗꯤꯇꯔꯦꯅꯤꯌꯟ ꯁꯤ, ꯃꯦꯞ ꯑꯃ ꯍꯥꯏꯐꯦꯠ ꯑꯩ ꯌꯦꯛꯂꯛꯀꯦꯕꯀꯣ꯫ ꯁꯤ ꯀꯩꯅꯣ ꯃꯦꯗꯤꯇꯔꯦꯅꯤꯌꯟ ꯁꯤ ꯁꯤꯗ ꯂꯩꯔꯦ, ꯑꯗꯒꯤ ꯀꯣ, ꯁꯨꯃꯥꯏꯅ ꯀꯣ, ꯁꯤꯗꯩꯁꯤꯗ ꯁꯤ ꯃꯦꯗꯤꯇꯔꯦꯅꯤꯌꯟ ꯁꯤꯅꯦꯕꯀꯣ, ꯃꯦꯗꯤꯇꯔꯦꯅꯤꯌꯟ ꯁꯤꯅꯦ꯫ ꯁꯤꯗꯩꯁꯤꯗ ꯁꯨꯏꯖ ꯀꯦꯅꯦꯜ ꯂꯩꯔꯅꯤ, ꯁꯨꯏꯖ ꯀꯦꯅꯦꯜ ꯀꯣ, ꯁꯨꯏꯖ ꯀꯦꯅꯦꯜ, ꯑꯗꯒꯤ ꯁꯤꯗꯩꯁꯤꯗ ꯔꯦꯗ ꯁꯤ ꯁꯤꯗ ꯂꯩꯔꯅꯤ ꯀꯣ, ꯔꯦꯗ ꯁꯤ ꯁꯤꯗ ꯂꯩꯔꯅꯤ꯫ ꯁꯤꯗꯩꯁꯤꯗ ꯁ꯭ꯋꯥꯏꯁꯤꯗ ꯀꯔꯤ ꯇꯧꯒꯦ, ꯁ꯭ꯋꯥꯏꯗ ꯀꯔꯤ ꯂꯩꯒꯦ ꯍꯥꯏꯔꯀꯥꯟꯗ ꯑꯩꯈꯣꯏꯒꯤ ꯕꯕ ꯑꯦꯜ ꯃꯦꯟꯗꯦꯕ ꯀꯣ, ꯕꯥꯕ ꯑꯦꯜ ꯃꯦꯟꯗꯦꯕ ꯁ꯭ꯇ꯭ꯔꯦꯠ ꯂꯩꯅꯦꯕ ꯁꯤꯗꯁꯨ ꯀꯣ꯫ ꯍꯧꯖꯤꯛ ꯍꯧꯖꯤꯛ ꯋꯥꯔ ꯇꯧꯅꯔꯤꯕ ꯍꯣꯔꯃꯨꯖ ꯁ꯭ꯇ꯭ꯔꯦꯠ ꯁꯤꯗ ꯂꯩꯔꯦꯀꯣ, ꯍꯣꯔꯃꯨꯖ ꯁ꯭ꯇ꯭ꯔꯦꯠ꯫ ꯑꯗꯣ ꯁꯤꯁꯤꯅ ꯑꯅꯧꯕꯅꯦ, ꯍꯥꯏꯗꯤ ꯕꯥꯕ ꯑꯦꯜ ꯃꯦꯟꯗꯦꯕ ꯁ꯭ꯇ꯭ꯔꯦꯠꯁꯤꯅ ꯑꯅꯧꯕꯕꯨꯗꯤ ꯅꯠꯇꯦ, ꯍꯥꯟꯅꯗꯒꯤ ꯑꯗꯨꯝ ꯇꯧꯔꯒꯕꯨꯗꯤ ꯂꯩꯔꯝꯅꯦꯕꯀꯣ꯫ ꯁꯤꯁꯤꯅ ꯀꯩꯗꯧꯒꯦ ꯍꯥꯏꯔꯀꯥꯟꯗ, ꯕꯣꯔꯗꯔꯁꯦ ꯀꯅꯥ ꯀꯅꯥꯅ ꯇꯧꯅꯒꯦ ꯍꯥꯏꯔꯀꯥꯟꯗ, ꯌꯤꯃꯦꯟ, ꯑꯗꯨꯒ ꯖꯤꯕꯧꯇꯤ ꯀꯣ, ꯑꯗꯒꯤ ꯏꯔꯤꯇ꯭ꯔꯤꯌꯥ ꯀꯣ, ꯁ꯭ꯋꯥꯏꯗ ꯂꯩꯗꯣꯏꯅꯤꯀꯣ꯫ ꯀꯣ, ꯌꯦꯃꯦꯟ ꯁꯤꯗ ꯂꯩꯔꯅꯤ, ꯑꯗꯒꯤ ꯖꯤꯕꯧꯇꯤ, ꯏꯔꯤꯇ꯭ꯔꯤꯌꯥ ꯁꯤꯗ ꯂꯩꯔꯅꯤ꯫ ꯑꯗꯨꯃꯥꯏꯅ ꯂꯩꯔꯅꯤ꯫ ꯑꯗꯨꯗꯨꯒ ꯀꯩꯗꯧꯒꯦ ꯍꯥꯏꯔꯀꯥꯟꯗ, ꯒꯜꯐ, ꯁꯤꯗꯩꯁꯤꯗ ꯒꯜꯐ ꯑꯃ ꯂꯩꯅꯤ ꯀꯣ, ꯁꯤꯗꯩꯁꯤꯗ ꯒꯜꯐ ꯑꯣꯐ ꯑꯦꯗꯦꯟ ꯀꯣ, ꯑꯗꯨꯒ ꯁꯥꯏ ꯏꯟꯗꯤꯌꯟ ꯑꯣꯁꯟ ꯆꯠꯈ꯭ꯔꯅꯦꯕ꯫ ꯑꯗꯣ ꯁꯤꯒꯤꯁꯤꯗ ꯀꯩꯅꯣ, ꯌꯦꯃꯦꯟꯗ ꯀꯅꯥ ꯂꯩꯒꯦ ꯍꯥꯏꯕ? ꯌꯦꯃꯦꯟꯗ ꯍꯥꯎꯊꯤꯁ ꯂꯩꯒꯦꯕ꯫ ꯍꯥꯎꯊꯤꯁꯤꯡꯁꯤꯅ ꯁꯤꯁꯦ ꯊꯤꯡꯅꯦꯕ ꯍꯧꯖꯤꯛꯁꯦ꯫ ꯑꯗꯨꯗꯨꯅ ꯁꯤꯗꯩ ꯑꯩꯈꯣꯏꯒꯤ ꯏꯖꯔꯦꯜꯁꯦ ꯁꯤꯗꯩꯁꯤꯗ ꯂꯥꯛꯄ ꯊꯤꯡꯈ꯭ꯔꯦꯕ꯫ ꯔꯦꯗ ꯁꯤꯗ ꯏꯖꯔꯦꯜꯁꯦ ꯂꯥꯛꯄ ꯊꯤꯡꯈ꯭ꯔꯦꯕ꯫ ꯀꯅꯥꯅ ꯊꯤꯡꯉꯤꯕ? ꯍꯥꯎꯊꯤꯁ ꯀꯥꯡꯕꯨꯅ, ꯁꯤꯒꯤ ꯍꯥꯎꯊꯤꯁ ꯀꯥꯡꯕꯨꯅ꯫ ꯍꯥꯎꯊꯤꯁꯅ ꯄꯥꯜꯂꯤꯅꯤꯀꯣ ꯌꯦꯃꯦꯟꯁꯤꯗꯩꯁꯤꯗ꯫ ꯍꯥꯎꯊꯤꯁꯁꯦ ꯂꯤꯡꯉꯒ ꯈꯨꯂꯤꯡꯉꯒ ꯂꯩꯔꯤꯅꯦꯕꯀꯣ꯫ ꯑꯗꯨꯗꯨꯅ ꯍꯥꯎꯊꯤꯁꯅ ꯄꯥꯜꯂꯤꯅꯦꯕ ꯁ꯭ꯋꯥꯏꯁꯦ, ꯁꯤꯒꯤ ꯀꯩꯅꯣꯁꯦ, ꯕꯥꯕ ꯑꯦꯜ ꯃꯦꯟꯗꯦꯕ ꯁ꯭ꯇ꯭ꯔꯦꯠꯁꯦ ꯍꯥꯎꯊꯤꯁꯅ ꯄꯥꯜꯂꯤꯅꯦ꯫ ꯑꯗꯨꯗꯨꯅ ꯃꯣꯏꯅ ꯊꯤꯡꯉꯤ꯫ ꯊꯤꯡꯉꯦ ꯀꯔꯤꯒꯤꯅꯣ? ꯏꯖꯔꯦꯜꯁꯦ ꯂꯥꯛꯄ ꯊꯤꯡꯉꯤ꯫ ꯀꯔꯤ ꯃꯔꯝꯒꯤ? ꯏꯔꯥꯟꯗ ꯑꯦꯇꯦꯛ ꯇꯧꯕꯒꯤꯀꯣ꯫ ꯑꯗꯨꯃꯥꯏꯅ ꯇꯧꯔꯒ ꯇꯧꯗꯣꯏꯅꯤ꯫ ꯈꯪꯉꯨꯀꯣ, ꯍꯥꯏꯐꯦꯠ ꯃꯦꯄꯤꯡꯒꯤꯗꯁꯨ ꯀꯥꯟꯅꯅꯤꯅ ꯇꯧꯕꯅꯤ꯫ ꯑꯗꯣ ꯀꯣꯏꯁꯟ ꯈꯔ ꯅꯩꯅꯁꯤ꯫ Which of the following countries share a direct coastline with Bab el-Mandeb Strait? ꯕꯥꯕ ꯑꯜ ꯃꯟꯗꯦꯕ ꯁ꯭ꯇ꯭ꯔꯦꯠꯀ, ꯍꯥꯏꯗꯤ, ꯁꯤꯌꯔ ꯇꯧꯅꯕ ꯍꯥꯏꯇꯥꯔꯦꯀꯣ꯫ ꯀꯩꯅꯣꯁꯦ ꯀꯔꯝ ꯀꯔꯝꯕꯅꯣ? ꯌꯦꯃꯤꯟ, ꯖꯤꯕꯧꯇꯤ, ꯁꯣꯃꯥꯂꯤꯌꯥꯗꯤ ꯅꯠꯇꯦꯀꯣ, ꯁꯣꯃꯥꯂꯤꯌꯥꯗꯤ ꯅꯠꯇꯦ, ꯏꯔꯤꯇ꯭ꯔꯤꯌꯥ ꯀꯣ꯫ ꯁꯤ ꯃꯣꯏ ꯑꯍꯨꯝꯁꯦ, 1, 2, 4꯫ Consider the following geographical pair of maritime straits of the water bodies that connect ꯀꯣ꯫ ꯁ꯭ꯇ꯭ꯔꯦꯠ ꯑꯣꯐ ꯍꯣꯔꯃꯁꯇꯤ ꯀꯩꯅꯣ? ꯄꯥꯔꯁꯤꯌꯟ ꯒꯜꯐꯀ ꯒꯜꯐ ꯑꯣꯐ ꯑꯣꯃꯥꯟꯒ ꯀꯣ꯫ ꯁꯤꯁꯤꯃꯗꯤ ꯆꯨꯝꯃꯦ꯫ ꯕꯥꯕ ꯑꯜ ꯃꯟꯗꯦꯕꯁꯦ ꯀꯅꯥꯅ? ꯔꯦꯗ ꯁꯤꯒ ꯒꯜꯐ ꯑꯣꯐ ꯑꯦꯗꯦꯟꯒ, ꯁꯤꯁꯨ ꯆꯨꯝꯃꯦꯀꯣ꯫ ꯁ꯭ꯇ꯭ꯔꯦꯠ ꯑꯣꯐ ꯃꯂꯥꯀꯥ, ꯁ꯭ꯇ꯭ꯔꯦꯠ ꯑꯣꯐ ꯃꯂꯥꯀꯥꯗꯤ ꯀꯩꯅꯣ? ꯑꯟꯗꯥꯃꯥꯟ ꯑꯦꯟ ꯅꯤꯀꯣꯕꯥꯔꯒ ꯁꯥꯎꯠ ꯆꯥꯏꯅꯥ ꯁꯤꯒ, ꯁꯤꯁꯨ ꯆꯨꯝꯃꯦꯀꯣ꯫ That's ꯃꯈꯣꯏ ꯑꯍꯨꯝꯃꯛ ꯂꯣꯏ ꯆꯨꯝꯃꯦ꯫ ꯁꯤꯁꯤꯃ ꯍꯥꯏꯗꯤ ꯍꯥꯏꯐꯦꯠ ꯀꯩꯅꯣ, ꯃꯦꯄꯤꯡꯒꯤ ꯀꯣꯏꯁꯟꯗ ꯂꯥꯛꯄ ꯌꯥꯏꯀꯣ꯫ With reference to West Asian geopolitics, the term axis of resistance refer to an informal alliance led by which country? Country ꯀꯅꯥꯗ ꯁꯄꯣꯔꯠ ꯇꯧꯕꯅꯣ? ꯏꯔꯥꯟ ꯀꯣ꯫ ꯅꯦꯛꯁ, ꯀꯩꯅꯣꯗ, ꯏꯗꯤꯇꯣꯔꯤꯌꯦꯜ ꯑꯃꯃꯨꯛ ꯌꯦꯡꯁꯤ꯫ ꯃꯁꯤꯒꯤ ꯏꯗꯤꯇꯣꯔꯤꯌꯦꯜꯁꯤꯅ ꯀꯩꯗꯧꯒꯦ ꯍꯥꯏꯔꯀꯥꯟꯗ ꯑꯟꯗꯥꯃꯥꯟ ꯑꯦꯟ ꯅꯤꯀꯣꯕꯥꯔꯒꯤ ꯄ꯭ꯔꯣꯖꯦꯛꯇꯨꯒꯤ ꯃꯇꯥꯡꯗꯅꯤꯀꯣ꯫ ꯑꯗꯨꯗꯩꯗ ꯁꯥꯈꯤꯕ ꯄꯣꯠꯁꯤꯡꯗꯣ ꯀꯩ ꯀꯩꯅꯦꯕ ꯅꯤꯡꯁꯤꯡꯉꯨꯀꯣ꯫ ꯑꯟꯗꯥꯃꯥꯟ ꯑꯦꯟ ꯅꯤꯀꯣꯕꯥꯔꯗ ꯄꯟꯕ ꯃꯇꯝꯗ, ꯄ꯭ꯔꯣꯖꯦꯛ ꯄꯟꯕ ꯃꯇꯝꯗ ꯀꯩ ꯀꯩ ꯄꯜꯂꯦꯕ? ꯄꯣꯔꯠꯁ ꯀꯣ, ꯑꯗꯒꯤ ꯑꯦꯌꯔꯄꯣꯔꯠꯁ ꯀꯣ, ꯑꯗꯒꯤ ꯄꯥꯋꯔ ꯄ꯭ꯂꯥꯟꯠꯁ ꯀꯣ꯫ ꯅꯤꯡꯁꯤꯡꯉꯨꯀꯣ, ꯁꯤꯁꯦ ꯃꯃꯥꯡꯗꯁꯨ ꯅꯩꯅꯈ꯭ꯔꯕ ꯉꯥꯛꯇꯅꯤ ꯁꯤꯁꯦ꯫ ꯑꯗꯒꯤ ꯇꯥꯎꯟꯁꯤꯞ꯫ ꯁꯠ ꯑꯟꯗꯥꯃꯥꯟ ꯑꯦꯟ ꯅꯤꯀꯣꯕꯥꯔꯒꯤ ꯄꯣꯠꯁꯤꯃ ꯍꯥꯏꯕ ꯃꯇꯝꯗ ꯁꯤꯁꯦ ꯁꯠ ꯅꯤꯡꯁꯤꯡꯗꯣꯏꯅꯤ꯫ ꯃꯐꯝ ꯀꯗꯥꯏꯗꯅꯣ? ꯒꯂꯥꯊꯤꯌꯥ ꯕꯦ ꯀꯣ, ꯒꯂꯥꯊꯤꯌꯥ ꯕꯦ꯫ ꯅꯤꯡꯁꯤꯡꯗꯣꯏꯁꯦ ꯁꯤꯁꯤꯡꯁꯤꯅꯦꯕꯀꯣ꯫ ꯁꯤꯁꯤꯡꯁꯤ ꯐꯠ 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 ꯅꯤꯡꯁꯤꯡꯒꯗꯕꯅꯦ, ꯑꯇꯩ ꯑꯇꯣꯞꯄ ꯅꯤꯡꯁꯤꯡꯗ꯭ꯔꯁꯨ ꯌꯥꯏ꯫ ꯑꯗꯒꯤ ꯏꯟꯚꯥꯏꯔꯟꯃꯦꯟꯗ ꯁꯣꯛꯍꯜꯂꯦ, ꯀꯔꯤꯗ ꯁꯣꯛꯍꯜꯂꯤꯅꯣ? ꯂꯦꯗꯔꯕꯦꯛ ꯇꯔꯇꯜ꯫ ꯅꯤꯡꯁꯤꯡꯉꯨꯀꯣ, ꯁꯠ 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 ꯁꯠ꯫ ꯂꯦꯗꯔꯕꯦꯛ ꯇꯔꯇꯜ ꯀꯣ꯫ ꯑꯗꯒꯤ ꯑꯇꯣꯞꯄ ꯎꯆꯦꯛ ꯋꯥꯌꯥ ꯃꯌꯥꯝ ꯑꯃꯁꯨ ꯂꯩꯔꯤꯀꯣ꯫ ꯑꯗꯨ ꯃꯌꯥꯝꯁꯤꯡꯁꯤꯁꯨ ꯑꯗꯨꯝ ꯅꯩꯅꯕ ꯌꯥꯏ ꯀꯣ꯫ ꯑꯗꯨꯅꯤ, ꯑꯗꯨꯗꯩꯗ ꯀꯔꯤ, ꯍꯥꯏꯗꯤ ꯑꯟꯗꯥꯃꯥꯟ ꯑꯦꯟ ꯅꯤꯀꯣꯕꯥꯔꯗ ꯀꯔꯤ ꯀꯔꯤ ꯂꯩ ꯈꯣꯠꯂꯤ, ꯑꯗꯨ ꯃꯌꯥꯝꯁꯤꯡꯗꯨꯁꯨ ꯑꯗꯨꯝ ꯄꯥꯕ ꯌꯥꯏꯀꯣ꯫ ꯑꯗꯒꯤ ꯃꯣꯏꯗ ꯒꯂꯥꯊꯤꯌꯥ ꯕꯦꯗ ꯏꯟꯗꯤꯖꯤꯅꯁ ꯇ꯭ꯔꯥꯏꯕ ꯈꯔ ꯂꯩ, ꯑꯩꯈꯣꯏꯒꯤ ꯃꯃꯤꯡꯗꯨꯗꯤ ꯈꯪꯖꯤꯜꯂꯨꯀꯣ, ꯁꯣꯝꯄꯦꯟ, ꯃꯣꯏꯗꯁꯨ ꯁꯣꯛꯍꯟꯗꯣꯏꯅꯦꯕ, ꯑꯗꯒꯤ ꯅꯤꯀꯣꯕꯔꯦꯁ꯫ ꯁꯣꯝꯄꯦꯟꯁꯤꯗꯤ ꯃꯔꯨ ꯑꯣꯏꯅ ꯑꯩꯈꯣꯏꯅ ꯄꯥꯔꯇꯤꯀꯨꯂꯔꯂꯤ ꯚꯜꯅꯔꯦꯕꯜ ꯇ꯭ꯔꯥꯏꯕꯦꯜ ꯒ꯭ꯔꯨꯞꯁ ꯍꯥꯏꯔꯒ ꯈꯪꯅꯩꯌꯦꯕꯀꯣ꯫ ꯑꯗꯨꯅꯤ ꯁꯤꯁꯤꯡꯁꯦ ꯅꯤꯡꯁꯤꯡꯉꯣ, ꯐꯠ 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 ꯀꯣꯏꯁꯟ ꯅꯩꯅꯁꯤꯀꯣ, ꯐꯠ ꯂꯥꯎꯅ꯫ ꯀꯣꯏꯁꯟꯁꯦ ꯅꯩꯅꯔꯒꯗꯤ ꯑꯃꯨꯛꯀ ꯍꯦꯟꯅ ꯊꯨꯅ ꯍꯩꯅꯤꯅ ꯈꯟꯕꯩꯅꯤꯀꯣ꯫ Both Campbell Bay National Park and Galathea Park are located within the Great Nicobar Biosphere Reserve. ꯁꯤꯃ ꯆꯨꯝꯃꯤꯀꯣ꯫ ꯒꯂꯥꯊꯤꯌꯥ national park, Campbell Bay national park ꯑꯅꯤꯃꯛ ꯂꯩꯀꯣ꯫ ꯒꯂꯥꯊꯤꯌꯥ, ꯍꯥꯏꯗꯤ ꯑꯅꯤꯃꯛ ꯂꯩ꯫ ꯑꯃꯅ ꯅꯣꯔꯠꯇ, ꯑꯃꯅ ꯁꯥꯎꯠꯇꯅꯤꯀꯣ꯫ ꯑꯃꯅ ꯅꯣꯔꯠꯇ, ꯑꯃꯅ ꯁꯥꯎꯠꯇ꯫ ꯍꯥꯏꯗꯤ ꯁꯤꯒꯤ ꯒꯂꯥꯊꯤꯌꯥ ꯕꯦꯁꯤꯅ ꯁꯥꯎꯊꯔꯟ ꯁꯨꯕ ꯖꯒꯥꯗꯀꯣ, ꯁꯥꯎꯊꯔꯟ ꯖꯒꯥꯗ, ꯁꯤꯁꯤꯅ ꯅꯣꯔꯊꯔꯟ ꯖꯒꯥꯗ ꯂꯩꯀꯣ꯫ ꯀꯩꯅꯣꯒꯤ ꯒ꯭ꯔꯦꯠ ꯅꯤꯀꯣꯕꯔ ꯕꯥꯏꯑꯣꯁꯐꯤꯌꯔ ꯔꯤꯖꯥꯔꯚꯇ꯫ Galathea Bay is primary nesting site of great leatherback turtle, which is classified as a critically endangered ꯀꯣ꯫ ꯀ꯭ꯔꯤꯇꯤꯀꯦꯜꯂꯤ ꯏꯟꯗꯦꯟꯖꯔꯗ ꯆꯨꯝꯃꯤꯀꯣ ꯁꯤꯁꯨ꯫ ꯍꯥꯏꯗꯤ, ꯁꯣꯔꯤ, ꯁꯣꯔꯤ, ꯀ꯭ꯔꯤꯇꯤꯀꯦꯜꯂꯤ ꯏꯟꯗꯦꯟꯖꯔꯗ ꯅꯠꯇꯦ, ꯀ꯭ꯔꯤꯇꯤꯀꯦꯜꯂꯤ ꯏꯟꯗꯦꯟꯖꯔꯗ ꯅꯠꯇꯦ, ꯏꯟꯗꯦꯟꯖꯔꯗ, ꯀꯩꯅꯣ ꯇꯧꯅꯤ, ꯚꯜꯅꯔꯦꯕꯜ, ꯚꯜꯅꯔꯦꯕꯜ꯫ ꯅꯤꯡꯁꯤꯡꯉꯣ, ꯒ꯭ꯔꯦꯠ ꯂꯦꯗꯔꯕꯦꯛ ꯇꯔꯇꯜꯁꯦ ꯚꯜꯅꯔꯦꯕꯜ ꯒ꯭ꯔꯨꯞꯇ ꯆꯜꯂꯤꯀꯣ꯫ ꯑꯩꯗꯤ ꯀ꯭ꯔꯤꯇꯤꯀꯦꯜꯂꯤ ꯏꯟꯗꯦꯟꯖꯔꯗ ꯃꯥꯜꯂꯦ꯫ ꯁꯣ ꯃꯁꯤꯁꯤꯃ ꯂꯥꯜꯂꯦ꯫ The island is home to the swampy fen, which is recognized as a PVTG. PVTG ꯍꯥꯏꯅ, PVTGꯅꯦꯅ ꯔꯤꯀꯣꯛꯅꯥꯏꯖ ꯇꯧꯕ ꯁꯣꯝꯄꯦꯟ ꯒ꯭ꯔꯨꯞꯁꯦ ꯁꯤꯀꯣ, ꯁꯤꯁꯤꯃꯁꯨ ꯆꯨꯝꯃꯦ, ꯑꯅꯤꯁꯦ ꯆꯨꯝꯃꯦꯀꯣ꯫ 1ꯒ 3ꯒ ꯆꯨꯝꯃꯦ, 2ꯁꯤꯃ ꯂꯥꯜꯂꯦ꯫ 2ꯁꯤ ꯂꯥꯜꯂꯤꯁꯦ ꯀꯩꯒꯤꯅꯣ? ꯚꯜꯅꯔꯦꯕꯜ ꯑꯣꯏꯒꯗꯕꯀꯣ꯫ ꯑꯗꯨꯗꯨꯃ ꯅꯤꯡꯁꯤꯡꯉꯣ꯫ ꯑꯗꯒꯤ with reference to the Viable Gap Funding, GAF scheme, ꯁꯤꯒꯤ ꯁ꯭ꯀꯤꯝꯁꯦ, ꯁꯤꯒꯤ ꯃꯇꯥꯡꯗꯅꯤꯀꯣ, ꯁꯦꯟꯇ꯭ꯔꯦꯜ ꯁꯦꯛꯇꯔ ꯁ꯭ꯀꯤꯝꯅꯦ ꯃꯁꯤꯁꯦ꯫ ꯁꯦꯟꯇ꯭ꯔꯦꯜ ꯁꯦꯛꯇꯔ ꯁ꯭ꯀꯤꯝꯅꯤ by the Ministry of Ports and, ꯁꯤ ꯆꯨꯝꯃꯤꯀꯣ, ꯁꯦꯟꯇ꯭ꯔꯦꯜ ꯁꯦꯛꯇꯔ ꯁ꯭ꯀꯤꯝꯕꯨꯗꯤ ꯆꯨꯝꯃꯤ꯫ ꯄꯣꯔꯠꯁ, ꯁꯤꯄꯤꯡ ꯑꯦꯟ ꯋꯥꯇꯔꯋꯦꯁꯤꯗꯤ ꯂꯥꯜꯂꯤꯀꯣ꯫ ꯑꯩꯈꯣꯏꯅ ꯈꯪꯈ꯭ꯔꯦ ꯃꯗꯨꯗꯤ ꯀꯩꯅꯣ ꯍꯥꯏꯔꯀꯥꯟꯗ, ꯀꯩꯒꯨꯝꯕ ꯐꯟꯗꯤꯡꯒꯤ ꯃꯇꯥꯡꯗ ꯑꯣꯏꯇꯥꯔꯒꯗꯤ ꯄꯣꯔꯠꯁꯅ ꯀꯩꯁꯨ ꯇꯧꯔꯣꯏꯕꯀꯣ꯫ ꯃꯤꯅꯤꯁꯇ꯭ꯔꯤ ꯑꯣꯐ ꯐꯥꯏꯅꯥꯟꯁꯅ, ꯃꯤꯅꯤꯁꯇ꯭ꯔꯤ ꯑꯣꯐ ꯀꯔꯤ? ꯐꯥꯏꯅꯥꯟꯁꯅ ꯇꯧꯒꯗꯣꯏꯅꯦꯕ ꯀꯣ, ꯐꯟꯗꯤꯡꯒꯤ ꯃꯇꯥꯡꯅꯤꯅ꯫ ꯑꯗꯨꯗꯨꯅ ꯁꯤꯁꯤꯃ ꯂꯥꯜꯂꯦ꯫ Support under the scheme is available only for the infrastructure where private sector sponsors are selected through competitive bidding ꯀꯣ꯫ PPP ꯃꯣꯗꯦꯜꯗ ꯇꯧꯗꯕꯅꯤ, ꯑꯗꯨꯗꯨꯅ PPP ꯃꯣꯗꯦꯜꯗ ꯇꯧꯕꯅꯤ ꯈꯪꯉꯤꯀꯣ꯫ ꯄ꯭ꯔꯥꯏꯚꯦꯠ ꯀꯝꯄꯦꯅꯤ, ꯑꯗꯥꯅꯤ ꯑꯝꯕꯥꯅꯤ ꯍꯣꯏꯒꯤ, ꯃꯣꯏꯒꯤ ꯑꯣꯏꯗꯣꯏꯅꯤ ꯁꯤꯁꯨ꯫ ꯑꯗꯨꯅ ꯁꯤ ꯆꯨꯝꯃꯦ꯫ For Standard Economic Infrastructure Project, the central government VGF grant is typically capped at a maximum of 20%. 20%ꯗ ꯀꯦꯞ ꯇꯝꯃꯦ ꯍꯥꯏ ꯇꯣꯇꯦꯜ ꯄ꯭ꯔꯣꯖꯦꯛꯇꯨꯒꯤ꯫ ꯁꯤꯁꯨ ꯆꯨꯝꯃꯦꯀꯣ꯫ ꯑꯗꯨ ꯑꯣꯏꯇꯥꯔꯒꯗꯤ ꯂꯥꯜꯂꯤꯁꯦ ꯀꯩꯅꯣ? 1 ꯂꯥꯜꯂꯦ, 2ꯒ 3ꯒ ꯆꯨꯝꯃꯦ ꯀꯣ꯫ ꯑꯗꯒꯤ the bird species of Nicobar, bird species ꯃꯈꯜ ꯑꯃꯒꯤ ꯀꯣꯏꯁꯟ ꯑꯃꯃꯨꯛ ꯂꯥꯛꯑꯦ ꯀꯣ꯫ Prussia is best known for which of the following characteristic? ꯃꯥꯒꯤ ꯀꯦꯔꯦꯛꯇꯔꯤꯁꯇꯤꯛꯁꯦ ꯀꯔꯝꯕꯅꯣ? ꯃꯦꯒꯥꯄꯣꯗꯁ ꯍꯥꯏꯕꯗꯤ ꯀꯩꯅꯣ? ꯃꯦꯒꯥ ꯍꯥꯏꯕꯗꯤ ꯀꯩꯅꯣ? ꯂꯥꯔꯖ ꯍꯥꯏꯕꯅꯦꯕꯀꯣ꯫ ꯄꯣꯗ ꯍꯥꯏꯕꯗꯤ ꯀꯩꯅꯣ? ꯐꯤꯠ ꯍꯥꯏꯕꯅꯦꯕꯀꯣ꯫ ꯐꯤꯠ, ꯃꯥꯒꯤ ꯃꯈꯣꯡ ꯌꯥꯝ ꯆꯥꯎꯕ ꯀꯣ꯫ ꯑꯗꯣ ꯃꯈꯣꯡ ꯌꯥꯝ ꯆꯥꯎꯕꯗꯣ ꯊꯤꯔꯣ, ꯂꯥꯏꯛ, ꯀꯣ, ꯑꯗꯒꯤ ꯅꯤꯀꯣꯕꯔꯗ ꯂꯩꯗꯣꯏꯅꯤꯀꯣ ꯃꯥꯁꯦ꯫ ꯑꯗꯒꯤ ꯏꯟꯗꯦꯃꯤꯛꯁꯨ ꯑꯣꯏ ꯃꯥꯁꯦ, ꯅꯤꯀꯣꯕꯔꯗ ꯈꯛꯇꯪꯁꯨ ꯐꯪꯉꯦꯕꯀꯣ꯫ ꯃꯥꯏꯒ꯭ꯔꯦꯇꯔꯤ ꯕꯥꯔꯗꯅꯦ ꯍꯥꯏꯕꯗꯤ ꯂꯥꯜꯂꯅꯤ ꯀꯣ꯫ ꯍꯥꯏꯗꯤ ꯀꯣ, ꯑꯗꯨ ꯃꯥꯏꯒ꯭ꯔꯦꯇꯔꯤ ꯕꯥꯔꯗ ꯍꯥꯏꯕꯗꯤ ꯂꯥꯜꯂꯅꯤ, ꯁꯥꯏꯕꯦꯔꯤꯌꯥꯗꯒꯤ ꯂꯥꯛꯄ ꯅꯠꯇꯦ, ꯅꯤꯀꯣꯕꯔꯗ ꯈꯛꯇꯪ ꯐꯪꯕ ꯎꯆꯦꯛꯅꯤꯀꯣ ꯁꯤꯁꯦ꯫ ꯒ꯭ꯌꯥꯟ ꯇꯥꯔꯅꯤꯀꯣ꯫ ꯑꯗꯒꯤ it is the only bird in India that exhibit symbiotic nesting relation with its crocodile-ꯒ ꯃꯔꯤ ꯂꯩꯅꯗꯦ ꯁꯤꯗꯩꯁꯤꯗ꯫ It is a flightless nocturnal bird that feed exclusively on marine turtles. Marine turtle-ꯗ ꯀꯩꯁꯨ ꯐꯤꯗ ꯇꯧꯗꯦꯀꯣ ꯃꯥꯁꯦ ꯀꯣ꯫ ꯑꯦꯛꯁꯀ꯭ꯂꯨꯁꯤꯚꯂꯤ ꯀꯥꯏꯅ ꯄꯟꯕꯁꯤꯅ ꯑꯗꯨꯝ ꯔꯦꯗ ꯐ꯭ꯂꯦꯒ ꯑꯣꯏꯔꯕꯅꯦꯕꯀꯣ꯫ ꯑꯗꯨ ꯇꯥꯔꯒꯗꯤ ꯁꯤꯁꯦ ꯆꯨꯝꯃꯦ꯫ It construct large incubation mounds of soils and organic matter to hatch its egg ꯀꯣ꯫ ꯁꯤꯁꯤꯃ ꯈꯪꯖꯤꯜꯍꯧꯔꯣ꯫ ꯅꯦꯛꯁ ꯀꯣ, troubling judgment and endorsement of the SIR. SIRꯒꯤ ꯃꯇꯥꯡꯗꯅꯤꯀꯣ ꯀꯣꯏꯁꯟꯁꯦ꯫ SIR ꯈꯪꯉꯝꯃꯅꯤ꯫ SIRꯁꯦ ꯑꯩꯈꯣꯏꯒꯤ ECIꯅ ꯇꯧꯕ ꯑꯥꯔꯇꯤꯀꯜ 326, 324ꯒꯤ ꯃꯇꯨꯡ ꯏꯟꯅ ꯇꯧꯕ ꯁ꯭ꯄꯦꯁꯤꯌꯦꯜ ꯏꯟꯇꯦꯟꯁꯤꯚ ꯔꯤꯚꯤꯖꯟꯗꯨꯅꯦꯕꯀꯣ꯫ ꯑꯗꯨ ꯈꯪꯉꯝꯃꯅꯤ SIRꯁꯦ ꯀꯔꯤ ꯃꯔꯝꯒꯤ ꯇꯧꯔꯤꯅꯣ ꯈꯣꯠꯂꯤꯅꯣ, ꯑꯗꯨ ꯑꯗꯥ ꯃꯥꯒꯤ ꯄ꯭ꯔꯣꯁꯤꯖꯔꯗꯨꯅ ꯀꯃꯥꯏꯅ ꯇꯧꯏ ꯈꯣꯠꯂꯤ꯫ ꯍꯧꯖꯤꯛ ꯍꯧꯖꯤꯛꯁꯨ ꯑꯩꯈꯣꯏ ꯃꯅꯤꯄꯨꯔꯗꯁꯨ SIRꯁꯨ ꯍꯧꯖꯤꯛ ꯀꯟꯅ ꯇꯧꯔꯤꯕꯅꯤꯀꯣ꯫ ꯑꯗꯨꯒꯤ SIR ꯇꯧꯕꯒꯤ ꯃꯥꯒꯤ ꯀꯔꯤ, ꯃꯥꯒꯤ ꯔꯨꯜ ꯑꯦꯟ ꯔꯤꯒꯨꯂꯦꯁꯟꯁꯦ ꯀꯔꯥꯏ, ꯄ꯭ꯔꯣꯁꯤꯖꯔꯁꯦ ꯀꯗꯥꯏꯗ ꯗꯤꯄꯦꯟ ꯇꯧꯒꯦ ꯍꯥꯏꯔꯒꯗꯤ ꯑꯩꯈꯣꯏꯅ registration of electors rules ꯀꯣ, 1960 ꯀꯣ, ꯁꯤꯗꯩꯁꯤꯗ ꯗꯤꯐꯥꯏꯟ ꯇꯧꯕꯅꯤ꯫ ꯃꯁꯤꯒꯤ ꯔꯨꯜꯁꯦ ꯀꯗꯥꯏꯗꯒꯤ ꯊꯣꯛꯂꯛꯄꯅꯣ ꯍꯥꯏꯔꯒꯗꯤ RPA ꯀꯣ, 1950ꯗꯒꯤ ꯊꯣꯛꯂꯛꯄꯅꯤ꯫ 1951 ꯅꯠꯇꯦꯀꯣ, ꯍꯥꯏꯗꯤ ꯚꯣꯠ ꯃꯃꯥꯡꯗ ꯇꯧꯕꯁꯤꯗꯤ 1950 ꯑꯣꯏꯗꯣꯏꯅꯦꯕꯀꯣ꯫ ꯔꯦꯖꯤꯁꯇ꯭ꯔꯦꯁꯟ ꯑꯣꯐ ꯏꯂꯦꯛꯇꯣꯔꯦꯜ ꯔꯨꯜꯁ ꯀꯣ, ꯁꯨꯄ꯭ꯔꯤꯝ ꯀꯣꯔꯠꯅ ꯔꯨꯂꯤꯡ ꯃꯌꯥꯝ ꯑꯃ ꯁꯤꯒꯤ ꯃꯇꯥꯡꯗ ꯇꯧꯋꯦ, ꯂꯥꯏꯛ ꯁ꯭ꯄꯦꯁꯤꯌꯦꯜ ꯔꯤꯚꯤꯖꯟꯁꯤꯒꯤ ꯃꯇꯥꯡꯁꯤꯗ ꯀꯔꯤ ꯀꯔꯤ ꯗꯣꯀꯨꯃꯦꯟ ꯆꯪꯒꯅꯤ ꯈꯣꯠꯀꯅꯤ ꯀꯥꯏꯅ ꯇꯧꯕ ꯃꯇꯥꯡꯗ ꯇꯧꯋꯦ꯫ ꯑꯗꯨꯗꯨꯅ ꯁꯤꯁꯦ SIRꯒꯤ ꯄꯨꯔꯥ ꯃꯥꯅ ꯁꯨꯄ꯭ꯔꯤꯝ ꯀꯣꯔꯠꯀꯤ ꯖꯖꯃꯦꯟꯁꯤꯡꯗꯨꯒꯤ ꯃꯇꯥꯡꯗ ꯇꯧꯕꯅꯤꯀꯣ꯫ ꯑꯩꯈꯣꯏ ꯄꯔꯤꯈꯥꯒꯤ ꯑꯣꯏꯅꯗꯤ ꯁꯨꯄ꯭ꯔꯤꯝ ꯀꯣꯔꯠꯀꯤ ꯖꯖꯃꯦꯟꯁꯦ ꯀꯩꯁꯨ ꯗꯔꯀꯥꯔ ꯀꯩꯁꯨ ꯂꯩꯇꯦꯕꯀꯣ꯫ ꯑꯗꯣ ꯑꯩꯈꯣꯏꯅ ꯈꯪꯒꯗꯕꯗꯤ ꯀꯩꯅꯣ, ꯑꯩꯅ ꯍꯧꯖꯤꯛ ꯄꯟꯈꯤꯕ ꯑꯥꯔꯇꯤꯀꯜꯁꯤꯡꯗꯣ, 324, 324ꯒꯤ ꯃꯇꯨꯡ ꯏꯟꯅ, 324ꯁꯦ ECIꯒꯤ ꯄꯥꯋꯔꯅꯦꯕ꯫ ECIꯅ ꯂꯣꯏ, ECIꯅ ꯇꯧꯔꯤꯕ ꯊꯕꯛ ꯈꯨꯗꯤꯡꯃꯛꯁꯦ 324ꯒꯤ ꯃꯈꯥꯗ ꯂꯣꯏ ꯂꯥꯛꯇꯣꯏꯅꯦꯕꯀꯣ꯫ 325ꯁꯨ, 325ꯁꯤꯅ ꯀꯩꯗꯧꯒꯦ ꯍꯥꯏꯔꯀꯥꯟꯗ, ꯇꯦꯔꯤꯇꯣꯔꯤꯌꯦꯜ ꯀꯣ, ꯍꯥꯏꯗꯤ ꯏꯂꯦꯛꯁꯟ ꯀꯣ, ꯏꯂꯦꯛꯇꯣꯔꯦꯜ ꯔꯣꯜ ꯍꯥꯏꯇꯥꯔꯦꯀꯣ, ꯍꯥꯏꯗꯤ ꯏꯂꯦꯛꯇꯣꯔꯦꯜ ꯔꯣꯜꯁꯦ ꯂꯩꯒꯗꯕꯅꯦꯕ꯫ ꯏꯂꯦꯛꯇꯣꯔꯦꯜ ꯔꯣꯜꯁꯦ ꯀꯟꯁꯇꯤꯇ꯭ꯌꯨꯁꯟ ꯈꯨꯗꯤꯡꯃꯛꯀꯤ ꯂꯩꯒꯗꯕꯅꯤ ꯍꯥꯏꯕꯗꯨꯃ꯫ ꯑꯗꯒꯤ 326ꯇ ꯀꯣ, ꯑꯗꯨꯒ 326 ꯏꯂꯦꯛꯇꯣꯔꯦꯜ ꯔꯣꯜꯗ ꯅꯣ ꯗꯤꯁꯀ꯭ꯔꯤꯃꯤꯅꯦꯁꯟ, ꯗꯤꯁꯀ꯭ꯔꯤꯃꯤꯅꯦꯁꯟꯁꯨ ꯂꯩꯔꯣꯏꯗꯕꯅꯤ ꯍꯥꯏꯕꯗꯨ, ꯑꯗꯨꯁꯨ ꯍꯥꯏꯕꯅꯤꯀꯣ ꯁꯤꯁꯦ꯫ ꯍꯥꯏꯕꯗꯤ ꯔꯤꯂꯤꯖꯟ, ꯔꯦꯁ, ꯀꯥꯁ, ꯁꯦꯛꯁ ꯀꯣ, ꯁꯤꯒꯤ ꯒ꯭ꯔꯥꯎꯟꯗ ꯄꯔꯁꯟ ꯑꯃ, ꯑꯦꯅꯤ ꯄꯔꯁꯟ ꯑꯃ ꯀꯩꯅꯣꯗꯒꯤ ꯂꯧꯊꯣꯛꯄ ꯌꯥꯗꯦꯀꯣ, ꯍꯥꯏꯗꯤ ꯏꯂꯦꯛꯇꯣꯔꯦꯜ ꯔꯣꯜꯗꯒꯤ ꯂꯧꯊꯣꯛꯄ ꯌꯥꯗꯦ꯫ 326ꯁꯤꯅ ꯑꯦꯗꯜꯠ ꯐ꯭ꯔꯥꯟꯆꯥꯏꯁꯇꯨꯅꯤꯀꯣ, ꯑꯩꯈꯣꯏꯒꯤ ꯌꯨꯅꯤꯚꯔꯁꯦꯜ ꯑꯦꯗꯜꯠ ꯐ꯭ꯔꯥꯟꯆꯥꯏꯁ, ꯑꯩꯈꯣꯏꯒꯤ ꯚꯣꯠ ꯊꯥꯗꯕ ꯌꯥꯕꯒꯤꯗꯨꯅꯤꯀꯣ꯫ ꯑꯗꯒꯤ 327, 327ꯁꯤꯅ ꯄꯥꯔꯂꯥꯃꯦꯟꯇ ꯄꯥꯋꯔ ꯄꯤꯕꯗꯣ, ꯄꯥꯔꯂꯥꯃꯦꯟꯒꯤ ꯄꯥꯋꯔ ꯀꯩꯗꯧꯕ, ꯃꯥꯅ ꯑꯦꯛꯀꯨꯝꯕ, ꯂꯣꯒꯨꯝꯕ, ꯄ꯭ꯔꯣꯕꯤꯖꯟꯒꯨꯝꯕ ꯍꯥꯞꯆꯤꯟꯕ ꯅꯠꯇ꯭ꯔꯒ ꯂꯧꯊꯣꯛꯄ ꯅꯠꯇ꯭ꯔꯒ ꯑꯦꯛ ꯁꯦꯝꯕ, ꯏꯂꯦꯛꯇꯣꯔꯦꯜ ꯔꯣꯜꯒꯤ ꯃꯇꯨꯡ ꯏꯟꯅ ꯁꯦꯝꯕ ꯈꯣꯠꯄ ꯌꯥꯗꯣꯏꯅꯤꯀꯣ, ꯄꯥꯔꯂꯥꯃꯦꯟꯁ ꯄꯥꯋꯔꯅꯦꯕ꯫ ꯒ꯭ꯌꯥꯟ ꯇꯥꯏꯀꯣ? ꯑꯗꯨꯅ ꯈꯪꯒꯗꯣꯏꯁꯦ ꯀꯩꯅꯣ ꯍꯥꯏꯔꯒꯗꯤ ꯁꯤꯁꯤꯃꯁꯨ ꯈꯪꯖꯜꯂꯣ꯫ ꯑꯇꯩꯗꯤ ꯀꯥ ꯍꯦꯟꯅ ꯏꯝꯄꯣꯔꯇꯦꯟ ꯑꯣꯏꯗꯦ꯫ ꯂꯥꯏꯛ RPAꯒꯤ, ꯁꯤꯒꯤ RPA 1950ꯒ 1951ꯒꯤ ꯈꯦꯠꯅꯕꯗꯨꯁꯨ ꯑꯗꯨꯝ ꯄꯥꯁꯜꯂꯨꯀꯣ꯫ ꯀꯣꯏꯁꯟ ꯑꯃ ꯅꯩꯅꯔꯁꯤ꯫ ꯀꯣꯏꯁꯟ ꯗ ꯌꯦꯡꯉꯨꯀꯣ꯫ Regarding Representation of People's Act 1950, 1951ꯗꯨꯒꯤ ꯃꯇꯥꯡꯗꯅꯤꯀꯣ꯫ Allocation of the seat in the Lok Sabha and the state legislative assembly is governed by the Representation of People's Act 1951. ꯃꯁꯤꯁꯤꯃ ꯂꯥꯜꯂꯦꯀꯣ꯫ ꯍꯥꯏꯗꯤ 1951 ꯅꯠꯇꯦꯕ ꯑꯩꯅ ꯍꯥꯏꯕꯗꯣ꯫ ꯁꯦꯀꯣ, ꯁꯨꯝ ꯄꯩꯈꯥꯗ ꯂꯣꯏꯅ ꯁꯤ ꯚꯥꯞ ꯄꯨꯒꯗꯕ ꯅꯠꯇꯦꯕꯀꯣ꯫ 1950ꯒ 1951ꯒꯤ ꯈꯦꯠꯅꯕꯁꯦ, 1950ꯁꯤꯅꯀꯣ, ꯁꯦ ꯃꯌꯥꯏꯗ ꯏꯂꯦꯛꯁꯟ ꯂꯩꯗꯣꯏꯅꯦꯕ꯫ ꯏꯂꯦꯛꯁꯟꯒꯤ ꯃꯃꯥꯡꯗ ꯇꯧꯕ ꯊꯕꯛꯁꯤꯡꯁꯦ 1950ꯅ ꯂꯣꯏꯅꯃꯛ ꯀꯟꯇ꯭ꯔꯣꯜ ꯇꯧꯋꯦꯕ꯫ 1951ꯁꯤꯅ ꯏꯂꯦꯛꯁꯟ ꯇꯧꯔꯕ ꯃꯇꯨꯡꯗ ꯇꯧꯕ ꯄꯣꯠ ꯑꯣꯏꯕ ꯄꯣꯠꯁꯤꯡꯗꯨꯅꯦꯕꯀꯣ꯫ ꯒ꯭ꯌꯥꯟ ꯇꯥꯔꯅꯤꯀꯣ? ꯑꯗꯨꯗꯨꯅ 1950, the allocation of seat in the Lok Sabha, seat allocation ꯇꯧꯕ ꯍꯥꯏꯁꯤꯗꯤ ꯏꯂꯦꯛꯁꯟ ꯃꯃꯥꯡꯗ ꯇꯧꯗꯣꯏꯅꯦꯕ ꯀꯣ꯫ ꯑꯗꯣ 1951 ꯅꯠꯇꯦ, 1950 ꯑꯣꯏꯗꯣꯏꯅꯦꯕ ꯁꯤꯁꯦ꯫ ꯑꯗꯨꯗꯨꯅ ꯁꯤ ꯂꯥꯜꯂꯦꯀꯣ꯫ Registration of the political party and association are provided under Representation 1950 ꯀꯣ꯫ Registration of the political party and adjudication of election disputes, election dispute ꯍꯥꯏꯔꯦ, ꯏꯂꯦꯛꯁꯟ ꯇꯧꯔꯕ ꯃꯇꯨꯡꯗ ꯗꯤꯁꯄ꯭ꯌꯨꯠꯁꯦ ꯊꯣꯛꯂꯛꯀꯗꯕꯅꯦꯕ꯫ ꯏꯂꯦꯛꯁꯟ ꯇꯧꯗ꯭ꯔꯤꯉꯩ ꯃꯃꯥꯡꯗꯗꯤ ꯗꯤꯁꯄ꯭ꯌꯨꯠꯁꯦ ꯊꯣꯛꯄ ꯌꯥꯗꯦꯕ꯫ ꯑꯗꯨꯗꯨꯅ 1950 ꯍꯥꯏꯔꯤꯁꯦ ꯑꯃꯨꯛ ꯂꯥꯜꯂꯦꯕ, 1951 ꯑꯣꯏꯒꯗꯕꯅꯦꯕꯀꯣ꯫ ꯒ꯭ꯌꯥꯟ ꯇꯥꯔꯦꯅꯤꯀꯣ? 1951 ꯑꯣꯏꯒꯗꯕꯅꯦꯕ꯫ ꯁꯤꯁꯤꯃꯁꯨ ꯂꯥꯜꯂꯦꯀꯣ꯫ The preparation and revision of electoral roll is primarily governed by the Representation of People's Act 1950. ꯁꯤꯃ ꯆꯨꯝꯃꯦꯀꯣ꯫ ꯍꯥꯏꯕꯗꯤ 1953 only. With reference to the constitution and the legal framework of voting in India, consider the following statement. Under the Article 325 of the Constitution, separate electoral rolls can be prepared for territorial constituency based on the religion or caste if requested by a state government. ꯃꯁꯤꯁꯦ ꯃꯥ ꯂꯥꯜꯂꯦꯀꯣ꯫ ꯍꯥꯏꯕꯗꯤ ꯃꯥ ꯍꯥꯏꯁꯦ ꯁꯦꯄꯔꯦꯠ ꯏꯂꯦꯛꯇꯣꯔꯦꯜ ꯔꯣꯜꯁ ꯍꯥꯏꯅ ꯍꯥꯏꯔꯛꯏꯁꯦ, ꯁꯤ ꯁꯦꯄꯔꯦꯠ ꯏꯂꯦꯛꯇꯣꯔꯦꯜ ꯔꯣꯜꯁꯦ ꯊꯥꯏꯅꯒꯤꯅꯦ, ꯕ꯭ꯔꯤꯇꯤꯁ ꯃꯇꯝꯗ ꯇꯧꯔꯝꯕꯅꯦꯕꯀꯣ, ꯍꯧꯖꯤꯛꯇꯤ ꯇꯧꯗ꯭ꯔꯦꯕ꯫ The right to vote in election India is fundamental right guaranteed under the Part 3 of the Constitution. Right to vote ꯍꯥꯏꯕꯁꯦ ꯐꯟꯗꯥꯃꯦꯟꯇꯦꯜ ꯔꯥꯏꯠꯇ ꯌꯥꯎꯕ꯭ꯔꯥ? ꯌꯥꯎꯗꯦ꯫ ꯐꯟꯗꯥꯃꯦꯟꯇꯦꯜ ꯔꯥꯏꯠꯇ ꯌꯥꯎꯗꯦ꯫ ꯍꯧꯖꯤꯛꯀꯤꯗꯣ ꯀꯌꯥꯅꯣ? 326ꯅꯤ꯫ ꯑꯩꯅ ꯍꯥꯏꯈꯤꯕꯗꯣ ꯔꯥꯏꯠ ꯇꯨ ꯚꯣꯠꯁꯦ 326ꯇ ꯌꯥꯎꯋꯦ꯫ 326 ꯍꯥꯏꯁꯤꯗꯤ ꯌꯨꯅꯤꯚꯔꯁꯦꯜ ꯑꯦꯗꯜꯠ ꯐ꯭ꯔꯦꯟꯆꯥꯏꯁꯀꯤꯅꯦꯕꯀꯣ꯫ ꯑꯗꯨꯗꯨꯅ ꯃꯁꯤꯁꯤꯃ ꯑꯗꯨꯝ ꯂꯥꯜꯂꯦ ꯀꯣ꯫ This is not a ꯀꯩꯅꯣ, ꯐꯟꯗꯥꯃꯦꯟꯇꯦꯜ ꯔꯥꯏꯠ, ꯐꯟꯗꯥꯃꯦꯟꯇꯦꯜ ꯔꯥꯏꯠꯀꯤ ꯃꯅꯨꯡꯗ ꯆꯟꯗ꯭ꯔꯦ꯫ According to section 21 of the 1950ꯒꯤ RPA ꯑꯦꯛꯀꯤ ꯃꯇꯨꯡ ꯏꯟꯅ, Election Commission has the power to carry out special revision of the electoral rolls at any time for recorded reason ꯀꯣ꯫ ꯁꯤꯁꯤꯃ ꯆꯨꯝꯃꯦ, ꯍꯥꯏꯕꯗꯤ ꯁ꯭ꯄꯦꯁꯦꯜ ꯔꯤꯚꯤꯖꯟꯁꯦ ꯃꯥꯅ ꯇꯧꯅꯤꯡꯕ ꯃꯇꯝꯗ ꯇꯧꯕ ꯌꯥꯏꯑꯕꯀꯣ, electoral at any time for record reasons ꯀꯣ꯫ ꯁꯤꯁꯤꯅ ꯁꯤꯒꯤ ꯃꯇꯥꯡꯁꯤꯗꯅꯦ ꯁꯨꯄ꯭ꯔꯤꯝ ꯀꯣꯔꯠꯀ ꯍꯧꯖꯤꯛ ꯀꯩꯅꯣ ꯇꯧꯅꯔꯤꯁꯦ꯫ ꯁꯨꯄ꯭ꯔꯤꯝ ꯀꯣꯔꯠꯅꯁꯨ ꯑꯌꯥꯝꯕ ꯑꯗꯨꯝ ꯀꯩꯅꯣ ꯇꯧꯕ ꯄꯤꯈ꯭ꯔꯕꯅꯦꯕꯀꯣ꯫ ꯑꯗꯨ ꯑꯣꯏꯇꯥꯔꯒꯗꯤ ꯁꯤꯒꯤ ꯃꯇꯥꯡꯁꯤꯗ ꯁꯤ ꯊ꯭ꯔꯤꯁꯤꯁꯨ ꯈꯤꯇꯪ ꯆꯨꯝꯃꯦ, 3 only. Which article of the Indian Constitution related to establishing SSC? ꯁꯥꯇ꯭ꯔ SSC ꯌꯦꯡꯕꯤꯕ ꯌꯥꯎꯔꯒꯗꯤ ꯁꯤꯁꯦ ꯑꯗꯨꯝ ꯇꯧꯕꯤꯌꯨꯀꯣ꯫ ꯀꯣ, which article of the Constitution ꯀꯣ is related to the establishment and power of the election? ꯉꯁꯥꯏ ꯑꯩꯅ ꯍꯥꯏꯕꯗꯣ ꯏꯂꯦꯛꯁꯟ ꯀꯃꯤꯁꯟ, ECIꯒꯤ, ꯏꯂꯦꯛꯁꯟ ꯀꯃꯤꯁꯟ ꯑꯣꯐ ꯏꯟꯗꯤꯌꯥꯒꯤꯗꯤ ꯑꯩꯈꯣꯏꯅ ꯀꯩꯗꯧꯒꯦ ꯍꯥꯏꯔꯀꯥꯟꯗ ꯀꯔꯤ ꯀꯔꯤ ꯇꯧꯕ ꯌꯥꯏ ꯍꯥꯏꯔꯒꯗꯤ, ꯑꯥꯔꯇꯤꯀꯜꯁꯦ ꯀꯔꯝꯕꯅꯣ? 321, 24, 315ꯂ ꯀꯣ, ꯀꯩꯅꯣ, ꯑꯁꯦꯡꯕꯒꯤꯗꯤ ꯀꯩꯅꯣ, 368ꯔ, ꯉꯁꯥꯏꯒꯤ ECI ꯄꯥꯋꯔꯗꯣ ꯀꯣ, ꯅꯤꯡꯁꯤꯡꯉꯨꯀꯣ ꯁꯤꯁꯦ꯫ By which constitution amendment was supporting as constitutional amendment ꯀꯔꯝꯕꯅꯣ? ꯀꯟꯁꯇꯤꯇ꯭ꯌꯨꯁꯟ ꯑꯦꯃꯦꯟꯃꯦꯟ 61st-ꯅꯤꯀꯣ, 61st-ꯅꯤ꯫ ꯑꯗꯒꯤ ꯁꯤꯁꯦ ꯇꯧꯗ꯭ꯔꯤꯉꯩꯗ ꯑꯩ ꯚꯣꯀꯦꯕ ꯈꯔ ꯍꯥꯞꯆꯤꯜꯂꯝꯒꯦꯀꯣ꯫ ꯚꯣꯀꯦꯕꯇ, ꯁꯤꯒꯤ ꯚꯣꯀꯦꯕꯇ ꯍꯥꯏꯇꯥꯔꯦꯀꯣ, ꯚꯣꯀꯦꯕ ꯈꯤꯇꯪ ꯍꯥꯞꯆꯤꯜꯂꯝꯒꯦ꯫ ꯚꯣꯀꯦꯕ ꯈꯔ ꯚꯣꯀꯦꯞꯇ ꯑꯩꯈꯣꯏꯒꯤ ꯃꯔꯨ ꯑꯣꯏꯅ ꯈꯔ, ꯍꯥꯏꯗꯤ ꯊꯦꯡꯅꯗꯕ ꯈꯔ ꯍꯥꯞꯄꯛꯀꯦ꯫ ꯚꯤꯁꯤꯌꯦꯠ, ꯚꯤꯁꯤꯌꯦꯠ, ꯚꯤꯁꯤꯌꯦꯠ ꯍꯥꯏꯗꯤ ꯀꯩꯅꯣ? ꯚꯔꯕꯅꯤꯀꯣ ꯃꯥꯁꯦ, ꯍꯥꯏꯗꯤ ꯁ꯭ꯄꯣꯏꯜ ꯇꯧꯕꯗꯨꯅꯤꯀꯣ, ꯁ꯭ꯄꯣꯏꯜ ꯇꯧꯕ ꯑꯣꯔ ꯀꯩꯅꯣ ꯇꯧꯕꯗꯨꯅꯤ꯫ ꯃꯥꯁꯦ ꯃꯥꯒꯤ ꯁꯤꯖꯤꯟꯅꯕ ꯃꯌꯥꯝ ꯑꯃꯗꯤ ꯂꯩ, ꯕꯠ ꯂꯤꯒꯦꯜ ꯑꯣꯏꯅꯗꯤ ꯑꯌꯥꯝꯕ ꯁꯤꯖꯤꯟꯅꯩꯀꯣ꯫ ꯑꯗꯒꯤ ꯎꯁꯔꯞ, ꯁꯤꯁꯨ ꯚꯔꯕꯅꯤꯀꯣ꯫ ꯎꯁꯔꯞ ꯍꯥꯏꯁꯤꯅ ꯇꯦꯛ ꯑꯣꯚꯔꯗꯨꯅꯤꯀꯣ, ꯇꯦꯛ ꯑꯣꯚꯔ ꯂꯧꯕꯗꯨꯅꯤꯀꯣ꯫ ꯑꯗꯨꯒꯤ 3ꯗ ꯃꯨꯠ, ꯃꯁꯤꯁꯦ ꯑꯦꯗꯖꯦꯛꯇꯤꯚꯅꯤꯀꯣ, ꯃꯨꯠ ꯍꯥꯏꯁꯤꯀꯣ꯫ ꯗꯤꯕꯦꯠ, ꯗꯤꯕꯦꯠ ꯇꯧꯅꯕ ꯅꯠꯇ꯭ꯔꯒ ꯑꯥꯔꯒ꯭ꯌꯨ ꯇꯧꯅꯕꯗ ꯗꯤꯕꯦꯇꯦꯕꯜ ꯑꯣꯏꯅ ꯑꯣꯏꯕꯗꯣ ꯀꯣ꯫ ꯑꯗꯨꯗꯨꯅꯤ ꯚꯣꯀꯦꯞ ꯈꯔ ꯍꯥꯏꯗꯤ ꯁꯨꯝ ꯈꯪꯖꯤꯜꯍꯧꯁꯦꯕꯀꯣ꯫ ꯑꯗꯨ ꯁꯤꯗꯩꯗ which one of the following with the most appropriate word, most appropriate word ꯈꯜꯂꯒ ꯍꯥꯞꯄꯣ ꯍꯥꯏꯕꯀꯣ꯫ The High Court ruled that the administration delay did not ꯀꯣ the legal validity of the contract꯫ ꯍꯥꯏꯗꯤ ꯂꯤꯒꯦꯜꯒꯤ ꯏꯁꯨꯒꯤ ꯃꯇꯥꯡꯗ ꯑꯩꯅ ꯍꯧꯖꯤꯛꯇ ꯍꯥꯏꯈꯤꯕꯗꯣ ꯀꯔꯤ, ꯂꯤꯒꯦꯜ ꯏꯁꯨꯒꯤ ꯃꯇꯥꯡꯗꯗꯤ ꯚꯤꯁꯤꯌꯦꯠ ꯀꯣ, ꯚꯤꯁꯤꯌꯦꯠ ꯀꯣ, ꯂꯤꯒꯦꯜꯒꯤ ꯏꯁꯨꯒꯤ ꯃꯇꯥꯡꯗ ꯀꯣ ꯀꯩꯅꯣ ꯇꯧꯕ ꯑꯣꯏꯇꯥꯔꯒꯗꯤ ꯁ꯭ꯄꯣꯏꯜ ꯇꯧꯕꯗꯣ, ꯂꯤꯒꯦꯜ ꯏꯁꯨꯒꯤ ꯃꯇꯥꯡꯗ ꯁ꯭ꯄꯣꯏꯜ ꯇꯧꯕ ꯀꯣ, ꯗꯤꯁꯇ꯭ꯔꯣꯏ ꯇꯧꯕ ꯑꯗꯨꯒꯨꯝꯕꯗꯨꯅꯤꯀꯣ꯫ ꯁꯣ ꯅꯦꯛꯁ, ꯌꯥꯝ ꯆꯥꯎꯋꯦ꯫ ꯑꯣꯃꯥꯟꯒꯤ ꯁꯤꯄꯥꯒꯤ ꯃꯇꯥꯡꯗ ꯑꯃꯨꯛ ꯂꯥꯛꯑꯦꯀꯣ꯫ Oman CEPA, a new gateway for Indian exports꯫ ꯑꯩꯅ ꯁꯤꯗꯩꯁꯤꯗ, ꯍꯥꯏꯗꯤ ꯑꯩꯅ ꯁꯤꯗꯩꯁꯤꯗ ꯏꯟꯗꯤꯌꯥꯒ ꯑꯣꯃꯥꯟꯒꯒꯤ ꯃꯇꯥꯡꯁꯤꯗ ꯔꯤꯂꯦꯁꯟꯁꯤꯞꯁꯦ ꯃꯥꯅ ꯍꯥꯏꯗꯤ ꯇ꯭ꯔꯦꯗꯀꯤ ꯃꯇꯥꯡꯗ ꯌꯥꯅꯈ꯭ꯔꯤꯁꯦ ꯀꯃꯥꯏꯅ ꯌꯥꯅꯈꯤꯕꯅꯣ ꯍꯥꯏꯕꯗꯣ ꯍꯥꯏꯐꯦꯠ ꯍꯥꯏꯖꯔꯛꯀꯦꯕꯀꯣ꯫ ꯏꯟꯗꯤꯌꯥ ꯁꯣꯔꯤ, ꯏꯟꯗꯤꯌꯥ India Oman trade ꯀꯣ, ꯏꯟꯗꯤꯌꯥꯒ ꯑꯣꯃꯥꯟꯒꯤ ꯇ꯭ꯔꯦꯠꯁꯦ ꯀꯩꯗꯧꯒꯦ ꯍꯥꯏꯔꯀꯥꯟꯗ ꯀꯣ, ꯗ꯭ꯌꯨꯇꯤ ꯐ꯭ꯔꯤ ꯑꯣꯏꯍꯟꯕꯀꯣ, ꯐ꯭ꯔꯤ ꯗ꯭ꯌꯨꯇꯤ꯫ ꯗ꯭ꯌꯨꯇꯤ ꯍꯥꯏꯕꯗꯤ ꯀꯩꯅꯣ, ꯇꯦꯛꯁ ꯌꯥꯎꯗꯕꯤꯗ ꯇ꯭ꯔꯦꯠ ꯇꯧꯅꯕ, ꯂꯥꯏꯛ 99.38% ꯃꯨꯛꯁꯦ ꯇ꯭ꯔꯦꯠ ꯐ꯭ꯔꯤꯗ ꯇꯧꯅꯗꯣꯏꯅꯦꯕ꯫ And also like EIC certification ꯀꯣ, ꯃꯁꯤꯁꯨ EIC ꯁꯥꯔꯇꯤꯐꯤꯀꯦꯠꯁꯤꯁꯨ ꯑꯦꯛꯁꯦꯞ ꯇꯧꯈ꯭ꯔꯦꯕꯀꯣ꯫ ꯍꯥꯏꯕꯗꯤ ꯑꯩꯈꯣꯏꯒꯤ ꯀꯩ ꯍꯥꯏꯅꯤ, ꯇ꯭ꯔꯦꯠ ꯇꯧꯅꯕ ꯃꯇꯝꯗ ꯑꯩꯈꯣꯏꯒꯤ ꯍꯥꯏꯗꯤ ꯑꯦꯛꯁꯄꯣꯔꯠ ꯏꯟꯁꯄꯦꯛꯁꯟ ꯀꯥꯎꯟꯁꯤꯜ ꯍꯥꯏꯅ ꯑꯃ ꯂꯩꯕ ꯀꯣ, ꯑꯦꯛꯁꯄꯣꯔꯠ ꯇꯧꯅꯕ ꯃꯇꯝꯗ ꯏꯟꯁꯄꯦꯛꯁꯟ ꯇꯧꯅꯕꯒꯤ ꯀꯥꯎꯟꯁꯤꯜ ꯑꯃ ꯂꯩꯕꯀꯣ꯫ ꯑꯗꯨꯗꯨꯒꯤ ꯀꯥꯎꯟꯁꯤꯜꯗꯨꯒꯤ ꯃꯣꯏꯒꯤ ꯑꯌꯥꯕꯗꯨꯅꯤꯀꯣ ꯍꯥꯏꯁꯦꯀꯣ꯫ ꯑꯣꯃꯥꯟꯒꯤ ꯄꯣꯔꯠꯇꯒꯤ ꯊꯣꯛꯂꯛꯄꯁꯦ ꯏꯟꯗꯤꯌꯥꯒꯤ ꯑꯦꯛꯁꯄꯣꯔꯠ ꯏꯟꯁꯄꯦꯛꯁꯟ ꯀꯥꯎꯟꯁꯤꯜꯒꯤ ꯁꯥꯔꯇꯤꯐꯤꯀꯦꯠ ꯑꯃ ꯄꯤꯗꯣꯏꯅꯦꯕꯀꯣ, ꯑꯣꯃꯥꯟꯒꯤ ꯄꯣꯔꯠꯇꯒꯤ ꯊꯣꯛꯂꯛꯄꯁꯦ ꯀꯣ꯫ ꯁꯣ ꯑꯗꯨꯗꯨꯅ ꯑꯗꯒꯤ ꯃꯁꯤ ꯑꯣꯃꯥꯟꯗꯒꯤ ꯂꯥꯛꯄꯁꯤꯗꯤ ꯀꯩꯗꯧꯒꯦ ꯍꯥꯏꯔ ꯀꯥꯟꯗ ꯁ꯭ꯇ꯭ꯔꯦꯠ ꯑꯣꯐ ꯍꯣꯔꯃꯨꯖꯁꯦ ꯐꯥꯎꯔꯔꯣꯏꯕ, ꯁ꯭ꯇ꯭ꯔꯦꯠ ꯑꯣꯐ ꯍꯣꯔꯃꯨꯖꯁꯦ ꯐꯥꯎꯔꯔꯣꯏꯕꯀꯣ꯫ ꯀꯣ, ꯑꯗꯨꯒ ꯀꯩꯗꯧꯒꯦ ꯍꯥꯏꯔꯀꯥꯟꯗ ꯗꯨꯀꯝ ꯀꯥꯏꯅ ꯃꯃꯥꯡꯗꯁꯨ ꯑꯩꯅ ꯁꯤꯁꯦ ꯀꯩꯅꯣ, ꯄꯣꯔꯠ ꯃꯌꯥꯝ ꯑꯃ ꯍꯥꯏꯈ꯭ꯔꯦꯀꯣ꯫ ꯑꯗꯒꯤ ꯗꯨꯀꯝ, ꯁꯂꯥꯂꯥ, ꯁꯣꯍꯥꯔ ꯄꯣꯔꯠꯀ ꯍꯥꯏꯔꯤꯁꯤꯡꯁꯦ, ꯃꯣꯏꯒꯤ ꯄꯣꯔꯠꯁꯤꯡꯁꯦ ꯑꯣꯃꯥꯟꯒꯤ ꯄꯣꯔꯠ ꯉꯥꯛꯇꯅꯦ꯫ ꯃꯣꯏꯁꯦ ꯑꯦꯛꯁꯦꯁ ꯇꯧꯕ ꯉꯝꯃꯅꯦꯕꯀꯣ꯫ ꯑꯁꯤ ꯍꯥꯏꯗꯤ ꯁ꯭ꯇ꯭ꯔꯦꯇꯦꯖꯤꯒꯤ ꯑꯣꯏꯅꯁꯨ ꯏꯟꯗꯤꯌꯥꯒ ꯑꯣꯃꯥꯟꯒꯤ ꯇ꯭ꯔꯦꯠ ꯔꯤꯂꯦꯁꯟꯁꯤꯞꯁꯦ ꯁꯨꯃꯥꯏꯅ ꯍꯦꯟꯒꯠꯄ ꯌꯥꯏꯀꯣ꯫ ꯂꯥꯏꯛ ꯑꯇꯣꯞꯄ ꯍꯥꯏꯗꯤ ꯄꯣꯠ ꯆꯩ ꯊꯥꯗꯣꯛ ꯊꯥꯖꯤꯟ ꯇꯧꯅꯕꯗꯗꯤ ꯄꯣꯠ ꯆꯩ ꯃꯌꯥꯝ ꯑꯃ ꯊꯥꯗꯣꯛ ꯊꯥꯖꯤꯟ ꯇꯧꯅꯩ꯫ ꯕꯠ ꯇꯧꯕꯇꯕꯨ ꯁꯤꯁꯤꯅ ꯍꯥꯏꯗꯤ ꯇ꯭ꯔꯦꯠ ꯑꯦꯒ꯭ꯔꯤꯃꯦꯟꯁꯦ ꯁꯨꯃꯥꯏꯅ ꯁꯤꯒꯤ ꯁꯤꯄꯥ ꯍꯥꯏꯔꯤꯁꯦꯀꯣ, ꯁꯤꯄꯥ ꯇ꯭ꯔꯦꯠ ꯑꯦꯒ꯭ꯔꯤꯃꯦꯟꯁꯦ ꯁꯥꯏꯟ ꯇꯧꯅꯔꯒꯗꯤ ꯁꯤꯁꯦ ꯑꯣꯏꯗꯣꯏꯅꯦꯕꯀꯣ꯫ 99.38% ꯀꯩꯅꯣ ꯐ꯭ꯔꯤꯗ ꯑꯗꯨꯝ ꯇꯧꯅꯕ, ꯍꯥꯏꯗꯤ ꯗ꯭ꯌꯨꯇꯤ ꯐ꯭ꯔꯤ ꯇꯧꯅꯕ ꯑꯗꯨꯃꯥꯏꯅ ꯇꯧꯅꯔꯤꯁꯦ꯫ ꯑꯩꯈꯣꯏꯒꯤ ꯇ꯭ꯔꯦꯠ ꯔꯤꯂꯦꯁꯟꯁꯤꯞꯁꯦ ꯀꯣ, ꯇ꯭ꯔꯦꯠ ꯔꯤꯂꯦꯁꯟꯁꯤꯞꯀꯤ ꯃꯇꯥꯡꯗ ꯑꯩ ꯍꯥꯏꯖꯔꯛꯀꯦꯕꯀꯣ꯫ ꯇ꯭ꯔꯦꯠ ꯑꯦꯒ꯭ꯔꯤꯃꯦꯟꯁꯦ, ꯇ꯭ꯔꯦꯠ ꯑꯦꯒ꯭ꯔꯤꯃꯦꯟ, ꯇ꯭ꯔꯦꯗ ꯑꯦꯒ꯭ꯔꯤꯃꯦꯟꯁꯦ ꯃꯌꯥꯝ ꯑꯃ ꯂꯩꯌꯦꯕꯀꯣ, ꯂꯥꯏꯛ ꯁꯤꯄꯥ ꯂꯩ, ꯍꯧꯖꯤꯛꯀꯤ USAꯒ ꯀꯩꯅꯣꯒ ꯇꯧꯅꯔꯤꯁꯦꯀꯣ, ꯁꯤꯀꯥ ꯂꯩ ꯀꯣ, ꯑꯗꯒꯤ FTA ꯂꯩ, ꯐ꯭ꯔꯤ ꯇ꯭ꯔꯦꯗ ꯑꯦꯒ꯭ꯔꯤꯃꯦꯟ ꯀꯣ, ꯑꯗꯒꯤ ꯄ꯭ꯔꯤꯐꯔꯦꯟꯁꯤꯌꯦꯜ ꯇ꯭ꯔꯦꯗ ꯑꯦꯒ꯭ꯔꯤꯃꯦꯟ ꯀꯥꯏꯅ ꯂꯩꯌꯦꯕꯀꯣ꯫ ꯃꯥꯏ ꯃꯥꯒꯤ, ꯍꯥꯏꯗꯤ ꯁꯤꯄꯥꯁꯦ ꯍꯧꯖꯤꯛꯀꯤ ꯏꯟꯗꯤꯌꯥ ꯑꯣꯃꯥꯟꯒ ꯇꯧꯅꯕꯗꯨꯅꯦꯕ ꯀꯣ꯫ ꯁꯤꯁꯤꯅ ꯃꯣꯁ ꯑꯦꯛꯖꯣꯁꯇꯤꯞ ꯍꯥꯏꯇꯥꯔꯦ, ꯈ꯭ꯋꯥꯏꯗꯒꯤ ꯇ꯭ꯔꯦꯗ ꯑꯦꯒ꯭ꯔꯤꯃꯦꯟꯗ ꯈ꯭ꯋꯥꯏꯗꯒꯤ ꯐ꯭ꯔꯤ ꯑꯣꯏꯕꯁꯦ ꯁꯤꯁꯤꯅꯦ, ꯃꯣꯁ ꯐ꯭ꯔꯤ ꯍꯥꯏꯇꯥꯔꯦ꯫ ꯁꯤꯀꯥ ꯍꯥꯏꯁꯤꯅ ꯁꯤ ꯀꯝꯄ꯭ꯔꯤꯍꯦꯟꯁꯤꯞ ꯏꯀꯣꯅꯣꯃꯤꯛ ꯀꯣꯑꯣꯄꯔꯦꯁꯟ ꯑꯦꯒ꯭ꯔꯤꯃꯦꯟ ꯍꯥꯏꯕꯅꯤ꯫ ꯁꯤꯄꯥ ꯍꯥꯏꯁꯤꯅ ꯀꯝꯄ꯭ꯔꯤꯍꯦꯟꯁꯤꯞ ꯏꯀꯣꯅꯣꯃꯤꯛ ꯄꯥꯔꯠꯅꯔꯁꯤꯞ ꯑꯦꯒ꯭ꯔꯤꯃꯦꯟ ꯍꯥꯏꯕꯅꯦꯕꯀꯣ꯫ ꯁꯤꯀꯥꯁꯤꯅ, ꯁꯤꯁꯤꯅ ꯍꯥꯏꯗꯤ ꯑꯩꯈꯣꯏꯒꯤ ꯇ꯭ꯔꯦꯗꯁꯦ ꯈꯔ ꯁꯤꯒꯤ ꯁꯤꯄꯥꯗꯒꯤ ꯈꯤꯇꯪ ꯍꯟꯊꯗꯣꯏꯅꯤ, ꯂꯣꯋꯔ ꯑꯣꯏꯗꯣꯏꯅꯤꯀꯣ꯫ ꯐ꯭ꯔꯤ ꯇ꯭ꯔꯦꯗ ꯑꯦꯒ꯭ꯔꯤꯃꯦꯟ ꯍꯥꯏꯇꯥꯔꯒꯗꯤ ꯁꯤꯒꯤ ꯐ꯭ꯔꯤ ꯇ꯭ꯔꯦꯗ ꯑꯦꯒ꯭ꯔꯤꯃꯦꯟꯁꯤꯗꯗꯤ ꯀꯩꯗꯧꯒꯦ ꯍꯥꯏꯔꯀꯥꯟꯗ ꯇꯥꯔꯤꯐꯁꯦ ꯑꯝꯇ ꯄꯤꯅꯗꯕ, ꯍꯥꯏꯗꯤ ꯐ꯭ꯔꯤ ꯇꯥꯔꯤꯐ ꯍꯥꯏꯇꯥꯔꯦ, ꯏꯂꯤꯃꯤꯅꯦꯠ ꯇꯥꯔꯤꯐ, ꯇꯥꯔꯤꯐꯁꯦ ꯑꯝꯇ ꯄꯤꯅꯗꯕ, ꯇꯥꯔꯤꯐ ꯑꯝꯇ ꯌꯥꯎꯅꯗꯕꯤ, ꯍꯦꯛꯇ ꯄꯣꯠ ꯆꯩꯁꯦ ꯊꯥꯗꯣꯛ ꯊꯥꯖꯤꯟ ꯇꯧꯅꯕ ꯍꯥꯏꯇꯥꯔꯦꯀꯣ, ꯑꯗꯨꯒꯨꯝꯕꯗꯨꯅꯤꯀꯣ ꯐ꯭ꯔꯤ ꯇ꯭ꯔꯦꯗ ꯑꯦꯒ꯭ꯔꯤꯃꯦꯟ꯫ ꯄ꯭ꯔꯤꯐꯔꯦꯟꯁꯤꯌꯦꯜ ꯇ꯭ꯔꯦꯗ ꯑꯦꯒ꯭ꯔꯤꯃꯦꯟꯁꯤꯅ, ꯃꯁꯤꯁꯤꯅ ꯀꯩꯗꯧꯒꯦ ꯍꯥꯏꯔꯀꯥꯟꯗ ꯌꯥꯝꯅ ꯁꯤꯝꯄꯜ ꯑꯣꯏꯕ ꯇ꯭ꯔꯦꯗ ꯑꯦꯒ꯭ꯔꯤꯃꯦꯟꯅꯤ꯫ ꯑꯗꯨꯗꯨꯒ ꯁꯤꯗꯗꯤ ꯄꯣꯖꯤꯇꯤꯞ ꯂꯤꯁ, ꯍꯥꯏꯗꯤ ꯁꯤꯗꯅ ꯄꯣꯖꯤꯇꯤꯞ, ꯅꯦꯒꯦꯇꯤꯞ ꯂꯤꯁ ꯈꯟꯇꯣꯛꯑꯦꯕ꯫ ꯅꯦꯒꯦꯇꯤꯞ ꯍꯥꯏꯕꯗꯤ ꯀꯩꯅꯣ? ꯅꯦꯒꯦꯇꯤꯞ ꯂꯤꯁ ꯍꯥꯏꯁꯤ ꯐ꯭ꯔꯤ ꯇ꯭ꯔꯦꯗ ꯑꯦꯒ꯭ꯔꯤꯃꯦꯟꯗ ꯆꯟꯗꯕ ꯍꯥꯏꯇꯥꯔꯦꯀꯣ, ꯑꯗꯨꯒꯨꯝꯕ ꯂꯤꯁ ꯑꯃ ꯐꯣꯡꯉꯦꯕ꯫ ꯁꯤꯗꯅ ꯄꯣꯖꯤꯇꯤꯞ ꯂꯤꯁ, ꯍꯥꯏꯗꯤ ꯀꯩꯅꯣ ꯍꯥꯏꯇꯥꯔꯦ, ꯑꯩꯈꯣꯏꯒꯤ ꯑꯦꯛꯁꯄꯣꯔꯠ ꯏꯝꯄꯣꯔꯠ ꯇꯧꯅꯒꯗꯕ ꯂꯤꯁꯇꯣ ꯑꯗꯨꯗꯣ ꯑꯣꯏꯅ ꯐꯣꯡꯕ ꯍꯥꯏꯇꯥꯔꯦ꯫ ꯑꯗꯨ ꯑꯣꯏꯇꯥꯔꯒꯗꯤ ꯌꯦꯡꯉꯣ, ꯂꯤꯁꯇꯣ ꯈꯛꯇꯪ ꯐꯣꯡ ꯇꯥꯔꯒꯗꯤ ꯄꯣꯠꯇꯣ ꯌꯥꯝꯃꯔꯣꯏꯕ꯫ ꯁꯤꯗꯅ ꯑꯇꯩꯈꯩ ꯌꯥꯏ, ꯑꯇꯩꯈꯩꯗꯤ ꯂꯣꯏ ꯌꯥꯏ, ꯑꯗꯨꯕꯨ ꯁꯤꯒꯤ ꯂꯤꯁꯁꯤꯗ ꯌꯥꯎꯔꯤꯕ ꯄꯣꯠꯁꯤꯡꯁꯤꯗꯤ ꯌꯥꯗꯦ ꯍꯥꯏꯕꯗꯨꯅꯦꯕ꯫ ꯑꯗꯨꯅ ꯈ꯭ꯋꯥꯏꯗꯒꯤ ꯐ꯭ꯔꯤ ꯑꯣꯏꯕꯁꯤꯅ ꯁꯤꯄꯥꯁꯤꯅꯤ, ꯃꯊꯪꯗ ꯁꯤꯀꯥ ꯂꯩꯔꯦ, FTA ꯂꯩꯔꯦ, PTA ꯂꯩꯔꯦ꯫ ꯑꯗꯨꯃꯥꯏꯅ ꯇ꯭ꯔꯦꯗ ꯑꯦꯒ꯭ꯔꯤꯃꯦꯟ ꯃꯌꯥꯝ ꯑꯃ ꯂꯩꯅꯩꯀꯣ꯫ ꯀꯣꯏꯁꯟ ꯅꯩꯅꯁꯤ꯫ ꯄꯥꯔꯒ ꯌꯦꯡꯕꯤꯌꯨꯀꯣ, ꯃꯅꯨꯡꯗ ꯀꯔꯤ ꯀꯔꯤ ꯏꯝꯄꯣꯔꯇꯦꯟ ꯑꯣꯏꯕ ꯌꯥꯎꯕꯒꯦ ꯈꯣꯠꯄꯒꯦ ꯍꯥꯏꯕꯗꯣ ꯄꯥꯔꯒ ꯌꯦꯡꯕꯤꯌꯨ꯫ ꯑꯗꯨꯒ ꯑꯗꯨꯝ ꯈꯪꯒꯅꯤ ꯍꯥꯏꯇꯥꯔꯦꯀꯣ, ꯍꯥꯏꯗꯤ ꯋꯤꯠ ꯂꯣꯖꯤꯛ ꯀꯣ, ꯑꯗꯨꯝ ꯈꯪꯒꯅꯤ꯫ ꯌꯦꯡꯁꯤꯀꯣ꯫ Consider the following statement regarding the types of trade agreement. Type of trade agreementꯀꯤ ꯃꯇꯨꯡ ꯏꯟꯅ, preferential trade agreement is generally broader in scope than the Comprehensive Economic Partnership Agreement. ꯑꯩꯅ ꯍꯧꯖꯤꯛ ꯍꯥꯏꯈ꯭ꯔꯦ, ꯄ꯭ꯔꯤꯐꯔꯦꯟꯁꯤꯌꯦꯜ ꯇ꯭ꯔꯦꯗ ꯑꯦꯒ꯭ꯔꯤꯃꯦꯟꯁꯤꯗꯤ ꯈ꯭ꯋꯥꯏ ꯂꯣꯋꯦꯁꯅꯦꯅꯀꯣ꯫ ꯑꯗꯨꯗꯨꯅ ꯀꯝꯄ꯭ꯔꯤꯍꯦꯟꯁꯤꯞ ꯁꯤꯄꯥꯗꯒꯤ ꯃꯥꯅ ꯍꯦꯟꯅ ꯆꯥꯎꯋꯦ ꯍꯥꯏꯕꯗꯨꯗꯤ ꯂꯥꯜꯂꯅꯤ ꯁꯤꯁꯤꯃꯀꯣ꯫ While free trade agreement primarily focus on a trade in goods, CEPAs comprehensively address service, investment, intellectual. ꯆꯨꯝꯃꯤꯀꯣ ꯁꯤꯗꯤ꯫ ꯍꯥꯏꯗꯤ ꯐ꯭ꯔꯤ ꯇ꯭ꯔꯦꯗ ꯑꯦꯒ꯭ꯔꯤꯃꯦꯟꯗꯤ ꯒꯨꯗꯁꯇ ꯈꯛꯇꯅꯦꯕꯀꯣ꯫ ꯑꯗꯨꯒ ꯁꯤꯄꯥꯗꯗꯤ ꯀꯩꯗꯧꯒꯦ ꯍꯥꯏꯔꯀꯥꯟꯗ services, investment, intellectual property, regulatory standard ꯑꯗꯨ ꯂꯣꯏ ꯌꯥꯎꯔꯛꯑꯅꯤꯕꯀꯣ꯫ ꯁꯤꯁꯤꯃ ꯆꯨꯝꯃꯦ꯫ Establishing a bilateral free trade agreement violates the core most favored nations principle of the World Trade Organization and is strictly prohibited. Strictly prohibited ꯇꯧꯗꯦꯀꯣ꯫ Most favored nationꯒꯤ, ꯀꯩꯅꯣꯒꯤ, ꯀꯩ ꯍꯥꯏꯅꯤ, ꯋꯥꯔꯜ ꯇ꯭ꯔꯦꯗ ꯑꯣꯔꯒꯅꯥꯏꯖꯦꯁꯟꯗ ꯄꯤꯕ ꯃꯣꯁ ꯐꯦꯚꯔ ꯅꯦꯁꯟꯁꯀꯤ ꯁꯤꯒꯤ ꯀꯩꯅꯣꯁꯦ, ꯀ꯭ꯔꯥꯏꯇꯦꯔꯤꯌꯥꯁꯦ ꯀꯩꯁꯨ ꯊꯨꯒꯥꯏꯗꯦꯀꯣ꯫ ꯁꯤꯁꯤꯃ ꯂꯥꯟꯒꯅꯤ꯫ ꯇꯨ ꯑꯣꯟꯂꯤ ꯀꯣ꯫ ꯑꯗꯒꯤ with reference to the Export Inspection Council, ꯍꯧꯖꯤꯛꯇꯁꯨ ꯑꯩꯅ ꯍꯥꯏꯈꯤꯕꯗ ꯑꯦꯛꯁꯄꯣꯔꯠ ꯏꯟꯁꯄꯦꯛꯁꯟ ꯀꯥꯎꯟꯁꯤꯜ ꯍꯥꯏꯁꯦ ꯀꯩꯅꯣ ꯀꯣ? ꯃꯁꯤꯁꯦ ꯁ꯭ꯇꯦꯇꯨꯇꯣꯔꯤ ꯕꯣꯗꯤꯅꯤ, ꯆꯨꯝꯃꯦꯀꯣ, ꯁ꯭ꯇꯦꯇꯨꯇꯣꯔꯤ ꯕꯣꯗꯤꯅꯤ ꯀꯣ꯫ ꯑꯩꯈꯣꯏꯒꯤ ꯑꯦꯛꯁꯄꯣꯔꯠ, ꯃꯥꯒꯤ ꯑꯦꯛꯇꯨꯒꯤ ꯃꯃꯤꯡꯗꯣ Export Quality Control and Inspection Act ꯀꯣ, 1963 ꯑꯗꯨꯗꯒꯤꯅꯤ ꯀꯣ꯫ It operate under the administrative control of the Ministry of Finance. ꯌꯦꯡꯉꯣ, ꯑꯗꯨꯝ ꯈꯪꯉꯣꯕ, ꯑꯦꯛꯁꯄꯣꯔꯠ ꯇꯧꯅꯕꯩꯅꯦꯕ, ꯐꯥꯏꯅꯥꯟꯁꯁꯤ ꯐꯟꯗꯤꯡꯒꯤꯅꯦꯕꯀꯣ꯫ ꯑꯗꯣ ꯑꯦꯛꯁꯄꯣꯔꯠꯀ ꯐꯥꯏꯅꯥꯟꯁꯀꯁꯦ ꯀꯩꯁꯨ ꯃꯔꯤ ꯂꯩꯅꯗꯦꯕ, ꯑꯗꯨꯗꯨꯅ ꯃꯁꯤꯁꯤꯃ ꯑꯗꯨꯝ ꯂꯥꯜꯂꯗꯣꯏꯅꯤ꯫ ꯑꯁꯦꯡꯕꯒꯤꯗꯤ ꯐꯥꯏꯅꯥꯟꯁ ꯅꯠꯇꯦ, ꯀꯃꯔꯁ ꯑꯦꯟ ꯏꯟꯗꯁꯇ꯭ꯔꯤꯅꯦꯕ꯫ ꯑꯦꯛꯁꯄꯣꯔꯠꯀꯤꯗꯤ ꯀꯃꯔꯁ ꯑꯦꯟ ꯏꯟꯗꯁꯇ꯭ꯔꯤꯅ ꯑꯗꯨꯝ ꯍꯥꯏꯗꯤ ꯀꯩꯅꯣ ꯇꯧꯕꯅꯤꯀꯣ꯫ It serves as an advisory body to the government. ꯁꯤꯁꯤꯃ ꯆꯨꯝꯃꯦ, ꯑꯦꯗꯚꯥꯏꯖꯔꯤ ꯕꯣꯗꯤꯅꯤꯀꯣ, ꯁꯦꯟꯇ꯭ꯔꯦꯜ ꯒꯣꯚꯔꯟꯃꯦꯟꯇ꯫ ꯑꯗꯨ ꯑꯣꯏꯇꯥꯔꯒꯗꯤ 1ꯒ 3ꯒ ꯀꯣ꯫ What does the acronym CEPA stand for in international trade? ꯁꯤꯄꯥꯗ ꯈꯪꯖꯜꯂꯨꯀꯣ, SSC ꯁꯥꯇ꯭ꯔꯁꯤꯡ꯫ Strategic port Salalah, Sohar and Duqm are located in which of the following countries? Oman. ꯍꯧꯖꯤꯛꯀꯤꯗꯨꯅꯤꯀꯣ, ꯅꯤꯡꯁꯤꯡꯉꯣ꯫ Identify the ꯑꯩꯈꯣꯏꯒꯤ synonyms of the word facilitate. Facilitate ꯍꯥꯏꯕꯗꯤ ꯊꯕꯛꯇꯣ ꯇꯧꯍꯟꯕ ꯍꯥꯏꯕꯅꯤꯀꯣ, ꯑꯣꯏꯍꯟꯕ ꯍꯥꯏꯕꯗꯨꯅꯤ, ꯍꯥꯏꯗꯤ ꯅꯨꯡꯉꯥꯏꯍꯟꯕ ꯍꯥꯏꯕꯗꯨꯅꯤ꯫ ꯏꯖꯇꯨꯅꯤꯀꯣ, ꯍꯤꯟꯗꯔ ꯅꯠꯇꯦ, ꯑꯣꯕꯁꯇ꯭ꯔꯛ ꯅꯠꯇꯦ, ꯀꯝꯄ꯭ꯂꯤꯀꯦꯠ ꯅꯠꯇꯦ, ꯏꯖꯇꯨꯅꯤꯀꯣ꯫ ꯌꯥꯔꯅꯤꯅ? ꯅꯦꯛꯁ ꯀꯣ, ꯅꯦꯛꯁ ꯑꯥꯔꯇꯤꯀꯜꯗ, the trust deficit in India Bangladesh ties. ꯏꯟꯗꯤꯌꯥꯒ ꯕꯪꯒ꯭ꯂꯥꯗꯦꯁꯀꯤ ꯃꯔꯛꯇ ꯇ꯭ꯔꯁ ꯗꯤꯐꯤꯁꯤꯠ ꯂꯥꯛꯄ ꯀꯔꯤ ꯃꯔꯝꯒꯤ ꯂꯥꯛꯏꯅꯣ? ꯀꯣꯔ ꯐ꯭ꯔꯤꯛꯁꯟꯁꯦ ꯀꯔꯥꯏ ꯀꯔꯥꯏꯗ ꯂꯩꯒꯦ ꯍꯥꯏꯔꯒꯗꯤ, ꯃꯕꯥꯅꯤ ꯈꯠꯅꯔꯤꯁꯦ ꯀꯔꯥꯏ ꯀꯔꯥꯏꯗꯅꯣ? ꯏꯟꯗꯤꯌꯥꯒ ꯕꯪꯒ꯭ꯂꯥꯗꯦꯁꯀ ꯈꯠꯅꯔꯤꯁꯦ ꯀꯔꯥꯏ ꯀꯔꯥꯏꯗꯅꯣ ꯍꯥꯏꯔꯒꯗꯤ, ꯍꯦꯛ ꯏꯟꯗꯤꯌꯥ ꯕꯪꯒ꯭ꯂꯥꯗꯦꯁ ꯄꯟ ꯇꯥꯔꯒꯗꯤ ꯒꯪꯒꯥ ꯋꯥꯇꯔ ꯇ꯭ꯔꯤꯇꯤ, ꯋꯥꯇꯔ ꯁꯦꯌꯔꯤꯡ ꯇ꯭ꯔꯤꯇꯤ ꯂꯣꯏꯒꯗꯧꯔꯕꯅꯤꯀꯣ ꯁꯤꯁꯦ꯫ 2026 ꯍꯟꯗꯛ ꯆꯍꯤꯁꯤꯗ ꯂꯣꯏꯗꯣꯏꯅꯤ, ꯗꯤꯁꯦꯝꯕꯔ 30, 31, 2026ꯇ꯫ ꯏꯅꯧ ꯅꯧꯕ ꯄ꯭ꯔꯣꯖꯦꯛ ꯑꯣꯏꯔꯛꯄ, ꯍꯥꯏꯗꯤ 1996ꯇ ꯁꯥꯏꯟ ꯇꯧꯅꯕꯅꯤ, 30 ꯌꯔꯁꯀꯤ ꯃꯇꯨꯡꯗ ꯍꯥꯏꯕꯅꯤ꯫ 30 ꯌꯔꯁ ꯄ꯭ꯂꯁ ꯍꯥꯏꯇꯥꯔꯒꯗꯤ 2026ꯇ ꯃꯥꯒꯤ ꯃꯇꯝꯗ ꯂꯣꯏꯔꯦꯕ, ꯍꯟꯗꯛ ꯆꯍꯤ ꯂꯣꯏꯔꯦꯕꯀꯣ꯫ ꯑꯗꯨꯗꯨꯅ ꯔꯤꯅ꯭ꯌꯨ ꯇꯧꯕꯒꯤ, ꯇꯧꯅꯕꯒꯤ ꯍꯥꯏꯇꯥꯔꯦꯀꯣ, ꯑꯗꯨꯒꯨꯝꯕ ꯋꯥꯔꯤ ꯋꯥꯇꯥꯏ ꯁꯥꯟꯅꯕ, ꯑꯗꯨꯒꯤ ꯀꯟꯐ꯭ꯂꯤꯛ ꯑꯃ ꯁꯨꯡꯁꯣꯏ ꯁꯣꯏꯗꯅ ꯊꯣꯛꯂꯛꯑꯅꯤ꯫ ꯇꯨꯗ ꯀꯩꯗꯧꯔꯦ ꯍꯥꯏꯔꯀꯥꯟꯗ, ꯕꯣꯔꯗꯔ ꯔꯦꯁꯇ꯭ꯔꯤꯛꯁꯟ ꯍꯥꯏꯇꯥꯔꯦ, ꯑꯩꯈꯣꯏ ꯏꯟꯗꯤꯌꯥꯗ ꯆꯪꯍꯜꯂꯛꯇꯕ ꯃꯥꯏꯒ꯭ꯔꯦꯁꯟꯒꯤ, ꯏꯃꯤꯒ꯭ꯔꯦꯟ ꯃꯌꯥꯝ ꯑꯃꯒꯤ ꯄ꯭ꯔꯣꯕ꯭ꯂꯦꯝ ꯂꯥꯛꯄꯀꯣ, ꯇ꯭ꯔꯦꯗꯇ ꯔꯦꯁꯇ꯭ꯔꯤꯛꯁꯟ ꯊꯝꯃꯛꯄ ꯍꯥꯏꯇꯥꯔꯦꯀꯣ, ꯇ꯭ꯔꯦꯗꯇ ꯔꯦꯁꯇ꯭ꯔꯤꯛꯁꯟ ꯊꯝꯃꯛꯄ ꯀꯣ, ꯑꯗꯨꯒꯨꯝꯕ ꯇ꯭ꯔꯦꯗ ꯔꯦꯁꯇ꯭ꯔꯤꯛꯁꯟ ꯊꯝꯃꯛꯄ, ꯑꯗꯒꯤ ꯍꯥꯏꯗꯤ ꯕꯦꯡꯒꯜꯒꯤ ꯀꯥꯔꯒꯣ ꯁꯤꯞꯃꯦꯟ, ꯑꯗꯒꯤ ꯀꯔꯤ ꯀꯔꯥ ꯍꯥꯏꯅꯤ, ꯃꯌꯥꯝ ꯑꯃ ꯇꯧꯔꯝꯕ ꯃꯌꯥꯝꯁꯤꯡꯗꯣ ꯑꯩꯈꯣꯏ ꯏꯟꯗꯤꯌꯥꯅ ꯇꯧꯈꯤꯗ꯭ꯔꯦꯕꯀꯣ ꯑꯝꯇ꯫ ꯑꯗꯒꯤ ꯍꯧꯖꯤꯛꯁꯦ ꯀꯩꯗꯧꯒꯦ ꯍꯥꯏꯔꯀꯥꯟꯗ, ꯖꯤꯑꯣ ꯄꯣꯂꯤꯇꯤꯛꯁꯇ, ꯍꯥꯏꯗꯤ ꯂꯥꯏꯛ ꯆꯥꯏꯅꯥ, ꯃꯂꯦꯁꯤꯌꯥꯅ ꯑꯌꯥꯝꯕ, ꯍꯥꯏꯗꯤ ꯑꯩꯈꯣꯏꯒꯤ ꯕꯪꯒ꯭ꯂꯥꯗꯦꯁꯇ ꯂꯥꯛꯑ ꯈꯣꯠꯂꯒ ꯀꯩꯅꯣ ꯇꯧꯕꯗꯣ, ꯑꯗꯨꯒꯨꯝꯕꯗ ꯇꯧꯋꯦꯕꯀꯣ꯫ ꯑꯗꯨꯗꯨꯅ ꯄ꯭ꯔꯣꯕ꯭ꯂꯦꯝꯁꯦ, ꯍꯥꯏꯗꯤ ꯁꯣꯁꯤꯌꯦꯜ ꯄꯣꯂꯤꯇꯤꯀꯦꯜ ꯑꯗꯨ ꯈꯛꯇꯪꯒꯤꯁꯨ ꯅꯠꯇꯦꯀꯣ, ꯑꯗꯒꯤ ꯁꯦꯈ ꯍꯁꯤꯅꯥꯒꯤ ꯑꯦꯛꯁꯇ꯭ꯔꯥꯗꯤꯁꯟꯒꯤ ꯃꯇꯥꯡꯗꯁꯨ ꯀꯣ, ꯑꯗꯨꯃꯥꯏꯅ꯫ ꯑꯗꯨꯅꯤ, ꯍꯥꯏꯗꯤ ꯑꯗꯨꯒꯨꯝꯕ ꯄ꯭ꯔꯣꯕ꯭ꯂꯦꯝ ꯃꯌꯥꯝ ꯑꯃ ꯂꯩꯔꯤ, ꯑꯇꯣꯞꯄ ꯄ꯭ꯔꯣꯕ꯭ꯂꯦꯝ ꯃꯌꯥꯝ ꯑꯃꯁꯨ ꯂꯩꯔꯤꯀꯣ, ꯕꯠ ꯑꯩꯈꯣꯏꯅ ꯈꯪꯕ ꯌꯥꯕ ꯍꯥꯏꯁꯦ ꯁꯤ ꯈꯛꯇꯅꯤꯀꯣ꯫ ꯑꯗꯣ ꯌꯦꯡꯁꯤꯀꯣ, ꯀꯣꯏꯁꯟ ꯅꯩꯅꯁꯤ꯫ ꯁꯤ ꯄꯥꯔꯒ ꯑꯝꯇꯪ ꯌꯦꯡꯕꯤꯌꯨꯀꯣ, ꯄꯥꯔꯒ ꯑꯗꯨꯝ ꯈꯪꯉꯅꯤ꯫ ꯌꯥꯝ ꯀꯥ ꯍꯦꯟꯅ ꯏꯝꯄꯣꯔꯇꯦꯟ ꯑꯣꯏꯕꯕꯨꯗꯤ ꯌꯥꯎꯄꯣꯟꯇꯦ, ꯕꯠ ꯄ꯭ꯔꯣꯖꯦꯛꯁꯤꯡꯁꯦ ꯀꯩꯅꯣ, ꯒꯪꯒꯥ ꯋꯥꯇꯔ ꯇ꯭ꯔꯤꯇꯤꯁꯦ, ꯀꯩꯅꯣ, ꯁꯦꯌꯔꯤꯡ ꯇ꯭ꯔꯤꯇꯤꯁ, ꯀꯩꯅꯣ, ꯕꯣꯔꯗꯔ ꯑꯦꯟ ꯇ꯭ꯔꯦꯗ ꯔꯦꯁꯇ꯭ꯔꯤꯛꯁꯟ ꯀꯔꯤ ꯀꯔꯤ ꯂꯩ ꯀꯣ, ꯆꯥꯏꯅꯥ ꯑꯦꯟ ꯃꯂꯦꯁꯤꯌꯥꯅ ꯀꯃꯥꯏꯅ ꯏꯟꯐ꯭ꯂꯨꯌꯦꯟꯁ ꯇꯧꯏ, ꯑꯗꯨꯒꯨꯝꯕꯗꯣ ꯑꯗꯨꯝ ꯈꯪꯅꯤꯀꯣ꯫ ꯀꯩꯅꯣ ꯇꯧꯔꯒ ꯌꯦꯡꯁꯤꯀꯣ, ꯀꯣꯏꯁꯟ ꯅꯩꯅꯁꯤ, ꯀꯣꯏꯁꯟ ꯅꯩꯅꯕꯅ ꯍꯦꯟꯅ ꯅꯨꯡꯉꯥꯏ꯫ With reference to the Ganga water sharing 1996, consider the following statement. The treaty regulate the sharing of water between India and Bangladesh throughout the entire calendar year. ꯀꯣ, ꯑꯦꯟꯇꯥꯌꯔ ꯀꯦꯂꯦꯟꯗꯔ ꯌꯔ ꯍꯥꯏꯔꯛ ꯇꯥꯔꯒꯗꯤ ꯄꯣꯠꯁꯦ ꯂꯥꯜꯂꯦꯕꯀꯣ꯫ ꯍꯥꯏꯗꯤ ꯋꯥꯇꯔꯁꯦ, ꯐ꯭ꯂꯗ ꯊꯣꯛꯄ ꯃꯇꯝ ꯑꯣꯔ ꯅꯣꯡ ꯀꯟꯅ ꯇꯥꯕ ꯃꯇꯝꯗꯗꯤ ꯀꯩꯁꯨ ꯏꯁꯤꯡꯒꯤ ꯋꯥꯅꯗꯦꯕ꯫ ꯗ꯭ꯔꯥꯏ ꯁꯤꯖꯟ ꯃꯇꯝꯅꯦꯕ꯫ ꯑꯦꯟꯇꯥꯌꯔ ꯍꯥꯏꯕꯁꯦ ꯂꯥꯜꯂꯦ꯫ ꯗ꯭ꯔꯥꯏ ꯁꯤꯖꯟ ꯃꯇꯝꯗ ꯈꯛꯇꯅꯦꯕ, ꯗ꯭ꯔꯥꯏ ꯑꯣꯏꯕ ꯃꯇꯝꯗ ꯈꯛꯇꯅꯦꯕ ꯃꯣꯏꯒꯤ ꯇ꯭ꯔꯤꯇꯤꯁꯤꯅ ꯋꯥꯔꯛ ꯇꯧꯗꯣꯏꯁꯦꯀꯣ꯫ The sharing formula are computed and adjusted based on a 10-day interval during the lean season. 10-day intervalꯒꯤ ꯃꯇꯨꯡ ꯏꯟꯅ ꯀꯩꯅꯣ, ꯁꯦꯌꯔꯤꯡ ꯐꯣꯔꯃꯨꯂꯥꯁꯦ ꯗꯤꯚꯥꯏꯠ ꯇꯧꯋꯦꯕ꯫ ꯁꯤꯁꯤꯃ ꯆꯨꯝꯃꯤꯀꯣ꯫ The Farakka Barrage was constructed primarily to deliver water into the Hooghly River to maintain the navigability of the Kolkata port ꯀꯣ꯫ ꯗ ꯐꯔꯥꯀꯥ ꯕꯦꯔꯦꯖ ꯁꯤ ꯀꯟꯁꯇ꯭ꯔꯛ ꯇꯧꯕꯁꯦ ꯍꯨꯒ꯭ꯂꯤ ꯔꯤꯚꯔꯗ ꯏꯁꯤꯡ ꯊꯥꯗꯣꯛꯄꯒꯤꯁꯦ, ꯃꯁꯤꯁꯨ ꯆꯨꯝꯃꯤꯀꯣ꯫ ꯐꯔꯥꯀꯥ ꯕꯦꯔꯦꯖꯁꯤꯅ ꯊꯤꯡꯉꯀꯥꯟꯗ ꯍꯨꯒ꯭ꯂꯤ ꯔꯤꯚꯔꯗ ꯏꯁꯤꯡ ꯊꯥꯗꯣꯏꯅꯤꯀꯣ, ꯑꯗꯩ ꯀꯣꯜꯀꯇꯥ ꯄꯣꯔꯠꯇ ꯏꯁꯤꯡ ꯌꯥꯝ ꯂꯩꯅꯕꯒꯤꯗꯃꯛꯇ꯫ ꯁꯤꯁꯤꯁꯨ ꯄ꯭ꯔꯣꯕ꯭ꯂꯦꯝ ꯑꯃꯅꯤꯀꯣ, ꯕꯪꯒ꯭ꯂꯥꯗꯦꯁꯅ ꯌꯥꯝ ꯌꯥꯗꯕ ꯄꯣꯠ ꯑꯃꯁꯨꯅꯦꯕ ꯁꯤꯁꯦꯀꯣ꯫ ꯑꯗꯨ ꯑꯣꯏꯇꯥꯔꯒꯗꯤ 2ꯒ 3ꯒ ꯆꯨꯝꯃꯦ꯫ The Ganga Kovvada project recently in the news is associated with, ꯁꯤꯁꯦ ꯒꯪꯒꯥ ꯀꯣꯕꯗꯥ ꯄ꯭ꯔꯣꯖꯦꯛꯁꯦ ꯀꯅꯥꯅ ꯁꯥꯕꯅꯣ ꯍꯥꯏꯔꯒꯗꯤ ꯕꯪꯒ꯭ꯂꯥꯗꯦꯁꯀꯤꯅꯤꯀꯣ, ꯕꯪꯒ꯭ꯂꯥꯗꯦꯁꯅ ꯁꯥꯕꯅꯤ꯫ ꯃꯁꯤꯁꯤꯅꯦ ꯄꯨꯔꯥ ꯗꯥꯏꯔꯦꯛꯂꯤ ꯉꯁꯥꯏꯒꯤ ꯀꯩꯅꯣꯒꯤꯗ, ꯍꯥꯏꯗꯤ ꯒꯪꯒꯥ ꯋꯥꯇꯔ ꯁꯦꯌꯔꯤꯡ ꯇ꯭ꯔꯤꯇꯤꯁꯦ, ꯁꯤꯗꯩꯁꯤꯗ ꯄ꯭ꯔꯣꯖꯦꯛꯁꯤꯅ, ꯁꯤꯒꯤ ꯄ꯭ꯔꯣꯖꯦꯛꯁꯤꯅ ꯌꯥꯝ ꯑꯀꯥꯏꯕ ꯄꯤꯗꯣꯏꯁꯤꯀꯣ꯫ ꯃꯁꯤꯁꯦ ꯕꯪꯒ꯭ꯂꯥꯗꯦꯁꯀꯤ ꯂꯥꯔꯖꯦꯁ ꯏꯔꯤꯒꯦꯁꯟ ꯐꯦꯁꯤꯂꯤꯇꯤꯅꯦꯕꯀꯣ, ꯏꯔꯤꯒꯦꯁꯟ ꯁꯤꯁꯇꯦꯝꯅꯦ ꯍꯥꯏꯇꯥꯔꯦꯀꯣ꯫ ꯑꯗꯨꯗꯨꯅ a joint inland waterway transport network, transport network ꯅꯠꯇꯦ, a transport river restoration ꯅꯠꯇꯦ, ꯏꯔꯤꯒꯦꯁꯟ ꯐꯦꯁꯤꯂꯤꯇꯤꯅꯦ ꯍꯥꯏꯈ꯭ꯔꯦꯀꯣ꯫ A major surface water lift irrigation system located in the southwestern Bangladesh. ꯃꯁꯤꯁꯤꯃ ꯆꯨꯝꯃꯤꯀꯣ, ꯁꯤ ꯀꯣ, ꯏꯔꯤꯒꯦꯁꯟ ꯐꯦꯁꯤꯂꯤꯇꯤꯅꯤ, ꯅꯤꯡꯁꯤꯡꯉꯨꯀꯣ꯫ Consider the following pair of transboundary river and their names upon entering Bangladesh. ꯕꯪꯒ꯭ꯂꯥꯗꯦꯁꯇ ꯆꯪꯉ ꯃꯇꯨꯡꯗ ꯑꯩꯈꯣꯏꯒꯤ ꯔꯤꯚꯔ ꯀꯔꯝ ꯀꯔꯝꯕꯁꯤꯡꯁꯦ ꯃꯃꯤꯡ ꯑꯣꯟꯊꯣꯛꯀꯦ ꯍꯥꯏꯕꯅꯤ꯫ ꯒꯪꯒꯥꯁꯦ ꯄꯗꯃꯥ ꯑꯣꯜꯂꯦ, ꯆꯨꯝꯃꯤꯀꯣ꯫ ꯕ꯭ꯔꯍ꯭ꯃꯄꯨꯇ꯭ꯔꯁꯦ ꯌꯃꯨꯅꯥ ꯑꯣꯜꯂꯦ, ꯆꯨꯝꯃꯦ꯫ ꯇꯤꯁꯇꯥꯁꯦ ꯃꯦꯘꯅꯥ ꯑꯣꯜꯂꯦ ꯀꯣ, ꯇꯤꯁꯇꯥꯁꯦ ꯃꯦꯘꯅꯥ ꯑꯣꯜꯂꯦ, ꯃꯁꯤꯁꯤꯃ ꯂꯥꯜꯂꯦ꯫ ꯇꯤꯁꯇꯥꯁꯦ ꯍꯥꯏꯗꯤ ꯕꯪꯒ꯭ꯂꯥꯗꯦꯁꯇ ꯆꯪꯕ ꯃꯇꯝꯗ ꯇꯤꯁꯇꯥ ꯑꯗꯨꯝ ꯀꯧꯏꯀꯣ꯫ ꯑꯗꯨꯒ ꯇꯤꯁꯇꯥꯁꯦ ꯀꯔꯤꯗ ꯖꯣꯏꯟ ꯇꯧꯈꯤꯒꯦ ꯍꯥꯏ ꯇꯥꯔꯒꯗꯤ ꯕ꯭ꯔꯍ꯭ꯃꯄꯨꯇ꯭ꯔꯗ ꯖꯣꯏꯟ ꯇꯧꯏꯀꯣ꯫ ꯕ꯭ꯔꯍ꯭ꯃꯄꯨꯇ꯭ꯔꯁꯦ ꯃꯣꯏꯒꯤꯗ ꯖꯃꯨꯅꯥ ꯍꯥꯏꯕꯅꯤꯅ ꯖꯃꯨꯅꯥ ꯀꯣ, ꯃꯁꯤꯁꯤꯃ ꯂꯥꯜꯂꯤꯀꯣ, ꯇꯤꯁꯇꯥꯁꯦ꯫ ꯑꯗꯨ ꯑꯣꯏꯇꯥꯔꯒꯗꯤ 1ꯒ 2ꯒ ꯀꯣ꯫ In which of the following river is the Farakka Bridge? ꯐꯔꯥꯀꯥ ꯕꯦꯔꯦꯖꯁꯦ ꯕꯤꯜ ꯇꯧꯔꯤꯁꯦ ꯀꯩꯅꯣ? ꯍꯧꯖꯤꯛꯇꯁꯨ ꯅꯩꯅꯈ꯭ꯔꯦ, ꯍꯨꯒ꯭ꯂꯤꯗꯅꯤꯀꯣ꯫ ꯒ꯭ꯌꯥꯟ ꯇꯥꯔꯦꯀꯣ? ꯍꯨꯒ꯭ꯂꯤꯗꯅꯤ꯫ ꯍꯨꯒ꯭ꯂꯤꯗꯔꯣ? ꯅꯠꯇꯦ, ꯒꯪꯒꯥꯗꯅꯤ, ꯒꯪꯒꯥꯗ꯫ ꯑꯗꯨ ꯍꯨꯒ꯭ꯂꯤꯗ ꯇ꯭ꯔꯥꯟꯁꯐꯔ ꯇꯧꯔꯛꯄꯀꯣ, ꯀꯣꯜꯀꯇꯥ ꯄꯣꯔꯠꯀꯤꯗꯃꯛꯇ꯫ ꯁꯣꯔꯤ, ꯁꯣꯔꯤ, ꯒꯪꯒꯥꯗꯅꯤ꯫ ꯑꯗꯒꯤ which of the river called immediately after in Bangladesh Heck enter ꯇꯧꯕꯗ ꯕ꯭ꯔꯍ꯭ꯃꯄꯨꯇ꯭ꯔꯁꯦ ꯀꯔꯤ ꯀꯧꯈ꯭ꯔꯦ? ꯖꯃꯨꯅꯥ ꯀꯧꯈ꯭ꯔꯦ ꯀꯣ꯫ Identify the antonyms of the word interim. Interim ꯍꯥꯏꯕꯗꯤ ꯃꯔꯛꯀꯤ ꯍꯥꯏꯕꯅꯤꯀꯣ, ꯇꯦꯝꯄꯣꯔꯔꯤ ꯍꯥꯏꯕꯅꯤ, ꯄ꯭ꯔꯣꯚꯤꯖꯅꯦꯜ ꯍꯥꯏꯕꯅꯤ꯫ ꯑꯗꯨꯗꯤ ꯑꯦꯟꯇꯣꯅꯤꯝ ꯍꯥꯏꯇꯥꯔꯒꯗꯤ ꯑꯣꯟꯅ ꯇꯩꯅꯕꯅꯤ, ꯄꯔꯃꯦꯅꯦꯟ ꯑꯣꯏꯗꯣꯏꯅꯤꯀꯣ꯫ ꯌꯥꯔꯦꯀꯣ꯫ ꯅꯦꯛꯁꯇ NFHSꯀꯤ ꯃꯇꯥꯡꯗ ꯑꯃꯨꯛ ꯀꯩꯅꯣ ꯂꯥꯛꯑꯦ꯫ NFHS ꯍꯥꯏꯕꯗꯤ ꯀꯩꯅꯣ ꯍꯥꯏꯔꯒꯗꯤ ꯅꯦꯁꯅꯦꯜ ꯐꯦꯃꯤꯂꯤ ꯍꯦꯜꯊ ꯁꯔꯚꯦ ꯍꯥꯏꯕꯅꯤꯀꯣ꯫ ꯀꯣ, ꯁꯔꯚꯦꯁꯤꯅ ꯑꯩꯈꯣꯏꯒꯤ ꯃꯥꯒꯤ ꯁꯔꯚꯦꯁꯤꯒꯤ ꯃꯥꯒꯤ ꯔꯤꯄꯣꯔꯠ ꯈꯔ ꯊꯣꯛꯂꯛꯑꯦꯀꯣ꯫ ꯍꯥꯏꯗꯤ ꯀꯔꯤ ꯀꯔꯤ ꯊꯣꯛꯂꯛꯀꯦ ꯍꯥꯏꯔꯀꯥꯟꯗ, ꯀꯣ, ꯃꯦꯖꯔ ꯃꯥꯒꯤ ꯔꯤꯄꯣꯔꯠꯁꯦ, ꯃꯥꯒꯤ ꯔꯤꯄꯣꯔꯠꯁꯤꯒꯤ ꯃꯇꯨꯡ ꯏꯟꯅ NHA, NFHS 6ꯒꯤ ꯔꯤꯄꯣꯔꯠꯁꯦ, ꯒꯦꯟꯁ ꯀꯣ, ꯂꯣꯁ ꯀꯣ, ꯍꯥꯏꯗꯤ ꯒꯦꯟꯁꯇꯅ ꯀꯔꯤ ꯀꯔꯤꯅꯣ ꯃꯥꯁꯦ, ꯍꯥꯏꯗꯤ ꯃꯦꯇꯔꯅꯤꯇꯤ ꯀꯦꯌꯔꯁꯦ ꯍꯦꯟꯒꯠꯂꯦꯕꯀꯣ, ꯃꯦꯇꯔꯅꯤꯇꯤ ꯀꯦꯌꯔ, ꯃꯦꯇꯔꯅꯦꯜ ꯀꯦꯌꯔ ꯍꯥꯏꯇꯥꯔꯦꯀꯣ꯫ ꯍꯥꯏꯕꯗꯤ ꯑꯉꯥꯡꯁꯤꯡꯁꯦ ꯃꯃꯥ ꯃꯄꯥꯅ ꯆꯦꯛꯁꯤꯟ ꯊꯧꯔꯥꯡ ꯐꯖꯅ ꯂꯧꯈꯠꯂꯦ ꯍꯥꯏꯕꯅꯤꯀꯣ꯫ ꯂꯥꯏꯛ 65.2%ꯃꯨꯛ ꯍꯦꯟꯒꯠꯂꯦ, ꯍꯥꯟꯅ 58 ꯈꯛꯇꯪ ꯑꯣꯏꯔꯝꯕꯅꯤꯀꯣ꯫ ꯑꯗꯒꯤ ꯀꯩꯗꯧꯔꯦ, ꯁꯦꯐ ꯆꯥꯏꯜ ꯕꯥꯔꯠ, ꯆꯥꯏꯜ ꯕꯥꯔꯠꯁꯦ ꯍꯧꯖꯤꯛꯇꯤ ꯌꯥꯝꯅ ꯁꯦꯐ ꯑꯣꯏꯅ ꯄꯥꯡꯊꯣꯛꯑꯦ꯫ ꯂꯥꯏꯛ ꯗꯦꯂꯤꯚꯔꯤꯁꯦ ꯀꯌꯥꯅꯣ, 90% ꯍꯦꯟꯅ ꯌꯧꯔꯦꯕꯀꯣ, ꯁꯦꯐ ꯑꯣꯏꯅ 90%꯫ ꯑꯗꯒꯤ ꯆꯥꯏꯜ ꯅ꯭ꯌꯨꯇ꯭ꯔꯤꯁꯟ, ꯁ꯭ꯇꯟ ꯒ꯭ꯔꯣꯠ ꯇꯧꯅꯕ ꯈꯣꯠꯄ ꯑꯗꯨꯒꯨꯝꯕ ꯆꯥꯏꯜ ꯅ꯭ꯌꯨꯇ꯭ꯔꯤꯁꯟꯁꯦ, ꯍꯥꯏꯗꯤ ꯁ꯭ꯇꯟ ꯒ꯭ꯔꯣꯠꯀꯥꯁꯦ, ꯍꯥꯏꯗꯤ ꯍꯥꯟꯅꯗꯤ ꯀꯩ ꯍꯥꯏꯅꯤ, ꯁ꯭ꯇꯟꯇꯤꯡꯁꯦ ꯌꯥꯝꯅ, ꯍꯥꯏꯗꯤ ꯌꯥꯝ ꯌꯥꯝꯃꯝꯕꯅꯦꯕꯀꯣ, 29%ꯀꯨꯝꯕ ꯂꯩꯔꯝꯕꯅꯦ, ꯑꯗ 35%ꯒꯨꯝꯕ ꯂꯩꯔꯝꯕꯅꯦ, ꯍꯧꯖꯤꯛꯇꯤ 29%ꯅꯤ꯫ ꯆꯥꯏꯜ ꯅ꯭ꯌꯨꯇ꯭ꯔꯤꯁꯟꯁꯦ ꯍꯦꯟꯒꯠꯂꯦ, ꯑꯣꯔ ꯑꯩꯈꯣꯏ ꯀꯩ ꯍꯥꯏꯅꯤ, ꯆꯥꯏꯜ ꯅ꯭ꯌꯨꯇ꯭ꯔꯤꯁꯟꯁꯦ ꯍꯦꯟꯒꯠꯂꯦ, ꯁ꯭ꯇꯟꯇꯤꯡꯁꯦ ꯍꯟꯊꯔꯦꯕꯀꯣ꯫ ꯁ꯭ꯇꯟꯇꯤꯡꯁꯦ 29%, 29.3%ꯗ ꯍꯟꯊꯔꯦ꯫ ꯑꯗꯒꯤ ꯗꯤꯖꯤꯇꯦꯜ ꯏꯟꯀ꯭ꯂꯨꯖꯟ ꯍꯥꯏꯇꯥꯔꯦ, ꯋꯨꯃꯦꯟꯁ Women's digital inclusion. Digital ꯏꯟꯀ꯭ꯂꯨꯖꯟꯁꯦ ꯍꯦꯟꯀꯠꯂꯦ꯫ ꯍꯥꯟꯅ 33 ꯂꯩꯔꯝꯕꯗꯒꯤ ꯍꯧꯖꯤꯛꯇꯤ 64%ꯗ ꯂꯩꯈ꯭ꯔꯦ ꯀꯣ꯫ ꯗꯣꯃꯦꯁꯇꯤꯛ ꯋꯦꯜ ꯕꯤꯡ, ꯗꯣꯃꯦꯁꯇꯤꯛ ꯋꯦꯜ ꯕꯤꯡꯗꯨꯁꯨ ꯍꯦꯟꯀꯠꯂꯦ꯫ ꯍꯟꯗꯛ ꯆꯍꯤꯗ ꯃꯦꯟꯁ ꯏꯒꯗꯕ ꯀꯥꯡꯕꯨꯈꯩꯗꯤ ꯁꯤꯒꯤ ꯗꯦꯇꯥꯁꯤꯡꯁꯦ ꯐꯥꯖꯤꯟꯗꯣꯏꯅꯤꯀꯣ꯫ 22.3%꯫ ꯍꯥꯟꯅ 29 ꯂꯩꯔꯝꯕꯗꯣ ꯍꯟꯊꯔꯛꯏꯅꯤꯀꯣ꯫ ꯗꯣꯃꯦꯁꯇꯤꯛ ꯋꯦꯜ ꯕꯤꯡꯁꯦ ꯍꯧꯖꯤꯛꯁꯦ 22%ꯗ ꯂꯩꯔꯦ꯫ ꯍꯧꯖꯤꯛ ꯍꯧꯖꯤꯛ ꯀꯟꯁꯔꯟ ꯑꯣꯏꯔꯤꯕ ꯍꯥꯏꯇꯥꯔꯦꯀꯣ, ꯄ꯭ꯔꯣꯕ꯭ꯂꯦꯝ ꯑꯣꯏꯔꯤꯁꯦ ꯀꯔꯤ ꯀꯔꯤꯗꯅꯣ ꯍꯥꯏꯔꯒꯗꯤ ꯀꯣ, ꯕ꯭ꯔꯦꯁ ꯐꯤꯗꯤꯡꯁꯦ ꯍꯟꯊꯔꯛꯑꯦꯕ, ꯕ꯭ꯔꯦꯁ ꯐꯤꯗꯤꯡꯁꯦ ꯍꯟꯊꯔꯛꯑꯦꯕ, ꯕ꯭ꯔꯦꯁ ꯐꯤꯗꯤꯡ ꯀꯣ, ꯕ꯭ꯔꯦꯁ ꯐꯤꯗꯤꯡꯁꯦ ꯍꯟꯊꯔꯦ꯫ ꯀꯗꯥꯏꯗꯒꯤ 63 ꯂꯩꯔꯝꯕꯗꯒꯤ 55 ꯍꯟꯊꯔꯛꯑꯦ ꯀꯣ꯫ ꯑꯗꯒꯤ ꯀꯟꯇ꯭ꯔꯥꯁꯦꯞꯇꯤꯞꯁ ꯍꯥꯏꯇꯥꯔꯦ, ꯀꯟꯇ꯭ꯔꯥꯁꯦꯞꯇꯤꯞ ꯁꯤꯖꯤꯟꯅꯕꯒꯤ ꯆꯥꯡꯁꯦ, ꯀꯟꯇ꯭ꯔꯥꯁꯦꯞꯇꯤꯞ ꯁꯤꯖꯤꯟꯅꯕꯒꯤ ꯆꯥꯡꯁꯤꯁꯨ ꯍꯟꯊꯔꯦꯕꯀꯣ꯫ ꯍꯥꯏꯗꯤ 52ꯗꯒꯤ 56%ꯗ ꯍꯟꯊꯔꯦꯕ꯫ ꯑꯗꯨꯒ ꯑꯣꯕꯦꯁꯤꯇꯤ ꯍꯥꯏꯇꯥꯔꯦ, ꯅꯣꯏꯕꯒꯤ ꯆꯥꯡꯁꯦ ꯁꯤ ꯐꯠꯄꯣꯟꯇꯦꯀꯣ, ꯅꯣꯏꯕꯒꯤ ꯆꯥꯡꯁꯤꯁꯨ, ꯍꯥꯏꯗꯤ ꯑꯁꯤꯁꯨ ꯍꯦꯟꯒꯠꯂꯦꯕ, ꯑꯣꯕꯦꯁꯤꯇꯤꯒꯤ ꯆꯥꯡꯁꯦ꯫ ꯑꯗꯨꯒ ꯑꯇꯣꯞ ꯑꯇꯣꯞꯄ ꯏꯟꯗꯤꯀꯦꯇꯔ ꯃꯌꯥꯝ ꯑꯃꯁꯨ ꯃꯤꯁꯤꯡ ꯇꯧꯋꯦ ꯀꯣ, ꯍꯥꯏꯗꯤ ꯁꯤꯗꯩꯁꯤꯗ ꯌꯥꯎꯗꯦ ꯀꯣ꯫ NFHSꯀꯤ ꯃꯥꯒꯤ ꯂꯣꯁ ꯑꯦꯟ ꯒꯦꯟ ꯍꯥꯏꯇꯥꯔꯒꯗꯤ ꯁꯤꯁꯤꯅꯤꯀꯣ ꯃꯥꯅ ꯁꯤꯗꯩꯁꯤꯗ ꯏꯁꯦ꯫ ꯑꯩꯈꯣꯏꯅ ꯈꯪꯗꯣꯏꯁꯦ ꯀꯩꯅꯣ ꯍꯥꯏꯔꯒꯗꯤ, ꯒꯣꯚꯔꯟꯃꯦꯟꯠꯅ ꯃꯁꯤꯒꯤ ꯀꯩꯅꯣꯁꯦ, NFHSꯁꯦ ꯇꯧꯔꯤꯁꯦ ꯀꯔꯤꯒꯤꯅꯣ ꯍꯥꯏꯕꯗꯨꯒꯤ ꯃꯇꯥꯡꯗꯅꯤꯀꯣ꯫ ꯀꯅꯥꯅ ꯇꯧꯕꯅꯣ, ꯀꯔꯤꯅ ꯇꯧꯕꯅꯣ, ꯑꯗꯨꯒꯤ ꯃꯇꯥꯡꯗꯁꯨ ꯈꯔ ꯅꯩꯅꯕ ꯌꯥꯏ꯫ ꯂꯥꯏꯛ, NFHSꯁꯦ ꯀꯅꯥꯅ ꯇꯧꯕꯅꯣ ꯍꯥꯏꯔꯒꯗꯤ, ꯁꯤ ꯀꯅꯥꯅ ꯇꯧꯕꯅꯣ ꯍꯥꯏꯔꯒꯗꯤ, ꯒꯣꯚꯔꯟꯃꯦꯟꯠꯅ ꯇꯧꯗꯣꯏꯅꯤꯀꯣ꯫ ꯍꯥꯎꯁꯍꯣꯜꯒꯤ ꯀꯅꯥꯅ ꯇꯧꯕꯅꯣ, ꯅꯣꯗꯦꯜ ꯑꯦꯖꯦꯟꯁꯤꯁꯦ ꯀꯅꯥꯅꯣ ꯍꯥꯏꯔꯒꯗꯤ, International Institute for Population Science꯫ ꯀꯅꯥꯏ ꯃꯈꯥꯗ ꯂꯩꯕ꯭ꯔꯥ? Ministry of Health and Family Welfare ꯀꯣ, ꯁꯤꯒꯤ ꯃꯈꯥꯗ ꯂꯩꯕ꯫ ꯑꯗꯒꯤ ꯑꯩꯈꯣꯏ ꯑꯇꯣꯞꯄ NFHS ꯅꯠꯇꯕ ꯑꯇꯣꯞꯄ ꯒ꯭ꯔꯨꯞ ꯑꯣꯔꯒꯅꯥꯏꯖꯦꯁꯟ ꯈꯔꯁꯨ ꯂꯩꯔꯤ, ꯂꯥꯏꯛ ꯑꯩꯈꯣꯏꯒꯤ ꯗꯥꯏꯠ ꯑꯦꯟ ꯕꯥꯏꯑꯣꯃꯥꯔꯀꯔ survey in India. ꯃꯁꯤꯁꯤꯅ ꯀꯅꯥꯅ ꯇꯧꯕꯅꯣ ꯍꯥꯏꯔꯒꯗꯤ ICMRꯅ ꯇꯧꯕꯅꯤꯀꯣ, like National Institution of Nutritionꯅ ꯇꯧꯕꯅꯤ꯫ ꯃꯁꯤꯁꯦ, ꯁꯤꯁꯨ ꯀꯩꯅꯣꯅꯤ ꯍꯥꯏꯇꯥꯔꯦ, ꯑꯩꯈꯣꯏꯒꯤ ꯆꯤꯟꯖꯥꯛꯀꯤꯗꯃꯛꯇ ꯇꯧꯕꯗꯨꯅꯦꯕꯀꯣ, ꯁꯦꯝꯄꯜ registration system. Sample registration system ꯁꯤꯁꯤꯅ ꯀꯅꯥꯅ ꯇꯧꯕꯅꯣ ꯍꯥꯏꯔꯒꯗꯤ ꯀꯣ, Registrar General of India, Ministry of Home Affairsꯅ ꯇꯧꯕꯅꯤꯀꯣ ꯁꯥꯔ꯫ ꯀꯣ, ꯀꯣꯏꯁꯟ ꯌꯦꯡꯁꯤ ꯀꯣ, the Ministry of Statistics and Program Implementation act as a nodal agency of NFHSꯀꯤꯗꯤ ꯅꯠꯇꯦꯀꯣ, Statistics and Program Implementation ꯅꯠꯇꯦ, ꯍꯧꯖꯤꯛꯇꯁꯨ ꯑꯩꯅ ꯍꯥꯏꯈ꯭ꯔꯦ, Health and Family Welfareꯇꯅꯤꯀꯣ꯫ Sixth round of the survey covers all state and union territories. State ꯈꯨꯗꯤꯡꯃꯛ or union territories ꯈꯨꯗꯤꯡꯃꯛ ꯂꯣꯏꯅꯃꯛ ꯆꯟꯕ꯭ꯔꯥ ꯍꯥꯏꯔꯒꯗꯤ ꯆꯟꯗꯦ ꯀꯣ꯫ ꯁꯤꯗꯩꯁꯤꯗ ꯑꯩꯈꯣꯏꯅ ꯌꯥꯝ ꯏꯝꯄꯣꯔꯇꯦꯟ ꯑꯣꯏꯔꯤꯁꯦ ꯀꯩꯅꯣ? ꯆꯟꯗꯦ, ꯑꯣꯜ ꯁ꯭ꯇꯦꯠ ꯆꯟꯗꯦꯀꯣ꯫ ꯃꯅꯤꯄꯨꯔ ꯌꯥꯎꯗꯦꯕ ꯁꯤꯗꯩꯁꯤꯗ, ꯃꯅꯤꯄꯨꯔꯗꯤ ꯏꯔꯥꯡ ꯊꯣꯛꯇꯅ ꯂꯩꯈ꯭ꯔꯦ ꯀꯣ꯫ ꯁ꯭ꯇꯦꯠ, ꯑꯩꯈꯣꯏꯒꯤ statement number 3ꯗ, every successive round of the NFHS has historically maintained a strictly identical set of indicator to ensure strictly identical, identical ꯑꯣꯏꯗꯦꯀꯣ꯫ ꯍꯥꯏꯗꯤ 30 ꯏꯟꯗꯤꯀꯦꯇꯔꯁ, ꯍꯟꯗꯛ 30 ꯏꯟꯗꯤꯀꯦꯇꯔꯁ ꯗ꯭ꯔꯣꯞ ꯑꯥꯎꯠ ꯇꯧꯋꯦꯕ, ꯑꯗꯨꯗꯨꯅ ꯂꯣꯏ ꯂꯥꯜꯂꯦ, ꯑꯍꯨꯝꯃꯛ ꯂꯣꯏ ꯂꯥꯜꯂꯦ, ꯅꯟ ꯑꯣꯐ the above ꯀꯣ꯫ Diet and biomarker survey in India consider the following statement. It is a national level survey mapped out to study the nutrients intake and physiological biomarkers of the Indian population. ꯁꯤꯁꯤꯃ ꯆꯨꯝꯃꯦꯀꯣ꯫ ꯀꯣ, ꯁꯤꯁꯤꯃ ꯆꯨꯝꯃꯦ꯫ ꯑꯗꯒꯤ it is launched and executed by National Research Development ꯅꯠꯇꯦꯀꯣ, ICMR, National Institute of Nutritionꯅꯅꯤꯀꯣ꯫ Unlike earlier NFSS round that relied on capillary blood sample, they use venous sample and estimated parameter like anemia. ꯁꯤꯁꯤꯃ ꯆꯨꯝꯃꯤꯀꯣ꯫ ꯈꯦꯠꯅꯕꯗꯨꯅꯤꯀꯣ ꯑꯅꯤꯁꯤꯒꯤ, 1ꯒ 3ꯒ꯫ Sample registration systemꯁꯦ surveyꯁꯦ infant mortality rate ꯀꯩꯀꯥ ꯇꯧꯅꯕ ꯑꯩꯅ ꯍꯧꯖꯤꯛ ꯉꯁꯥꯏ ꯍꯥꯏꯈ꯭ꯔꯦ, Office of the Registrar General of India, ꯁꯤꯁꯤ ꯑꯣꯏꯗꯣꯏꯅꯤꯀꯣ꯫ ꯌꯥꯔꯅꯤ꯫ ꯑꯗꯒꯤ what is the head of the International Institute of Population Science headquartersꯁꯦ ꯀꯥꯏ, head officeꯁꯦ ꯀꯗꯥꯏꯗ ꯂꯩꯒꯦ ꯍꯥꯏꯔꯒꯗꯤ head officeꯁꯦ ꯃꯝꯕꯥꯏꯗ꯫ National Institute of Nutrition and prominent research body under ꯁꯦ ꯀꯗꯥꯏꯗ ꯂꯩꯒꯦ ꯍꯥꯏꯔꯒꯗꯤ ꯍꯥꯏꯗ꯭ꯔꯕꯥꯗꯇ꯫ What nearest meaning decimation? Dissemination ꯍꯥꯏꯕꯗꯤ ꯀꯩꯅꯣ? Spreading ꯍꯥꯏꯕꯅꯤꯀꯣ, spreading꯫ ꯁꯟꯗꯣꯛꯄꯗꯣ, ꯁꯟꯗꯣꯛꯄꯗ, ꯑꯗꯨ ꯁꯟꯗꯣꯛꯄꯁꯦ ꯀꯔꯤꯒꯤꯅꯣ? Suppression ꯅꯠꯇꯦ, preservation ꯅꯠꯇꯦ, collection ꯅꯠꯇꯦ, distribution꯫ Spreading꯫ ꯅꯤꯡꯁꯤꯡꯉꯨꯀꯣ꯫ Next, why Census 2027 matters for the development and democratic revolution of India. Censusꯁꯦ ꯀꯔꯤꯒꯤ ꯃꯔꯝꯒꯤꯅꯣ ꯗꯔꯀꯥꯔ ꯂꯩꯔꯤꯁꯦ ꯍꯪꯕꯅꯤꯀꯣ꯫ ꯑꯁ, ꯉꯁꯤꯗꯤ ꯌꯥꯝ ꯌꯥꯝꯃꯦ꯫ Censusꯁꯦ ꯑꯩꯈꯣꯏ ꯍꯧꯖꯤꯛ, ꯍꯥꯏꯗꯤ ꯃꯥꯅ, ꯀꯩꯅꯣ, Census 2027ꯁꯤꯗ ꯑꯩꯈꯣꯏꯗ ꯀꯥꯟꯅꯕ ꯌꯥꯝ ꯄꯤꯗꯣꯏꯅꯤꯀꯣ, ꯍꯥꯏꯕꯗꯤ significance ꯍꯥꯏꯇꯥꯔꯦ censusꯁꯦ, censusꯁꯤꯒꯤ ꯀꯥꯟꯅꯕꯁꯦ꯫ Censusꯀꯤ ꯀꯥꯟꯅꯕꯁꯦ ꯃꯌꯥꯝ ꯑꯃ ꯂꯩꯈ꯭ꯔꯦ꯫ Like democracyꯗ ꯀꯥꯟꯅꯔꯦ ꯃꯥꯅ, democracyꯗ ꯀꯣ, democracyꯗ ꯍꯥꯏꯕꯗꯤ constituents ꯀꯣ, women reservation, caste census, ꯃꯁꯤꯁꯤꯡꯁꯦ꯫ ꯑꯗꯒꯤ fiscalꯗꯁꯨ ꯃꯥꯅ ꯌꯥꯝ ꯀꯥꯟꯅꯔꯦ꯫ Fiscalꯗꯗꯤ ꯑꯩꯈꯣꯏꯒꯤ finance commission ꯁꯦꯝꯕ, welfare program ꯁꯦꯝꯕ, technologyꯗꯁꯨ, techꯇꯁꯨ ꯃꯥꯅ ꯌꯥꯝ ꯐꯩ, technologically ꯃꯥꯅꯁꯨ ꯃꯣꯗꯔꯅꯥꯏꯖꯦꯁꯟ ꯇꯧꯕꯗ ꯌꯥꯝ ꯀꯥꯟꯅꯩ꯫ ꯂꯥꯏꯛ ꯁꯦꯟꯁꯁꯁꯤꯕꯣꯕ ꯗꯦꯃꯣꯀ꯭ꯔꯦꯁꯤꯗꯁꯨ, ꯐꯤꯁꯀꯦꯜꯒꯤ ꯀꯩꯅꯣꯗꯁꯨ ꯌꯥꯝ ꯀꯥꯟꯅꯔꯦ꯫ ꯑꯗꯨ ꯇꯦꯛꯅꯣꯂꯣꯖꯤꯀꯦꯜꯂꯤ ꯃꯥꯁꯨ ꯑꯍꯣꯡꯕ ꯃꯌꯥꯝ ꯑꯃꯁꯨ ꯂꯥꯛꯑꯦꯕ꯫ ꯂꯥꯏꯛ ꯍꯧꯖꯤꯛ ꯇꯧꯔꯤꯁꯦ ꯗꯤꯖꯤꯇꯦꯜ ꯁꯦꯟꯁꯁꯅꯤꯀꯣ꯫ ꯑꯗꯒꯤ ꯁꯦꯜꯐ ꯏꯅ꯭ꯌꯨꯃꯦꯔꯦꯁꯟ ꯀꯥꯏꯅꯁꯨ ꯇꯧꯔꯤ꯫ ꯁꯦꯜꯐ ꯏꯅ꯭ꯌꯨꯃꯦꯔꯦꯁꯟ ꯍꯥꯏꯗꯤ ꯑꯩ ꯏꯁꯥ ꯏꯇꯣꯝꯇ ꯀꯩꯅꯣ ꯇꯧꯖꯕꯗꯣ, ꯁꯦꯟꯁꯁ ꯃꯤꯀꯣꯛ ꯊꯤꯖꯕꯗꯣ ꯀꯣ꯫ ꯃꯥꯒꯤ ꯁꯦꯟꯁꯁ ꯍꯟꯗꯛ 2027ꯒꯤ ꯃꯥꯁꯀꯣꯠꯁꯦ ꯀꯩꯅꯣ? ꯃꯥꯁꯀꯣꯠ ꯍꯥꯏꯗꯤ ꯈꯪꯉꯤꯀꯣ? ꯃꯥꯁꯀꯣꯠꯁꯦ ꯀꯩꯅꯣ? ꯃꯥꯁꯀꯣꯠ ꯍꯥꯏꯁꯦ ꯀꯩꯅꯣ ꯍꯥꯏꯗꯤ ꯄ꯭ꯔꯒꯇꯤ ꯑꯦꯟ ꯕꯤꯀꯥꯁ꯫ ꯃꯥꯁꯀꯣꯠꯇꯨ ꯅꯤꯡꯁꯤꯡꯉꯨꯀꯣ, ꯄ꯭ꯔꯒꯇꯤ ꯑꯦꯟ ꯕꯤꯀꯥꯁ꯫ ꯁꯤꯁꯦ꯫ ꯍꯣꯏ, ꯑꯇꯩꯗꯤ ꯀꯥ ꯍꯦꯟꯅ ꯏꯝꯄꯣꯔꯇꯦꯟ ꯑꯣꯏꯗ꯭ꯔꯦ꯫ ꯅꯦꯛꯁꯇ, ꯁꯦꯟꯁꯁꯀꯤ ꯃꯇꯥꯡꯗ, ꯍꯣꯏ, ꯌꯥꯔꯦ꯫ ꯑꯇꯣꯞꯄ ꯃꯇꯝ ꯑꯃꯗ ꯑꯃꯨꯛ ꯅꯩꯅꯔꯁꯤ꯫ ꯌꯥꯝ ꯌꯥꯝꯃꯟꯈ꯭ꯔꯦ꯫ ꯅꯦꯛꯁꯇ, ꯇ꯭ꯔꯥꯏꯕꯦꯜꯒꯤ ꯀ꯭ꯋꯤꯖꯅꯤꯀꯣ, ꯁꯤꯁꯦ ꯀ꯭ꯋꯤꯖꯅꯤ꯫ Which 19th century movement proceed, ꯑꯗꯨꯗ ꯃꯌꯥꯝ ꯑꯃ ꯁꯤ ꯀ꯭ꯋꯤꯖꯁꯦ ꯇꯧꯋꯦ꯫ ꯀ꯭ꯋꯤꯖ, ꯀ꯭ꯋꯤꯖꯁꯤꯒꯤ ꯃꯇꯥꯡꯁꯤꯗꯅꯤꯀꯣ, ꯑꯩꯈꯣꯏꯒꯤ ꯀꯣ, ꯀ꯭ꯋꯤꯖꯁꯦ ꯑꯗꯨꯝ ꯈꯨꯝꯗꯣꯛꯑꯁꯦ꯫ Which 19th century movement proceed Birsa uprising and influence the political climate in Chota Nagpur? ꯀꯣ, ꯍꯥꯏꯗꯤ 19th ꯁꯦꯟꯆꯨꯔꯤꯒꯤ ꯃꯨꯚꯃꯦꯟ ꯀꯔꯝꯕꯅ ꯀꯣ, precedes British uprising and influence the political climate of Chota Nagpurꯒꯤ ꯄꯣꯂꯤꯇꯤꯀꯦꯜ ꯀ꯭ꯂꯥꯏꯃꯦꯠꯁꯦ ꯀꯔꯝꯕꯅ, ꯀꯔꯝꯕ ꯄ꯭ꯔꯤꯁꯤꯗꯤꯡ ꯃꯨꯚꯃꯦꯟꯅ ꯇꯧꯈꯤꯒꯦ ꯍꯥꯏꯔꯒꯗꯤ ꯁꯔꯗꯥꯔꯤ ꯃꯨꯚꯃꯦꯟ, ꯁꯔꯗꯥꯔꯤ ꯃꯨꯚꯃꯦꯟ ꯀꯣ, ꯁꯔꯗꯥꯔꯤ movement. Nomenclature: the Munda uprising led by the Birsa Munda at the turning of the 20th century is popularly known by what term, meaning Gyan Dhumal? Ulgulan ꯀꯣ꯫ ꯑꯗꯒꯤ which slogan associated with Birsa Munda call for the end of the British rule? ꯀꯣ, ꯁ꯭ꯂꯣꯒꯥꯟꯗꯨꯒꯤ ꯃꯃꯤꯡ "Let the kingdom of the Queen be ended and our kingdom be established" ꯍꯥꯏꯕꯅꯤꯀꯣ꯫ ꯀ꯭ꯋꯤꯟꯒꯤ ꯀꯩꯅꯣꯗꯣ ꯂꯧꯊꯣꯛꯁꯤ, ꯑꯕꯨꯋꯥ ꯔꯥꯖ ꯍꯤꯇꯦ ꯖꯅ, ꯃꯍꯥꯔꯥꯅꯤ ꯔꯥꯖ ꯇꯨꯟꯗꯨ ꯖꯅ꯫ ꯀꯣ, Birsa Munda religion teaching lead to the emergence of a distinct faith community known by what? Birsa. ꯀꯣ, ꯑꯗꯒꯤ ꯃꯥꯁꯦ ꯀꯔꯤ ꯅꯥꯔꯒ ꯁꯤꯈꯤꯕꯅꯦ? What was the official cause of the death? ꯍꯥꯏꯗꯤ ꯀꯣꯂꯦꯔꯥ ꯅꯥꯔꯒ ꯁꯤꯈꯤꯕꯅꯤꯀꯣ꯫ ꯑꯗꯒꯤ ꯑꯗꯨ ꯂꯩꯔꯦ꯫ ꯑꯩꯈꯣꯏꯅ ꯈꯪꯗꯣꯏꯁꯦ ꯁꯤ ꯕꯤꯔꯁꯥ ꯃꯨꯟꯗꯥꯒꯤ ꯃꯇꯥꯡꯗ, ꯀꯔꯤ ꯍꯥꯏꯗꯤ ꯃꯥꯒꯤ ꯃꯇꯥꯡꯗ ꯀꯣꯏꯁꯟ ꯈꯔ ꯑꯗꯨꯝ ꯅꯩꯅꯁꯤ ꯀꯣ꯫ Historically, Sardar movement in consider the following statement. It was primarily an armed tribal rebellion that targeted the Christian missionaries ꯀꯣ, and European planters in the Chota Nagpur region. ꯃꯁꯤꯁꯤꯃ ꯂꯥꯜꯂꯤꯀꯣ꯫ Arm rebellion ꯅꯠꯇꯦꯕ ꯁꯤꯁꯦ, ꯑꯥꯔꯝ ꯔꯤꯕꯦꯂꯤꯌꯟ, ꯅꯟ ꯑꯥꯔꯝ ꯔꯤꯕꯦꯂꯤꯌꯟ꯫ ꯆꯨꯝꯕꯨꯗꯤ ꯆꯨꯝꯃꯦ, ꯈ꯭ꯔꯤꯁꯇꯤꯌꯟ ꯃꯤꯁꯅꯔꯤ, ꯌꯨꯔꯣꯄꯤꯌꯟ ꯄ꯭ꯂꯥꯟꯇꯔꯁꯨ ꯀꯩꯅꯣ ꯇꯧꯕꯅꯦ, ꯑꯗꯨꯕꯨ ꯑꯥꯔꯝ ꯔꯤꯕꯦꯂꯤꯌꯟ ꯅꯠꯇꯦꯕꯀꯣ ꯃꯥꯁꯦ꯫ Statement number 2ꯗꯅ, it preceded the political grievance founded by the Munda ꯎꯒꯥꯟꯒꯤ ꯃꯃꯥꯡꯗ ꯇꯧꯕꯅꯦ, ꯁꯤꯁꯦ ꯆꯨꯝꯃꯦꯀꯣ꯫ The movement adopt constitution method of protest, constitution method of protestꯇꯤ ꯃꯥ ꯑꯦꯗꯣꯞ ꯇꯧꯏꯀꯣ꯫ ꯍꯣꯏ, ꯁꯤꯁꯤꯃ ꯆꯨꯝꯃꯦ꯫ ꯑꯗꯨ ꯑꯣꯏꯇꯥꯔꯒꯗꯤ 2ꯒ 3ꯒ ꯆꯨꯝꯃꯦ꯫ Chota Nagpur Tenancy Act 1908ꯇ ꯏꯅꯦꯛ ꯇꯧꯈꯤꯕ in the aftermath of Munda Rebellionꯁꯦ ꯀꯔꯤ ꯃꯔꯝꯒꯤꯅꯣ ꯍꯥꯏꯔꯒꯗꯤ, ꯃꯁꯤꯁꯦ ꯍꯥꯏꯗꯤ ꯑꯩꯈꯣꯏꯒꯤ ꯇ꯭ꯔꯦꯗꯤꯁꯅꯦꯜ ꯈꯨꯠꯀꯥꯇꯤ ꯂꯦꯟ ꯍꯥꯏꯅ ꯃꯣꯏꯒꯤ ꯂꯦꯟ ꯔꯥꯏꯠ ꯂꯩꯀꯣ, ꯑꯗꯨꯗꯨꯒꯤ ꯂꯦꯟ ꯔꯥꯏꯠꯇꯣ ꯃꯗꯨꯗꯣ ꯇ꯭ꯔꯥꯏꯕꯦꯜ ꯑꯦꯔꯤꯌꯥꯗ ꯅꯟ ꯇ꯭ꯔꯥꯏꯕꯦꯜꯁꯇ ꯀꯩꯅꯣ ꯇꯧꯅꯕꯩꯅꯦꯕ, ꯇ꯭ꯔꯥꯟꯁꯐꯔ ꯇꯧꯈꯤꯗꯅꯕꯅꯦ, ꯄ꯭ꯔꯣꯇꯦꯛꯁꯟ ꯄꯤꯅꯕꯒꯤꯗꯃꯛꯇꯅꯦꯕꯀꯣ꯫ ꯑꯗꯨꯗꯨꯅꯤ꯫ ꯑꯗꯒꯤ consider the following 19th century uprisingꯁꯦ ꯃꯥꯏ ꯃꯥꯒꯤ ꯃꯤꯁꯛꯇꯨꯒ, ꯁꯟꯊꯥꯜ ꯔꯤꯕꯦꯂꯤꯌꯟꯁꯦ ꯁꯤꯗꯨ ꯀꯥꯟꯍꯥ ꯆꯨꯝꯃꯤꯀꯣ꯫ ꯀꯣꯜ ꯔꯤꯕꯦꯂꯤꯌꯟꯁꯦ ꯕꯨꯙ ꯚꯒꯠ ꯆꯨꯝꯃꯦ꯫ ꯃꯨꯟꯗꯥ ꯑꯣꯜꯒꯔꯦꯟ ꯕꯤꯔꯁꯥ ꯃꯨꯟꯗꯥ ꯆꯨꯝꯃꯦꯀꯣ꯫ ꯁꯤ ꯑꯣꯜ ꯊ꯭ꯔꯤ ꯄꯤꯌꯔꯁ ꯆꯨꯝꯃꯦ꯫ ꯅꯦꯛꯁꯇ, ꯄ꯭ꯔꯁꯤꯗꯦꯟꯠꯅ ꯒꯥꯂꯦꯟꯇ꯭ꯔꯤ ꯑꯦꯋꯥꯔꯗ ꯄꯤꯈꯤꯕꯒꯤ ꯃꯇꯥꯡꯅꯤꯀꯣ, ꯒꯥꯂꯦꯟꯇ꯭ꯔꯤ ꯑꯦꯋꯥꯔꯗ꯫ ꯒꯥꯂꯦꯟꯇ꯭ꯔꯤ ꯑꯦꯋꯥꯔꯗ ꯗꯤꯐꯦꯟꯁ ꯃꯤꯅꯤꯁꯇ꯭ꯔꯤꯅ ꯄꯤꯈꯤꯕꯒꯤ ꯃꯇꯥꯡꯅꯤ꯫ ꯑꯗꯣ piece time award, war time award ꯀꯥꯏꯅ ꯂꯩꯀꯣ꯫ ꯄꯤꯁ ꯇꯥꯏꯝ ꯑꯦꯋꯥꯔꯗ ꯍꯥꯏꯗꯤ ꯑꯦꯋꯥꯔꯗ ꯁꯤ ꯀꯅꯥ ꯀꯅꯥꯗ ꯄꯤꯔꯤꯅꯣ, ꯑꯗꯒꯤ ꯀꯔꯤ ꯀꯔꯥꯗ ꯄꯤꯔꯤꯅꯣ ꯍꯥꯏꯕꯗꯨꯒꯤ ꯃꯇꯥꯡꯅꯤꯀꯣ꯫ ꯑꯩꯈꯣꯏꯒꯤ ꯋꯥꯔ ꯇꯥꯏꯝꯗ ꯄꯤꯕꯁꯤꯅ ꯑꯦꯋꯥꯔꯗꯁꯦ, ꯒꯥꯂꯦꯟꯇ꯭ꯔꯤ ꯑꯦꯋꯥꯔꯗꯁꯦ, ꯒꯥꯂꯦꯟꯇ꯭ꯔꯤ ꯑꯦꯋꯥꯔꯗ꯫ ꯒꯥꯂꯦꯟꯇ꯭ꯔꯤ ꯑꯦꯋꯥꯔꯗꯁꯦ ꯑꯅꯤ ꯊꯣꯛꯅ, ꯋꯥꯔ ꯇꯥꯏꯝꯗ ꯄꯤꯕ ꯑꯃ, ꯄꯤꯁ ꯇꯥꯏꯝꯗ ꯄꯤꯕ ꯑꯃ꯫ ꯋꯥꯔ ꯇꯥꯏꯝꯗ ꯄꯤꯕꯗꯤ ꯑꯩꯈꯣꯏꯅ ꯀꯩ ꯀꯩ ꯂꯩ ꯀꯣ? ꯄꯔꯝꯕꯤꯔ ꯆꯀ꯭ꯔ, ꯀꯣ, ꯍꯥꯏꯌꯦꯁꯅꯤꯀꯣ, ꯃꯍꯥꯕꯤꯔ ꯆꯀ꯭ꯔ, ꯁꯦꯀꯦꯟ ꯍꯥꯏꯌꯦꯁ, ꯑꯗꯨꯒ ꯕꯤꯔ ꯆꯀ꯭ꯔ꯫ ꯋꯥꯔ ꯇꯥꯏꯝ ꯅꯠꯇꯕꯗ ꯄꯤꯕꯗꯤ ꯀꯩꯅꯣ ꯍꯥꯏꯔꯒꯗꯤ ꯑꯁꯣꯛ ꯆꯀ꯭ꯔ꯫ ꯍꯥꯏꯌꯦꯁꯅꯤꯀꯣ ꯋꯥꯔ ꯇꯥꯏꯝꯗ, ꯄꯤꯁ ꯇꯥꯏꯝꯗ ꯄꯤꯕꯁꯤꯅ ꯀꯤꯔꯇꯤ ꯆꯀ꯭ꯔ꯫ ꯑꯗꯨꯒ ꯁꯧꯔꯤꯌꯥ ꯆꯀ꯭ꯔ ꯀꯣ꯫ ꯃꯁꯤ ꯍꯥꯏꯗꯤ ꯃꯣꯏꯅ ꯉꯁꯤꯒꯤ ꯍꯥꯏꯗꯤ ꯒꯣꯚꯔꯅꯔꯅ ꯄꯤꯈ꯭ꯔꯤꯁꯦ, ꯑꯩꯈꯣꯏ ꯍꯧꯖꯤꯛ ꯀꯩꯅꯣ ꯇꯧꯗꯦ, ꯑꯩꯈꯣꯏ ꯍꯧꯖꯤꯛ ꯄꯤꯁ ꯇꯥꯏꯝ ꯃꯇꯝꯅꯦ, ꯋꯥꯔ ꯀꯩꯁꯨ ꯇꯧꯗꯦꯕꯀꯣ꯫ ꯑꯗꯨ ꯄꯤꯁ ꯇꯥꯏꯝ ꯃꯇꯝꯗ ꯄꯤꯕ ꯋꯥꯔ, ꯁꯣꯔꯤ, ꯑꯩꯈꯣꯏꯒꯤ ꯍꯧꯖꯤꯛ ꯄ꯭ꯔꯁꯤꯗꯦꯟꯠꯅ ꯀꯩꯗꯧꯒꯦ ꯍꯥꯏꯔ ꯀꯥꯟꯗ ꯀꯤꯔꯇꯤ ꯆꯀ꯭ꯔ, ꯀꯤꯔꯇꯤ ꯆꯀ꯭ꯔ ꯇꯔꯦꯠ, ꯁꯤꯒꯤꯁꯦ ꯇꯔꯦꯠ ꯇꯔꯦꯠ ꯄꯤꯈꯔꯦ꯫ ꯕꯤꯔ ꯆꯀ꯭ꯔ, ꯕꯤꯔ ꯆꯀ꯭ꯔ 15 ꯄꯤꯈꯔꯦ꯫ ꯑꯗꯨꯒꯤ ꯁꯧꯔꯤꯌꯥ ꯆꯀ꯭ꯔ 29 ꯄꯤꯈ꯭ꯔꯦ꯫ ꯀꯤꯔꯇꯤ ꯆꯀ꯭ꯔ ꯔꯤꯁꯤꯄꯤꯌꯦꯟ ꯃꯌꯥꯝ ꯑꯃ ꯁꯤꯗꯩꯁꯤꯗ ꯄꯤꯀꯣ, ꯑꯗꯒꯤ ꯁꯧꯔꯌ ꯆꯀ꯭ꯔ ꯔꯤꯁꯤꯄꯤꯌꯦꯟ ꯃꯌꯥꯝ ꯑꯃ ꯄꯤ꯫ ꯑꯗꯨꯒꯤ ꯃꯇꯥꯡꯗꯁꯨ ꯁꯤꯗꯩꯁꯤꯗ ꯌꯥꯎꯔꯤꯀꯣ꯫ ꯑꯗꯣ ꯐꯥꯔꯨꯕꯩ ꯗꯔꯀꯥꯔ ꯇꯥꯗꯦ, ꯕꯠ ꯑꯗꯨꯝ ꯈꯪꯖꯤꯜꯂ ꯄꯤꯕꯁꯦ ꯀꯃꯥꯏꯅ ꯄꯤꯒꯦ ꯈꯣꯠꯀꯦ ꯍꯥꯏꯕꯗꯣ꯫ ꯀꯣꯏꯁꯟ ꯈꯔ ꯅꯩꯅꯁꯤꯀꯣ꯫ Paramvir Chakra and Ashoka Chakra are war time gallantry award. War time ꯅꯠꯇꯦꯀꯣ ꯑꯁꯣꯀꯥ ꯆꯀ꯭ꯔꯗꯤ꯫ ꯄꯔꯝꯕꯤꯔ ꯆꯀ꯭ꯔꯗꯤ ꯑꯣꯏꯔꯝꯕ ꯌꯥꯏ, ꯑꯗꯨꯗꯨꯕꯨ ꯑꯩꯈꯣꯏꯒꯤ ꯋꯥꯔ ꯇꯥꯏꯝ ꯅꯠꯇꯦ ꯀꯩꯅꯣꯁꯦ, ꯑꯁꯣꯀꯥ ꯆꯀ꯭ꯔꯁꯤꯗꯤꯀꯣ꯫ ꯑꯗꯨꯒ ꯕꯤꯔ ꯆꯀ꯭ꯔ ꯑꯦꯟ ꯀꯤꯔꯇꯤ ꯆꯀ꯭ꯔ, ꯕꯤꯔ ꯆꯀ꯭ꯔꯗꯤ ꯀꯩꯅꯣ ꯄꯤꯁ ꯇꯥꯏꯝ ꯒꯦꯂꯦꯟꯇ꯭ꯔꯤ ꯑꯦꯋꯥꯔꯗ ꯅꯠꯇꯦꯀꯣ, ꯑꯣꯟꯊꯣꯛꯅꯈ꯭ꯔꯦ꯫ ꯁꯤꯁꯤꯃ ꯂꯥꯜꯂꯦ꯫ Peace time gallantry award can be conferred on civilian, whereas war time gallantry awards are strictly restricted to military. Military ꯄꯔꯁꯣꯅꯦꯜꯗ ꯈꯛꯇꯪꯅꯦ꯫ ꯁꯤꯚꯤꯂꯤꯌꯟꯗ ꯄꯤꯕ ꯌꯥꯏꯀꯣ, ꯍꯥꯏꯗꯤ ꯀꯩꯅꯣꯗ ꯁꯤꯚꯤꯂꯤꯌꯟꯗ ꯄꯤꯕ ꯌꯥꯏ, ꯀꯔꯤꯒꯨꯝꯕ ꯄꯤꯁ ꯇꯥꯏꯝ ꯒꯦꯂꯦꯟꯇ꯭ꯔꯤ ꯑꯦꯋꯥꯔꯗꯁꯤꯗꯤ ꯁꯤꯚꯤꯂꯤꯌꯟꯗ ꯄꯤꯕ ꯌꯥꯏ꯫ ꯁꯤꯁꯤꯃ ꯆꯨꯝꯃꯤꯀꯣ꯫ ꯋꯥꯔ ꯇꯥꯏꯝꯒꯤꯗꯤ ꯖꯁ ꯑꯥꯔꯃꯤꯗ ꯄꯤꯒꯗꯕꯅꯤꯀꯣ, ꯁꯤꯁꯤꯃ ꯆꯨꯝꯃꯦ꯫ All gallantry awards are posthumous conferable without exception. ꯄꯣꯁꯍ꯭ꯌꯨꯃꯁ ꯍꯥꯏꯗꯤ ꯃꯣꯏꯁꯦ ꯁꯤꯔ ꯃꯇꯨꯡꯗ ꯄꯤꯕ ꯉꯥꯛꯇꯅꯦꯕ, ꯑꯣꯜ ꯁꯤꯛꯁ ꯒꯦꯂꯦꯟꯇ꯭ꯔꯤ ꯑꯦꯋꯥꯔꯗꯁꯦ꯫ ꯆꯨꯝꯃꯤꯀꯣ? ꯍꯥꯏꯗꯤ ꯁꯤꯔ ꯃꯇꯨꯡꯗ ꯄꯤꯕ ꯉꯥꯛꯇꯅꯤ꯫ ꯑꯗꯨ ꯑꯣꯏꯇꯥꯔꯒꯗꯤ 2ꯒ 3ꯒ ꯀꯣ꯫ ꯑꯗꯒꯤ with reference to the Navika Sagar Parikram expedition, consider the following statement. ꯁꯤꯁꯦ ꯉꯁꯥꯏꯒꯤ ꯀꯩꯅꯣ ꯑꯩꯈꯣꯏꯒꯤ ꯀꯔꯤ, ꯁꯤꯒꯤ ꯑꯦꯋꯥꯔꯗꯁꯦ ꯐꯪꯕ ꯅꯨꯄꯥꯗꯣ ꯀꯣ, ꯁꯨꯔꯌ ꯆꯀ꯭ꯔ, ꯁꯨꯔꯌ ꯆꯀ꯭ꯔꯁꯦ ꯐꯪꯕ ꯅꯨꯄꯥꯗꯣ ꯑꯗꯨꯒꯤ ꯃꯇꯥꯡꯒꯤꯅꯤꯀꯣ ꯁꯤꯁꯦ꯫ ꯀꯩꯅꯣꯝ ꯍꯥꯏꯕꯅꯤ ꯃꯗꯨ ꯅꯨꯄꯥꯗꯣ, ꯀꯔꯤ, ꯅꯥꯚꯤꯀꯥ ꯁꯥꯒꯔ ꯄꯔꯤꯀ꯭ꯔꯃꯥ ꯍꯥꯏꯕꯀꯣ, ꯍꯥꯏꯗꯤ ꯀꯩꯅꯣꯁꯦ, ꯑꯣꯜ ꯋꯨꯃꯦꯟ ꯀ꯭ꯔꯤꯎ, ꯀꯩꯅꯣ, ꯀ꯭ꯔꯤꯎ ꯃꯦꯝꯕꯔ, ꯅꯨꯄꯤ ꯉꯥꯛꯇꯅ ꯁꯥꯕ ꯀ꯭ꯔꯤꯎ ꯃꯦꯝꯕꯔꯒꯤꯗꯨ ꯑꯣꯏꯔꯝꯗꯧ ꯃꯥꯜꯂꯦ ꯁꯤꯁꯦ꯫ ꯅꯥꯚꯤꯀꯥ ꯁꯥꯒꯔ ꯄꯔꯤꯀ꯭ꯔꯃꯥ 2ꯁꯦ, ꯑꯦꯛꯁꯄꯤꯗꯤꯁꯟ 2ꯁꯦ꯫ ꯅꯠꯇꯦ, ꯅꯠꯇꯦ꯫ ꯑꯣ, ꯁꯣꯔꯤ, ꯁꯣꯔꯤ꯫ 1ꯅꯤ꯫ ꯅꯥꯚꯤꯀꯥ ꯁꯥꯒꯔ ꯄꯔꯤꯀ꯭ꯔꯃꯥ꯫ ꯁꯤꯁꯦ꯫ ꯁꯤꯁꯦ ꯅꯤꯡꯁꯤꯡꯉꯨꯀꯣ꯫ ꯋꯥꯟꯁꯤꯅ ꯀꯩꯅꯣ ꯍꯥꯏꯔꯀꯥꯟꯗ, ꯋꯥꯟꯁꯤꯅ ꯋꯨꯃꯦꯟ ꯉꯥꯛꯇꯒꯤ ꯀ꯭ꯔꯤꯎ ꯑꯣꯏꯔꯒ ꯆꯠꯄꯗꯨꯅꯦꯕꯀꯣ, ꯑꯣꯜ ꯋꯨꯃꯦꯟ ꯏꯟꯗꯤꯌꯟ ꯀ꯭ꯔꯤꯎꯗꯨꯅꯦꯕꯀꯣ꯫ ꯇꯧꯔꯒ ꯑꯩꯈꯣꯏꯒꯤ ꯒ꯭ꯂꯣꯕꯁꯦ ꯀꯣꯏꯔꯨꯕꯅꯤ, ꯒ꯭ꯂꯣꯕ ꯀꯣꯏꯔꯨꯕꯩꯅꯤꯀꯣ, ꯁꯤꯛꯁ ꯃꯦꯝꯕꯔꯅ ꯁꯥꯕꯅꯤ꯫ ꯑꯗꯒꯤ ꯇꯨꯁꯤꯅ ꯀꯩꯅꯣ, ꯅꯥꯚꯤꯀꯥ ꯁꯥꯒꯔ ꯄꯔꯤꯀ꯭ꯔꯃꯥꯁꯤꯅ ꯑꯩꯈꯣꯏꯒꯤ ꯇꯨ ꯀ꯭ꯔꯤꯎ ꯃꯦꯝꯕꯔꯁꯅ ꯃꯥꯁꯦ ꯁꯥꯏꯀꯣ꯫ ꯇꯨ ꯀ꯭ꯔꯤꯎ ꯃꯦꯝꯕꯔꯁꯅ ꯃꯦꯔꯤꯇꯥꯏꯝ ꯑꯦꯟꯗꯨꯔꯦꯟꯁꯀꯤꯅꯦꯕ ꯁꯤꯅ, ꯃꯦꯔꯤꯇꯥꯏꯝꯗ ꯌꯥꯝ ꯀꯥ ꯍꯦꯟꯅ ꯀꯌꯥꯝ ꯀꯨꯏꯅ ꯆꯠꯂꯒ ꯂꯩꯕ ꯉꯝꯃꯤ, ꯑꯦꯟꯗꯨꯔꯦꯟꯁ ꯀꯌꯥꯝ ꯈꯥꯡꯉꯒ ꯂꯩꯕ ꯉꯝꯒꯦ ꯍꯥꯏꯕꯗꯨꯒꯤ ꯃꯇꯥꯡ ꯀꯣ, ꯃꯦꯔꯤꯇꯥꯏꯝ ꯑꯦꯟꯗꯨꯔꯦꯟꯁꯀꯤ ꯃꯇꯥꯡꯅꯦ꯫ ꯑꯗꯨꯅꯦ ꯁꯔꯀꯝꯅꯦꯚꯤꯒꯦꯁꯟꯒꯤ ꯂꯥꯜꯂꯦ꯫ It was successfully completed in double-headed mode by the two members. ꯁꯤ ꯆꯨꯝꯃꯦ꯫ Expedition was conducted without any external assistance. Without, ꯁꯤꯁꯨ ꯆꯨꯝꯃꯦ, ꯑꯦꯛꯁꯇꯔꯅꯦꯜ ꯑꯦꯁꯤꯁꯇꯦꯟꯁ ꯑꯝꯇ ꯌꯥꯎꯗꯦꯀꯣ꯫ ꯕꯤ ꯂꯩꯔꯦ꯫ Consider the following pair of prescribed criteria, one and the correct order of precedence. Ashoka ꯆꯀ꯭ꯔ ꯁꯤꯁꯤꯅ ꯏꯍꯥꯟ ꯍꯥꯜꯂꯦ, ꯆꯨꯝꯃꯦ, ꯐꯥꯔꯁꯅꯤꯀꯣ꯫ ꯁꯨꯔ꯭ꯌ ꯆꯀ꯭ꯔꯁꯤꯅ ꯂꯥꯁ ꯑꯣꯏꯒꯗꯕꯅꯤ, ꯀꯤꯔꯇꯤ ꯆꯀ꯭ꯔꯁꯤꯅ ꯇꯨ ꯑꯣꯏꯒꯗꯕꯅꯤꯀꯣ꯫ ꯑꯗꯨ ꯇꯥꯔꯗꯤ 1, 3, 2꯫ India expand its nuclear arsenal in 2025. 2025ꯇ ꯏꯟꯗꯤꯌꯥꯅ ꯃꯥꯒꯤ ꯅ꯭ꯌꯨꯀ꯭ꯂꯤꯌꯔ ꯑꯥꯔꯁꯦꯅꯦꯜꯁꯦ ꯑꯦꯛꯁꯄꯥꯟ ꯇꯧꯒꯦ ꯍꯥꯏꯕꯀꯣ꯫ ꯃꯥꯅ ꯀꯌꯥꯝ ꯌꯥꯝ ꯑꯦꯛꯁꯄꯥꯟ ꯇꯧꯈꯤꯒꯦ ꯍꯥꯏꯔꯒꯗꯤ, ꯍꯥꯟꯅ 180 ꯂꯩꯔꯝꯕꯗꯒꯤ 190ꯗ ꯑꯦꯛꯁꯄꯥꯟ ꯇꯧꯈꯤꯀꯣ꯫ ꯁꯤꯁꯤꯃ ꯍꯥꯏꯗꯤ ꯑꯗꯨ ꯀꯩꯅꯣ ꯇꯧꯕꯅꯤꯀꯣ꯫ ꯁꯤꯄ꯭ꯔꯤ ꯍꯥꯏꯁꯦ ꯀꯩꯅꯣ? ꯁꯤꯄ꯭ꯔꯤ ꯍꯥꯏꯁꯦ, ꯁꯤꯄ꯭ꯔꯤ ꯍꯥꯏꯁꯦ ꯀꯩꯅꯣ ꯍꯥꯏꯔꯒꯗꯤ ꯑꯩꯈꯣꯏꯒꯤ ꯁ꯭ꯇꯣꯛꯍꯣꯝ ꯏꯟꯇꯔꯅꯦꯁꯅꯦꯜ ꯄꯤꯁ ꯔꯤꯁꯔꯆ ꯏꯟꯁꯇꯤꯇ꯭ꯌꯨꯠ, ꯁ꯭ꯋꯤꯗꯦꯟꯗ ꯂꯩꯕꯅꯤꯀꯣ꯫ ꯃꯁꯤꯁꯤꯅ ꯑꯩꯈꯣꯏꯒꯤ, ꯀꯩ ꯍꯥꯏꯅꯤ, ꯑꯩꯈꯣꯏꯒꯤ ꯅ꯭ꯌꯨꯀ꯭ꯂꯤꯌꯔ ꯈꯨꯠꯂꯥꯏꯁꯤꯡꯒꯤ ꯃꯇꯥꯡ, ꯄꯤꯁ ꯃꯦꯟꯇꯦꯟ ꯇꯧꯅꯕꯒꯤ ꯃꯇꯥꯡꯒꯤꯅꯤꯀꯣ꯫ ꯌꯦꯡꯁꯤꯀꯣ꯫ India declare a policy of first strike. First strike ꯅꯠꯇꯦꯀꯣ, ꯑꯩꯈꯣꯏꯒꯤ ꯅꯣ ꯐꯥꯔꯁ ꯌꯨꯁꯅꯤ ꯑꯩꯈꯣꯏ ꯏꯟꯗꯤꯌꯥꯅ ꯀꯩꯅꯣ ꯇꯧꯕꯗꯣ꯫ ꯑꯩꯅ ꯍꯥꯟꯅꯗꯤ ꯁꯨꯡꯁꯤ ꯁꯤꯖꯤꯟꯅꯔꯣꯏꯕ, ꯃꯤꯅ ꯁꯤꯖꯤꯟꯅꯔꯛ ꯇꯥꯔꯒꯗꯤ ꯑꯩꯁꯨ ꯁꯤꯖꯤꯟꯅꯅꯤ ꯍꯜꯂꯒ ꯈꯨꯝꯕ ꯃꯇꯝꯗ ꯍꯥꯏꯕꯗꯨꯅꯤꯀꯣ꯫ ꯑꯗꯨꯗꯨꯅ ꯂꯥꯜꯂꯦ꯫ Nuclear Command Authority is the sole responsibility for authorizing the use of the nuclear weapon in India. Nuclear weapon ꯁꯤꯖꯤꯟꯅꯅꯕꯒꯤꯗꯃꯛꯇ ꯁꯣꯜ ꯑꯣꯊꯣꯔꯤꯇꯤꯁꯤ ꯀꯅꯥꯅꯣ ꯍꯥꯏꯔꯒꯗꯤ ꯑꯩꯈꯣꯏꯒꯤ ꯀꯩꯅꯣꯁꯤꯅꯦ ꯍꯥꯏꯕ, ꯅ꯭ꯌꯨꯀ꯭ꯂꯤꯌꯔ ꯀꯃꯥꯟ ꯑꯣꯊꯣꯔꯤꯇꯤ꯫ ꯁꯤ ꯆꯨꯝꯃꯤꯀꯣ꯫ ꯑꯗꯒꯤ nuclear threat refers to the capability to launch nuclear weapon from land, air, sea platform. ꯁꯤꯁꯨ ꯆꯨꯝꯃꯦ꯫ ꯑꯗꯨ ꯇꯥꯔꯒꯗꯤ 2ꯒ 3ꯒ꯫ With reference to the Stockholm, ꯁꯤ ꯁꯤꯄ꯭ꯔꯤꯁꯤꯒꯤ ꯃꯇꯥꯡꯁꯤꯗ ꯀꯩꯅꯣ, it is specialized agency of the United Nation. United nation ꯅꯠꯇꯦꯀꯣ, ꯃꯥꯗꯤ ꯏꯟꯗꯤꯄꯦꯟꯗꯦꯟꯅꯤ, ꯏꯟꯗꯤꯄꯦꯟꯗꯦꯟꯅꯤ, ꯏꯟꯗꯤꯄꯦꯟꯗꯦꯟ ꯕꯣꯗꯤꯅꯦꯕꯀꯣ, ꯏꯟꯗꯤꯄꯦꯟꯗꯦꯟ꯫ ꯑꯗꯒꯤ ꯄꯕ꯭ꯂꯤꯁ ꯑꯦꯅꯨꯋꯦꯜ ꯏꯌꯔꯕꯨꯛ ꯄꯕ꯭ꯂꯤꯁ ꯇꯧꯋꯦ ꯍꯥꯏ ꯆꯨꯝꯃꯦꯀꯣ꯫ ꯁꯤꯁꯨ, ꯁꯤ ꯆꯨꯝꯃꯦ꯫ ꯑꯗꯣ ꯁꯤꯃ ꯈꯔ ꯂꯥꯜꯂꯦ꯫ 2, SIPRI is a primary for tracking India's position as one of the ꯀꯣ꯫ 2ꯒ 3ꯒ꯫ ꯀ꯭ꯔꯦꯗꯤꯕꯜ ꯃꯤꯅꯤꯃꯝ ꯗꯤꯇꯔꯦꯟꯁ ꯁ꯭ꯇ꯭ꯔꯦꯇꯦꯖꯤ ꯍꯥꯏꯕꯗꯤ ꯑꯩꯈꯣꯏꯅ ꯅ꯭ꯌꯨꯀ꯭ꯂꯤꯌꯔ ꯈꯨꯠꯂꯥꯏ ꯁꯤꯖꯤꯟꯅꯕ ꯃꯇꯝꯗ ꯑꯩꯈꯣꯏꯒꯤ ꯔꯤꯂꯥꯏꯕꯜ ꯅ꯭ꯌꯨꯀ꯭ꯂꯤꯌꯔ ꯐꯣꯔꯁ ꯍꯥꯏꯇꯥꯔꯦꯀꯣ꯫ ꯍꯥꯏꯗꯤ ꯑꯇꯣꯞꯄ ꯃꯤꯅ ꯑꯩꯈꯣꯏꯗ ꯂꯥꯟ ꯇꯧꯔꯛꯄ ꯃꯇꯝꯗ ꯑꯩꯈꯣꯏꯅ ꯅ꯭ꯌꯨꯀ꯭ꯂꯤꯌꯔ ꯈꯨꯠꯂꯥꯏ ꯁꯤꯖꯤꯟꯅꯔꯒ ꯉꯥꯛꯊꯣꯛꯄꯗꯣ, ꯑꯗꯨꯗꯨꯅꯤꯀꯣ ꯀ꯭ꯔꯦꯗꯤꯕꯜ ꯃꯤꯅꯤꯃꯝ ꯗꯤꯇꯔꯦꯟꯁ ꯍꯥꯏꯁꯦ꯫ ꯑꯗꯨꯅꯤ, ꯑꯗꯨꯗꯩꯅꯤ ꯁ꯭ꯇ꯭ꯔꯤꯛꯂꯤ ꯐꯣꯔ ꯁꯤꯚꯤꯂꯤꯌꯟ ꯏꯅꯔꯖꯤ ꯔꯤꯕꯦꯂꯤꯌꯟꯒꯤ ꯅꯠꯇꯦ, ꯑꯦꯛꯁꯄꯣꯔꯇꯤꯡ ꯅ꯭ꯌꯨꯀ꯭ꯂꯤꯌꯔ, ꯑꯦꯛꯁꯄꯣꯔꯇꯤꯡ ꯅꯠꯇꯦ, just enough capability to ensure that ꯁꯤ ꯆꯨꯝꯃꯦꯀꯣ꯫ ꯍꯥꯏꯗꯤ ꯏꯅꯐ ꯑꯣꯏꯕ ꯅ꯭ꯌꯨꯀ꯭ꯂꯤꯌꯔ ꯈꯨꯠꯂꯥꯏ ꯂꯩꯖꯕꯗꯣ ꯑꯗꯨꯗꯨꯅꯤꯀꯣ꯫ ꯅꯔꯦꯟꯗ꯭ꯔ ꯃꯣꯗꯤ 4399 ꯗꯦꯖ ꯀꯝꯄ꯭ꯂꯤꯠ ꯇꯧꯈ꯭ꯔꯦ ꯀꯣ, ꯅ꯭ꯌꯨ ꯔꯦꯀꯣꯔꯠ ꯑꯃ ꯊꯝꯈ꯭ꯔꯦ꯫ ꯖꯋꯥꯍꯔꯂꯥꯜ ꯅꯦꯍꯔꯨꯅ ꯊꯝꯃꯝꯕ ꯀꯣ, ꯖꯋꯥꯍꯔꯂꯥꯜ ꯅꯦꯍꯔꯨꯅ ꯃꯥꯅ ꯑꯩꯈꯣꯏꯒꯤ ꯄꯥꯏꯔꯝꯕ ꯍꯥꯏꯇꯥꯔꯦꯀꯣ, ꯑꯗꯨꯒꯤ ꯔꯦꯀꯣꯔꯠꯇꯣ ꯃꯥꯅ ꯊꯨꯒꯥꯏꯈ꯭ꯔꯦꯕꯀꯣ꯫ ꯀꯣ, ꯔꯦꯀꯣꯔꯠ ꯑꯣꯏꯅ ꯍꯥꯏꯗꯤ ꯂꯩꯕ ꯍꯥꯏꯇꯥꯔꯦꯀꯣ ꯀꯩꯅꯣꯗꯣ꯫ ꯑꯗꯨꯗꯨꯅꯤ꯫ ꯑꯗꯨ ꯃꯥꯒꯤ ꯀꯩꯅꯣ ꯀꯣꯏꯁꯟ ꯅꯩꯅꯁꯦ꯫ ꯁꯤ ꯈꯪꯉ ꯇꯥꯔꯒꯗꯤ, the Prime Minister hold office for a fixed term of 5 years as specified in the Constitution. Prime ꯃꯤꯅꯤꯁꯇꯔꯅ ꯄꯥꯏꯔꯤꯕ ꯐꯝꯁꯦ ꯀꯟꯁꯇꯤꯇ꯭ꯌꯨꯁꯟꯗ ꯍꯥꯏꯗꯤ ꯃꯥ ꯆꯍꯤ 5 ꯑꯣꯏꯒꯗꯕꯅꯤ ꯑꯣꯏꯔꯣꯏꯗꯕꯅꯤ ꯍꯥꯏꯕ ꯀꯔꯤꯝ ꯂꯩꯇꯦꯀꯣ, ꯀꯟꯁꯇꯤꯇ꯭ꯌꯨꯁꯟꯗꯁꯨ ꯀꯩꯅꯣ ꯍꯥꯏꯗꯦꯕ꯫ ꯑꯗꯨꯗꯨꯅ ꯃꯁꯤꯁꯤꯃ ꯂꯥꯜꯂꯦ꯫ Prime Minister head of the Council of Minister, ꯃꯁꯤꯁꯤꯃ ꯆꯨꯝꯃꯦ, head of the Council of Ministerꯅꯤ꯫ Collective ꯂꯣꯛ ꯁꯚꯥꯗ ꯔꯦꯁꯄꯣꯟꯁꯤꯕꯜ ꯑꯣꯏꯕꯀꯣ꯫ Constitution provided that the Prime Minister must be a member of the Lok Sabha at the time of their appointment, ꯍꯥꯏꯗꯤ ꯊꯥ 6 ꯃꯥꯁꯦ ꯃꯦꯝꯕꯔ ꯑꯣꯏꯗ꯭ꯔꯁꯨ ꯌꯥꯏꯕ, 6 ꯃꯟꯊꯁ ꯀꯣ, ꯃꯦꯝꯕꯔ ꯑꯣꯏꯗ꯭ꯔꯁꯨ ꯌꯥꯏꯕ꯫ 6 ꯃꯟꯊꯁꯀꯤ ꯃꯇꯨꯡꯗ ꯃꯦꯝꯕꯔ ꯑꯣꯏꯗꯕ ꯌꯥꯗꯦ, ꯚꯣꯠ ꯂꯦꯞꯄꯒ ꯀꯥꯗꯕ ꯌꯥꯗꯦꯀꯣ꯫ ꯁꯤꯁꯤꯃ ꯂꯥꯜꯂꯦ, 2 only. Which article of the Indian Constitution said that there shall be Council of Ministers with the Prime Minister at the head of the, article number ꯀꯌꯥ? 74 ꯀꯣ, ꯅꯤꯡꯁꯤꯡꯉꯨꯀꯣ, 74꯫ ꯑꯗꯒꯤ ꯒꯣꯚꯔꯟꯃꯦꯟꯠꯅ ꯁꯕꯁꯤꯗꯥꯏꯖ LPG ꯁꯤꯂꯤꯟꯗꯔꯁꯦ ꯃꯥꯄꯟ ꯑꯣꯏꯔꯝꯕꯗꯒꯤ ꯃꯔꯤꯗ ꯀꯛꯊꯈ꯭ꯔꯦꯀꯣ, ꯍꯥꯏꯗꯤ ꯁꯕꯁꯤꯗꯤꯁꯦ ꯀꯣ, ꯁꯕꯁꯤꯗꯤ ꯄꯤꯔꯝꯕꯗꯣ PMJYꯁꯦ꯫ ꯑꯗꯣ PM ꯎꯖꯥꯂꯥ ꯌꯣꯖꯅꯥ, PMU ꯍꯥꯏꯇꯥꯔꯦꯀꯣ, PMUYꯁꯦ ꯀꯔꯝꯕꯒꯤ ꯃꯈꯥꯗ, ꯀꯔꯝꯕ ꯀꯥꯟꯗ ꯂꯣꯟꯆ ꯇꯧꯈꯤ? 2016ꯗꯀꯣ꯫ ꯀꯅꯥꯅ? Ministry of Petroleum and Natural Gasesꯅꯀꯣ꯫ ꯑꯣꯕꯖꯦꯛꯇꯤꯚꯁꯦ ꯀꯩꯅꯣ? ꯒ꯭ꯌꯥꯁ ꯁꯤꯂꯤꯟꯗꯔꯁꯦ ꯐꯖꯅ ꯃꯤꯄꯨꯝ ꯈꯨꯗꯤꯡꯃꯛꯇ ꯐꯪꯍꯟꯕ ꯍꯥꯏꯅ ꯇꯧꯕꯅꯤ ꯀꯣ꯫ ꯍꯧꯖꯤꯛ ꯆꯠꯊꯔꯤꯁꯦ ꯎꯖ꯭ꯋꯥꯂꯥ 2ꯁꯤꯅꯤꯀꯣ, ꯎꯖ꯭ꯋꯥꯂꯥ 2ꯅꯤ ꯑꯩꯈꯣꯏ ꯍꯧꯖꯤꯛ ꯆꯠꯊꯔꯤꯁꯦ, 2.0, 2021 ꯇꯧ, 2016ꯗ ꯍꯧꯈꯤꯕ, 2021ꯗ ꯎꯖ꯭ꯋꯥꯂꯥ 2 ꯚꯔꯖꯟ 2 ꯍꯥꯏꯇꯥꯔꯦꯀꯣ꯫ ꯌꯦꯡꯁꯤ, ꯃꯥꯒꯤ ꯀꯣꯏꯁꯟ ꯅꯩꯅꯔꯒ, ꯄ꯭ꯔꯙꯥꯟ ꯃꯟꯇ꯭ꯔꯤ ꯎꯖ꯭ꯋꯥꯂꯥ ꯌꯣꯖꯅꯥꯁꯦ ꯀꯩꯅꯣ? Exclusively aimed at providing electricity connection, electricity connection ꯅꯠꯇꯦꯀꯣ, ꯀꯩꯅꯣꯅꯤ, LPG ꯁꯤꯂꯤꯟꯗꯔꯅꯤ꯫ The scheme is implemented Ministry of Power, Ministry of Power ꯅꯠꯇꯦꯀꯣ, ꯍꯧꯖꯤꯛꯇꯁꯨ ꯍꯥꯏꯔꯤꯅ Ministry of Petroleum and Natural Gas say. It aim to reduce indoor air pollution, indoor air pollution ꯍꯟꯊꯅꯕꯅꯤ ꯀꯣ, ꯆꯨꯝꯃꯦ ꯁꯤꯁꯤꯃ, 3 only. With reference to the LPG pricing in India, consider the following statement. The real price of domestic LPG in India is completely fixed by the central government and never change despite global price. Never change ꯍꯥꯏꯕꯁꯤ ꯁꯨꯡꯂꯥ ꯂꯥꯜꯂꯅꯤ ꯀꯣ, ꯆꯦꯟꯖ ꯑꯗꯨꯝ ꯇꯧꯏ, ꯍꯧꯖꯤꯛꯁꯨ ꯑꯗꯨꯝ ꯇꯧꯏ꯫ Direct Benefit Transfer Scheme, LPG ꯂꯩꯕ ꯃꯇꯝꯗ ꯗꯥꯏꯔꯦꯛ ꯑꯩꯈꯣꯏꯗ ꯁꯕꯁꯤꯗꯤ ꯀꯥꯞꯁꯤꯜꯂꯛꯄꯗꯣ, ꯑꯗꯨꯗꯨꯅꯤ꯫ ꯃꯁꯤꯁꯦ ꯀꯩꯗꯧꯒꯦ ꯍꯥꯏꯔꯀꯥꯟꯗ, ꯇ꯭ꯔꯥꯟꯁꯐꯔ ꯗꯥꯏꯔꯦꯛꯂꯤ ꯕꯦꯡꯛ, ꯁꯤ ꯆꯨꯝꯃꯤꯀꯣ꯫ Market determining price means domestic LPG price is linked to the international benchmark. ꯃꯁꯤꯁꯤꯃꯁꯨ ꯆꯨꯝꯃꯤꯀꯣ꯫ Market ꯄ꯭ꯔꯥꯏꯁꯁꯦ, LPGꯁꯦ ꯀꯩꯅꯣꯒꯤ ꯃꯄꯥꯟ ꯂꯝꯒꯤ ꯄ꯭ꯔꯥꯏꯁꯇꯨꯒ ꯍꯥꯏꯐꯦꯠ ꯑꯗꯨꯝ ꯃꯥꯟꯅꯅ ꯑꯗꯨꯝ ꯆꯠꯄꯅꯤꯀꯣ꯫ 2, 3꯫ ꯅꯦꯛꯁꯇ ꯀꯣ, ꯖꯣꯖꯤꯂꯥ ꯇꯅꯦꯜ, ꯖꯣꯖꯤꯂꯥ ꯇꯅꯦꯜꯁꯤꯒꯤ ꯃꯇꯥꯡꯗ ꯀꯣꯏꯁꯟ ꯑꯃ ꯌꯥꯎꯔꯝꯃꯦ, ꯀꯩꯅꯣ ꯑꯃ ꯌꯥꯎꯔꯝꯃꯦ, ꯑꯥꯔꯇꯤꯀꯜ ꯑꯃ ꯌꯥꯎꯔꯝꯃꯦ꯫ ꯖꯣꯖꯤꯂꯥ ꯇꯅꯦꯜ ꯍꯥꯏꯁꯦ ꯀꯩꯅꯣ? ꯑꯩꯁꯦ ꯑꯣꯜ ꯋꯦꯗꯔ ꯀꯅꯦꯛꯇꯤꯕꯤꯇꯤ ꯇꯅꯦꯜꯅꯤ ꯍꯧꯖꯤꯛꯀꯣ꯫ ꯃꯥꯁꯦ ꯀꯔꯥꯏꯋꯥꯏꯗ ꯁꯥꯕ? ꯂꯥꯏꯟ ꯑꯣꯐ ꯑꯦꯛꯆꯨꯋꯦꯜ ꯀꯟꯇ꯭ꯔꯣꯜ ꯀꯣ, ꯑꯗꯨꯒꯤ ꯃꯅꯥꯛꯇ ꯁꯥꯕꯅꯤ꯫ ꯑꯗꯨꯗꯩꯗ ꯍꯥꯏꯗꯤ ꯀꯩꯅꯣ, ꯍꯥꯏꯗꯤ ꯀꯩꯅꯣ ꯑꯣꯏꯗꯣꯏꯅꯤ꯫ ꯑꯗꯣ ꯖꯣꯖꯤꯂꯥ ꯇꯅꯦꯜꯁꯤꯒꯤ ꯃꯥꯒꯤ ꯀꯩꯅꯣ, ꯍꯥꯏꯗꯤ ꯃꯥꯒꯤ, ꯍꯥꯏꯗꯤ ꯗꯤꯁꯇꯤꯡ ꯀꯦꯔꯦꯛꯇꯔ ꯍꯥꯏꯔꯒꯗꯤ ꯂꯣꯡꯒꯦꯁꯅꯦꯕ ꯃꯥꯁꯦ, ꯂꯣꯡꯒꯦꯁ ꯁꯤꯡꯒꯜ ꯇ꯭ꯌꯨꯕ ꯕꯥꯏꯗꯥꯏꯔꯦꯛꯁꯅꯦꯜ ꯇꯅꯦꯜꯅꯦꯕ꯫ ꯀꯣ, ꯇꯅꯦꯜꯅꯦꯕ ꯁꯤꯁꯦ꯫ ꯑꯗꯨꯅꯤ, ꯑꯗꯨꯗꯨꯃ ꯈꯪꯖꯜꯂꯣ꯫ ꯖꯣꯖꯤꯂꯥ, ꯃꯥꯁꯦ ꯖꯣꯖꯤꯂꯥ ꯍꯥꯏꯁꯦ, ꯖꯣꯖꯤꯂꯥ ꯇꯅꯦꯜ ꯍꯥꯏꯁꯦ ꯖꯣꯖꯤꯂꯥ ꯄꯥꯁ ꯃꯌꯥꯗ ꯂꯩꯕꯅꯤꯀꯣ꯫ ꯖꯣꯖꯤꯂꯥ ꯄꯥꯁ ꯍꯥꯏꯁꯦ ꯑꯩꯈꯣꯏꯒꯤ ꯅꯦꯁꯅꯦꯜ ꯍꯥꯏꯋꯦ ꯅꯝꯕꯔ 1 ꯂꯩꯕꯗꯣ ꯀꯣ, ꯅꯦꯁꯅꯦꯜ ꯍꯥꯏꯋꯦ ꯅꯝꯕꯔ 1 ꯂꯩꯕꯗꯣ ꯑꯗꯨꯒꯤ ꯃꯅꯥꯛꯇꯅꯤꯀꯣ꯫ ꯌꯦꯡꯁꯤ ꯀꯣꯏꯁꯟ ꯀꯣ꯫ The tunnel is constructed under the Zojila Pass to connect the Kashmir Valley and the Kargil district of Ladakh. Kashmir ꯚꯦꯂꯤꯒ ꯀꯥꯔꯒꯤꯜꯒ ꯁꯝꯅꯅꯕꯅꯦ ꯍꯥꯏ꯫ ꯁꯤꯁꯤꯃ ꯂꯥꯜꯂꯤꯀꯣ꯫ ꯅꯠꯇꯦ, ꯖꯣꯖꯤꯂꯥ ꯄꯥꯁꯀꯤ ꯃꯌꯥꯛꯇ ꯂꯩ ꯀꯥꯁꯃꯤꯔ ꯚꯦꯂꯤ ꯋꯤꯠ ꯀꯥꯔꯒꯤꯜ꯫ ꯑꯣ, ꯂꯗꯥꯛ, ꯆꯨꯝꯃꯦ꯫ It serves as a single tube bidirectional along the all-weather connectivity. ꯆꯨꯝꯃꯦ ꯁꯤꯁꯨ꯫ Tunnel is located in the highest altitude tunnel in the world. Highest altitude ꯑꯣꯏꯀꯣ, ꯁꯤꯁꯨ ꯆꯨꯝꯃꯦ꯫ 1, 2, 3꯫ Next, solar ꯐꯥꯔꯝꯒꯤ ꯃꯇꯥꯡꯗ ꯑꯃꯨꯛ ꯂꯥꯛꯑꯦ꯫ ꯁꯣꯂꯔ ꯐꯥꯔꯝꯁꯦ ꯃꯥ ꯍꯥꯏꯁꯦ ꯀꯩꯅꯣ? Solar farm moves High Court over unreasonable mandate꯫ ꯍꯥꯏꯕꯗꯤ ꯑꯩꯈꯣꯏꯒꯤ Ministry of New and Renewable Energyꯅ ꯄꯨꯊꯣꯛꯄ ꯃꯦꯟꯗꯦꯠ ꯑꯃꯈꯛ ꯀꯣ, ꯁꯣꯂꯔ ꯄ꯭ꯔꯣꯖꯦꯛꯁꯦ ꯀꯣ, ꯁꯣꯂꯔ ꯄ꯭ꯔꯣꯖꯦꯛ ꯈꯨꯗꯤꯡꯃꯛꯁꯦ ꯀꯩꯗꯧꯕ? ꯁꯣꯂꯔ ꯄ꯭ꯔꯣꯖꯦꯛ ꯈꯨꯗꯤꯡꯃꯛꯁꯦ, ꯁꯣꯂꯔ ꯐꯥꯔꯝꯅꯤ, ꯁꯣꯂꯔ ꯄ꯭ꯔꯣꯖꯦꯛ ꯈꯨꯗꯤꯡꯃꯛꯁꯦ ꯌꯨꯁ ꯇꯧꯒꯗꯕꯅꯦꯕꯀꯣ, use only domestically manufacture solar cell. Solar cell ꯑꯩꯈꯣꯏꯅ ꯁꯤꯖꯤꯟꯅꯕ ꯃꯇꯝꯗ ꯁꯣꯂꯔ ꯁꯦꯜꯁꯦ, ꯗꯣꯃꯦꯁꯇꯤꯀꯦꯂꯤ ꯃꯦꯅꯨꯐꯦꯛꯆꯔ ꯁꯣꯂꯔ ꯁꯦꯜꯁꯦ ꯈꯛꯇꯪ ꯁꯤꯖꯤꯟꯅꯒꯗꯕꯅꯤ ꯍꯥꯏꯕꯀꯣ꯫ ꯍꯥꯏꯗꯤ ꯀꯩꯅꯣꯅ, ꯀꯅꯥꯅ ꯍꯥꯏꯔꯛꯏꯕ? Ministry of New and Renewable Energyꯅ꯫ ꯑꯗꯨ ꯍꯥꯏꯗꯤ ꯑꯣꯏꯕꯁꯨ ꯑꯣꯏꯊꯣꯛꯑꯣꯏꯗꯕ ꯄꯣꯠꯅꯦꯕ ꯏꯟꯗꯤꯌꯥꯗ ꯁꯥꯕ ꯀꯥ ꯍꯥꯏꯔꯛꯄꯁꯤꯗꯗꯤ ꯀꯣ꯫ ꯑꯗꯨꯗꯨꯅ ꯁꯤꯁꯤꯃ ꯂꯥꯜꯂꯦ ꯌꯥꯝꯅ꯫ ꯑꯗꯨꯗꯨꯅ ꯃꯌꯥꯝꯁꯦ ꯁꯨꯄ꯭ꯔꯤꯝ ꯀꯣꯔꯠꯇ, ꯍꯥꯏ ꯀꯣꯔꯠꯇ ꯌꯧꯈ꯭ꯔꯦꯀꯣ, ꯍꯥꯏ ꯀꯣꯔꯠꯇ ꯄꯣꯠ ꯆꯩ ꯊꯥꯡꯒꯠꯈ꯭ꯔꯦꯕꯀꯣ꯫ ꯀꯣ, ꯀꯣꯏꯁꯟ ꯑꯃꯈꯛ ꯌꯦꯡꯁꯤ꯫ With reference to the solar photovoltaic value chain, which of the following is correct? ꯀꯣ, ꯁꯣꯂꯔ ꯐꯣꯇꯣꯚꯣꯜꯇꯤꯛ ꯚꯦꯂꯨ ꯆꯦꯟꯒꯤ ꯃꯇꯨꯡ ꯏꯟꯅ ꯀꯔꯤ ꯀꯔꯤꯅꯣ ꯑꯆꯨꯝꯕꯗꯣ ꯍꯥꯏꯌꯨ ꯁꯤꯅꯦꯕꯀꯣ꯫ Solar cells are the core photovoltaic, solar cells are photovoltaic component and their upstreaming manufacture is essential for complete indigenization of solar sector. ꯆꯨꯝꯃꯤꯀꯣ, ꯁꯤꯁꯦ C ꯑꯣꯏꯗꯣꯏꯕꯀꯣ꯫ ꯑꯇꯩꯗꯤ ꯂꯣꯏ ꯂꯥꯜꯂꯦ꯫ India currently sufficient ꯑꯣꯏꯗꯦ꯫ Module assembly is a capital intensive and technological complex stage of the solar manufacturing. Module assembly ꯅꯠꯇꯦꯀꯣ, ꯃꯣꯗ꯭ꯌꯨꯜ ꯑꯦꯁꯦꯝꯕ꯭ꯂꯤ ꯅꯠꯇꯦ, ꯗꯥꯎꯟꯁ꯭ꯇ꯭ꯔꯤꯝ ꯄ꯭ꯔꯣꯁꯦꯁꯅꯤ ꯃꯥꯗꯤ꯫ ꯃꯣꯗ꯭ꯌꯨꯜ ꯑꯦꯁꯦꯝꯕ꯭ꯂꯤꯁꯤꯗꯤ ꯌꯥꯝꯅ ꯂꯥꯏꯕ ꯄ꯭ꯔꯣꯁꯦꯁꯅꯤꯀꯣ꯫ The government mandate most capital intensive ꯅꯠꯇꯦꯕ, ꯑꯞꯁ꯭ꯇ꯭ꯔꯤꯝꯁꯤꯅꯦꯕ ꯌꯥꯝꯅ ꯍꯥꯏꯗꯤ ꯃꯣꯁ ꯀꯦꯄꯤꯇꯦꯜ ꯏꯟꯇꯦꯟꯁꯤꯞ ꯑꯣꯏꯔꯤꯁꯤꯀꯣ꯫ The government mandate the solar cell must be imported to ensure highest international quality standard. Reduce ꯇꯧꯗꯣꯏꯅꯤꯀꯣ, ꯍꯥꯏꯗꯤ ꯔꯤꯗ꯭ꯌꯨꯁ ꯇꯧꯅꯕ ꯃꯦꯟꯗꯦꯠ, ꯏꯝꯄꯣꯔꯠ ꯇꯧꯔꯛꯄꯁꯦ ꯔꯤꯗ꯭ꯌꯨꯁ ꯇꯧꯅꯕ ꯑꯩꯅ ꯀꯟꯅ ꯍꯣꯠꯅꯔꯤꯕꯅꯤ꯫ ꯑꯗꯣ ꯏꯝꯄꯣꯔꯠ ꯇꯧꯅꯕꯗ ꯁꯞꯄꯣꯔꯠ ꯇꯧꯋꯦ ꯍꯥꯏꯔꯒꯗꯤ ꯂꯥꯜꯂꯅꯤꯀꯣ꯫ ꯅꯦꯛꯁ, ꯉꯔꯥꯡ ꯊꯣꯛꯈꯤꯕ ꯑꯥꯔꯊꯀ꯭ꯋꯦꯛꯇꯣ, ꯍꯥꯏꯗꯤ 7.8 ꯐꯤꯂꯤꯄꯤꯟꯁꯇ, 7.8 ꯀꯣ꯫ ꯀꯔꯤꯒꯤꯅꯣ ꯃꯥꯁꯦ ꯑꯁꯦꯡꯕꯒꯤꯗꯤ ꯀꯩꯅꯣꯒꯤ ꯔꯤꯡ ꯑꯣꯐ ꯐꯥꯌꯔ ꯍꯥꯏꯅ ꯑꯃ ꯂꯩꯇ꯭ꯔꯣ? ꯑꯥꯔꯊꯀ꯭ꯋꯦꯛ ꯀꯩꯅꯣꯒꯤ ꯄꯦꯁꯤꯐꯤꯛ ꯑꯣꯁꯟꯒꯤ ꯑꯀꯣꯏꯕꯗ, ꯑꯗꯨꯒꯤ ꯔꯤꯡ ꯑꯣꯐ ꯐꯥꯌꯔꯗꯨꯒꯤ ꯃꯅꯨꯡ ꯆꯜꯂꯦꯀꯣ ꯃꯥꯁꯦꯀꯣ꯫ ꯑꯗꯨꯗꯨꯅꯅꯦ ꯐꯤꯂꯤꯄꯤꯟꯁꯁꯦ ꯑꯥꯔꯊꯀ꯭ꯋꯦꯛ ꯌꯥꯝ ꯊꯣꯛꯏꯁꯦ꯫ 35 ꯍꯦꯟꯅ ꯍꯥꯠꯈ꯭ꯔꯦ ꯀꯣ ꯃꯌꯥꯝ ꯑꯃ, ꯑꯗꯩ ꯁꯨꯅꯥꯃꯤ ꯊꯣꯛꯄꯒꯤ ꯆꯥꯟꯁꯁꯨ ꯌꯥꯝ ꯋꯥꯡꯉꯦꯅ ꯍꯥꯏꯔꯤꯀꯣ꯫ ꯀꯣꯏꯁꯟ ꯅꯩꯅꯁꯤ ꯀꯣ꯫ It is a result of highly seismic volcanic activity that inside the Pacific Ocean basin ꯀꯣ꯫ Pacific Ring of Fire ꯍꯥꯏꯁꯦ ꯀꯩꯅꯣ? Pacific Ocean ꯁꯤ ꯆꯨꯝꯃꯤꯀꯣ꯫ ꯑꯗꯒꯤ Philippines is located far from this region and far from this region ꯅꯠꯇꯦ, ꯃꯥꯁꯦ ꯑꯗꯨꯝ ꯂꯩꯔꯤꯅꯤ꯫ Most of the world earthquake occur along this belt due to the subduction and subduction zone ꯑꯣꯏꯕꯩꯅꯤ꯫ ꯆꯨꯝꯃꯤꯀꯣ ꯁꯤꯁꯨꯀꯣ꯫ ꯍꯥꯏꯕꯗꯤ ꯑꯥꯔꯊꯀ꯭ꯋꯦꯛꯁꯦ ꯁꯤꯗꯩꯁꯤꯗ ꯍꯦꯟꯅ ꯊꯣꯛꯑꯦꯕꯀꯣ꯫ ꯑꯗꯨ ꯑꯣꯏꯇꯥꯔꯒꯗꯤ 3, 1ꯒ 3ꯒ, 1, 3 ꯀꯣ꯫ Which of the following can, tsunami ꯊꯣꯛꯍꯟꯕꯁꯦ ꯀꯔꯤꯅꯣ? Under water, under sea earthquake ꯍꯥꯏꯀꯣ, ꯑꯥꯔꯊꯀ꯭ꯋꯦꯛꯁꯤ under sea landslide, under sea landslide ꯀꯣ꯫ ꯑꯗꯒꯤ ꯚꯣꯜꯀꯦꯅꯤꯛ ꯏꯔꯞꯁꯟ ꯀꯣ, ꯍꯦꯔꯤꯀꯦꯟ, ꯍꯦꯔꯤꯀꯦꯟꯗꯤ ꯊꯣꯛꯍꯟꯗꯦꯀꯣ, ꯁꯨꯅꯥꯃꯤ ꯊꯣꯛꯍꯟꯗꯦ ꯍꯦꯔꯤꯀꯦꯟ ꯀꯩꯁꯨ ꯀꯣ꯫ ꯑꯗꯣ ꯁꯤ 4, 1, 2, 3꯫ The Indian National Centre for the Ocean INCOIS is located in which city? ꯀꯗꯥꯏꯗ ꯂꯩꯒꯦ ꯍꯥꯏꯕ ꯀꯣ꯫ ꯏꯟꯀꯣꯏꯁ ꯍꯥꯏꯗ꯭ꯔꯕꯥꯗꯇ ꯂꯩꯀꯣ꯫ ꯑꯣ, ꯑꯁꯤ ꯁꯨꯅꯥꯃꯤꯒꯤꯗꯃꯛꯇꯅꯤꯀꯣ꯫ ꯁꯤꯗ ꯂꯣꯏꯁꯤꯜꯂꯒꯦ ꯉꯁꯤꯒꯤꯗꯤ꯫ ꯌꯥꯝꯅꯁꯨ ꯁꯥꯡꯈ꯭ꯔꯦ꯫ Thank you so much. Have a great day.